ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 Degree Analysis of News and Eventsꯇ ꯃꯌꯥꯝꯕꯨ ꯇꯔꯥꯝꯅ ꯑꯣꯛꯆꯔꯤ꯫ ꯃꯅꯤꯄꯨꯔꯗ ꯌꯥꯝꯅ ꯇꯠꯇꯅ ꯂꯝꯕꯤ ꯁꯣꯔꯣꯛ ꯑꯃꯗꯤ ꯌꯨꯝ ꯀꯩ, ꯑꯣꯐꯤꯁꯅꯆꯤꯡꯕ ꯕꯤꯖꯤꯅꯦꯁ ꯁꯦꯟꯇꯔꯁꯤꯡꯗ ꯇꯣꯏꯅ ꯊꯦꯡꯅꯔꯤꯕ ꯑꯩꯈꯣꯏꯒꯤ NGO ꯅꯠꯇ꯭ꯔꯒ CSO ꯅꯠꯇ꯭ꯔꯒ ꯀꯅꯥꯒꯨꯝꯕ ꯁ꯭ꯄꯣꯔꯠꯁꯀꯤ ꯂꯨꯞ ꯑꯃ ꯅꯠꯇ꯭ꯔꯒ ꯑꯩꯈꯣꯏꯒꯤ ꯀꯜꯆꯔꯒꯤ ꯂꯨꯞ ꯑꯃꯅ ꯃꯐꯝ ꯑꯗꯨꯗ ꯌꯨꯝ ꯌꯨꯝꯗ ꯅꯠꯇ꯭ꯔꯒ ꯕꯤꯖꯤꯅꯦꯁ ꯁꯦꯟꯇꯔꯗ ꯅꯠꯇ꯭ꯔꯒ ꯂꯝꯕꯤꯗ ꯊꯠꯂꯒ ꯁꯦꯜ ꯈꯥꯏꯕꯒꯤ, ꯗꯣꯅꯦꯁꯟ ꯈꯥꯏꯕꯒꯤ ꯆꯠꯅꯕꯤꯁꯤ ꯌꯥꯝ ꯆꯥꯎꯅ ꯂꯥꯛꯅꯔꯤ꯫ ꯍꯥꯏꯔꯤꯕ ꯆꯠꯅꯕꯤꯁꯤ ꯃꯁꯤ ꯀꯗꯥꯏꯗꯒꯤ ꯍꯧꯔꯛꯄꯅꯣ, ꯑꯗꯨꯒ ꯌꯥꯝꯅ ꯋꯥꯏꯗ ꯁ꯭ꯄ꯭ꯔꯦꯗ ꯑꯣꯏꯅ ꯌꯥꯝꯅ ꯄ꯭ꯔꯣꯃꯤꯅꯦꯟꯠꯂꯤ ꯁꯦꯜ ꯈꯥꯏꯕꯒꯤ ꯔꯤꯖꯟ ꯑꯃꯅ, ꯃꯔꯝ ꯑꯃꯅ ꯍꯦꯛꯇ ꯑꯣꯏꯔꯒ ꯁꯦꯜ ꯈꯥꯏꯕꯒꯤ ꯆꯠꯅꯕꯤ ꯑꯃ ꯂꯝꯕꯤꯗ ꯊꯠꯂꯒ ꯅꯠꯇ꯭ꯔꯒ ꯕꯤꯖꯤꯅꯦꯁ ꯁꯦꯟꯇꯔꯗ ꯂꯥꯛꯑꯒ ꯑꯣꯐꯤꯁꯅꯆꯤꯡꯕꯗ ꯆꯪꯉꯒ ꯅꯠꯇ꯭ꯔꯒ ꯌꯨꯝ ꯌꯨꯝꯗ ꯆꯪꯉꯒ ꯁꯦꯜ ꯈꯥꯏꯕꯒꯤ ꯊꯕꯛ ꯇꯧꯔꯕ, ꯑꯗꯨꯒ ꯁꯦꯜ ꯄꯤꯍꯧꯗꯕ ꯇꯥꯔꯒꯗꯤ ꯄꯤꯗ꯭ꯔꯤꯕ ꯃꯤꯗꯨꯗ ꯌꯥꯝꯅ ꯑꯩꯈꯣꯏꯒꯤ ꯃꯣꯔꯦꯜꯂꯤ ꯅꯨꯡꯉꯥꯏꯇꯕ ꯐꯥꯎꯍꯟꯕ, ꯑꯦꯛꯁꯇꯔꯅꯦꯜ ꯄ꯭ꯔꯦꯁꯔꯅ ꯑꯣꯏꯕ ꯌꯥꯏ, ꯏꯟꯇꯔꯅꯦꯜ ꯋꯥꯈꯜꯂꯣꯟꯗꯒꯤ ꯑꯣꯏꯔꯛꯄ ꯌꯥꯏ, ꯁꯨꯝꯕ ꯄ꯭ꯔꯦꯁꯔ ꯐꯤꯜ ꯇꯧꯍꯟꯕꯅꯆꯤꯡꯕ ꯃꯌꯥꯝ ꯑꯃ ꯌꯥꯎꯔꯤꯕ ꯑꯁꯤꯒꯤ ꯃꯇꯥꯡꯗ ꯃꯔꯨꯑꯣꯏꯅ ꯏꯝꯄꯣꯖ꯭ꯗ ꯗꯣꯅꯦꯁꯟ, ꯃꯁꯥꯗꯒꯤ ꯁꯦꯜꯐ ꯚꯣꯂꯨꯟꯇꯔꯤꯂꯤ ꯒꯨꯗꯋꯤꯜ ꯑꯃꯒ ꯂꯣꯏꯅꯅ ꯏꯟꯗꯤꯄꯦꯟꯗꯦꯟꯠꯂꯤ ꯃꯥꯅ ꯄꯤꯖꯒꯦ, ꯚꯣꯂꯨꯟꯇꯔꯤꯂꯤ ꯄꯤꯖꯒꯦ ꯍꯥꯏꯅ ꯊꯣꯛꯂꯛꯄꯗꯨ ꯅꯠꯇꯕ, ꯑꯩꯉꯣꯟꯗ ꯄꯤꯖꯅꯕꯒꯤꯗꯃꯛꯇ ꯁꯦꯜꯁꯤ ꯄꯤꯗ ꯌꯥꯗꯦ ꯍꯥꯏꯕꯒꯤ ꯃꯣꯔꯦꯜ ꯑꯣꯕ꯭ꯂꯤꯒꯦꯁꯟ ꯑꯃ ꯌꯥꯎꯔꯛꯄ ꯑꯗꯨꯒꯨꯝꯂꯕ ꯏꯝꯄꯣꯖ꯭ꯗ ꯗꯣꯅꯦꯁꯟꯁꯤ ꯀꯔꯝꯅ ꯂꯥꯛꯏꯕꯅꯣ, ꯃꯁꯤꯒꯤ ꯁꯣꯂꯨꯁꯟ ꯀꯔꯤ ꯑꯣꯏꯒꯗꯒꯦ ꯍꯥꯏꯕꯒꯤ ꯃꯇꯥꯡꯁꯤꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯁꯣꯁꯤꯌꯦꯜ ꯁꯥꯏꯟꯇꯤꯁ ꯗꯣꯛꯇꯔ ꯙꯅꯕꯤ ꯂꯥꯏꯁ꯭ꯔꯝꯅꯤ꯫ ꯑꯍꯥꯟꯕꯗ ꯑꯣꯖꯥ ꯙꯅꯕꯤꯕꯨ ꯇꯔꯥꯝꯅ ꯑꯣꯛꯆꯔꯤ꯫ Welcome to the show. Appreciate your joining. Also joining us, Manipur ꯃꯦꯜꯒꯤ ꯑꯦꯗꯤꯇꯔ ꯑꯣꯏꯕꯤꯔꯤꯕ ꯑꯣꯖꯥ ꯑꯦꯟ ꯁꯅꯥꯇꯣꯝꯕꯅꯤ꯫ ꯑꯣꯖꯥ ꯁꯅꯥꯇꯣꯝꯕꯁꯨ ꯇꯔꯥꯝꯅ ꯑꯣꯛꯆꯔꯤ꯫ Welcome to the show. Appreciate your joining too. And also joining us, Manipur ꯌꯨꯅꯤꯚꯔꯁꯤꯇꯤꯒꯤ ꯗꯤꯄꯥꯔꯠꯃꯦꯟ ꯑꯣꯐ ꯏꯀꯣꯅꯣꯃꯤꯛꯁꯀꯤ ꯐꯦꯀꯜꯇꯤ ꯃꯦꯝꯕꯔ ꯑꯣꯖꯥ ꯗꯣꯛꯇꯔ ꯆꯤꯡꯂꯦꯟ ꯃꯩꯁꯅꯥꯝꯅꯤ꯫ ꯑꯣꯖꯥ ꯆꯤꯡꯂꯦꯟꯕꯨꯁꯨ ꯇꯔꯥꯝꯅ ꯑꯣꯛꯆꯔꯤ꯫ Welcome to the show. Appreciate your joining too. ꯑꯍꯥꯟꯕ ꯀ꯭ꯋꯦꯁꯆꯟꯁꯤ ꯑꯣꯖꯥ ꯙꯅꯕꯤꯗ ꯂꯥꯛꯆꯒꯦ꯫ ꯑꯣꯖꯥ, ꯍꯧꯖꯤꯛ ꯑꯩꯈꯣꯏ ꯃꯅꯤꯄꯨꯔꯒꯤ ꯃꯔꯨꯑꯣꯏꯅ ꯊꯦꯡꯅꯕꯁꯤ ꯑꯩꯈꯣꯏꯒꯤ ꯂꯩꯀꯥꯏ ꯂꯩꯀꯥꯏꯒꯤ ꯀꯔꯤꯒꯨꯝꯕ ꯊꯕꯛ ꯊꯧꯔꯝ ꯑꯃ ꯇꯧꯕ ꯃꯇꯝꯗ ꯃꯗꯨꯗ ꯆꯪꯕ ꯁꯦꯜ ꯈꯔꯒꯤꯗꯃꯛꯇ ꯍꯧꯖꯤꯛꯁꯨ ꯑꯗꯨꯝ ꯈꯥꯏꯅꯩ, ꯃꯃꯥꯡꯗꯒꯤꯁꯨ ꯑꯗꯨꯝ ꯁꯦꯜ ꯈꯥꯏꯅꯕ ꯈꯣꯠꯄ ꯑꯗꯨꯝꯕꯗꯤ ꯑꯗꯨꯝ ꯂꯩ꯫ ꯑꯗꯨꯕꯨ ꯍꯧꯖꯤꯛꯀꯥꯟꯁꯤ ꯑꯩꯈꯣꯏ ꯊꯧꯗꯣꯛ ꯑꯃ, ꯁ꯭ꯄꯣꯔꯠꯁ ꯑꯃ ꯁꯤꯟꯗꯣꯔꯦ, ꯅꯠꯇ꯭ꯔꯒ ꯑꯩꯈꯣꯏꯒꯤ ꯏꯚꯦꯟꯠ ꯑꯆꯧꯕ ꯑꯃ ꯁꯤꯟꯗꯣꯔꯦ, ꯅꯠꯇ꯭ꯔꯒ ꯀꯅꯥꯅꯣꯝꯒꯤ ꯐꯥꯎꯟꯗꯦꯁꯟ ꯗꯦꯅꯤ, ꯃꯗꯨꯒꯤꯗꯃꯛꯇ ꯁꯦꯜ ꯄꯤꯕꯤꯌꯨ ꯍꯥꯏꯅ ꯇꯧꯕꯁꯤ ꯌꯥꯝ ꯃꯁꯤꯡ ꯇꯣꯏꯁꯜꯂꯛꯑꯕꯅꯤꯅ, ꯑꯩꯈꯣꯏ ꯃꯤ ꯏꯟꯗꯤꯕꯤꯖꯨꯋꯦꯜꯁꯤꯡꯁꯨ ꯌꯨꯝ ꯌꯨꯝꯁꯨ ꯄꯤꯕ ꯉꯝꯃꯛꯇꯕ, ꯄꯤꯅꯤꯡꯉꯛꯇꯕꯒꯤ ꯋꯥꯐꯝ ꯑꯃ ꯂꯥꯛꯑꯦ꯫ ꯃꯔꯝ ꯑꯗꯨꯅ ꯁ꯭ꯋꯥꯏꯁꯤꯗ ꯃꯔꯨꯑꯣꯏꯅ ꯌꯥꯎꯁꯪꯒꯨꯝꯕꯗ ꯃꯇꯝꯗꯗꯤ ꯌꯥꯝ ꯍꯦꯛꯇ ꯐꯣꯡꯅ ꯍꯦꯛꯇ ꯇꯧꯔꯦ ꯀꯥꯏꯅ ꯃꯌꯥꯝꯁꯦ ꯁꯥꯎꯅꯕꯁꯨ ꯌꯥꯎꯔꯦ꯫ ꯃꯁꯤꯗ ꯂꯩꯉꯥꯛꯁꯨ ꯀꯔꯤꯝ ꯌꯦꯡꯁꯤꯟꯗ꯭ꯔꯦ, ꯑꯗꯒꯤ ꯑꯇꯣꯞꯄ ꯑꯩꯈꯣꯏꯒꯤ ꯁꯤꯚꯤꯜ ꯁꯣꯁꯥꯏꯇꯤꯁꯤꯡꯅꯁꯨ ꯀꯔꯤꯝ ꯌꯦꯡꯁꯤꯟꯗ꯭ꯔꯦ꯫ ꯃꯁꯤ ꯑꯣꯄꯟꯂꯤ ꯃꯌꯥꯝ ꯐ꯭ꯔꯤꯗꯝ ꯑꯃ ꯄꯤꯊꯣꯛꯑꯒ ꯇꯧꯍꯜꯂꯦ ꯀꯥꯏꯅ ꯐꯣꯡꯗꯣꯛꯅꯕꯁꯨ ꯂꯩ꯫ ꯑꯗꯨꯕꯨ ꯃꯗꯨꯅ ꯌꯥꯎꯁꯪꯒꯤ ꯑꯣꯏꯅ ꯑꯗꯨꯝ ꯂꯧꯒꯗ꯭ꯔꯥ? ꯑꯗꯨꯕꯨ ꯃꯗꯨꯒꯤ ꯁꯦꯝ ꯃꯑꯣꯡꯗ ꯍꯥꯏꯕ ꯇꯥꯔꯦ, ꯄꯦꯇꯔꯟꯗ ꯍꯧꯖꯤꯛꯁꯨ ꯑꯗꯨꯝ ꯂꯦꯞꯄ ꯂꯩꯇꯅ ꯂꯩꯀꯥꯏ ꯂꯩꯀꯥꯏ ꯃꯐꯝ ꯃꯐꯝ ꯈꯨꯗꯤꯡꯗ ꯄꯥꯡꯊꯣꯛꯄꯁꯤ ꯂꯩꯕꯅꯤꯅ, ꯃꯁꯤꯒꯤ ꯍꯧꯔꯛꯐꯝꯁꯦ ꯀꯃꯥꯏꯅ ꯇꯧꯕꯖꯥꯠꯅꯣ? ꯑꯩꯈꯣꯏꯒꯤ ꯁꯦꯜ ꯈꯥꯏꯕꯒꯤ ꯆꯠꯅꯕꯤꯁꯦ ꯑꯩꯈꯣꯏ ꯃꯅꯤꯄꯨꯔꯁꯦ ꯑꯃꯅ ꯑꯃꯕꯨ ꯌꯥꯝꯅ ꯁꯄꯣꯔꯠ ꯇꯧꯅꯕ ꯁꯣꯁꯥꯏꯇꯤ ꯑꯃꯅꯤ ꯍꯥꯏꯅ ꯂꯧꯒꯗꯧꯔꯤꯕ꯭ꯔꯥ? ꯁꯨꯃꯥꯏꯅ ꯁꯦꯜ ꯗꯣꯅꯦꯁꯟ ꯈꯥꯏꯕ ꯂꯥꯛꯄ ꯑꯗꯨ ꯄꯤꯕꯒꯤ ꯆꯠꯅꯕꯤ ꯑꯃꯒ ꯌꯥꯝ ꯆꯥꯎꯅ ꯂꯩꯔꯝꯃꯤꯕ ꯑꯗꯨꯒ ꯂꯩꯈꯠꯂꯛꯂꯤꯕꯁꯦ, ꯑꯣꯖꯥ ꯀꯔꯤ ꯋꯥꯐꯝ ꯊꯝꯕꯤꯅꯤꯡꯉꯤ? ꯔꯥꯖ, ꯍꯣꯏ, ꯇꯧꯕꯕꯨꯗꯤ ꯑꯩꯈꯣꯏꯒꯤ ꯁꯣꯁꯥꯏꯇꯤꯁꯤꯗꯤ ꯑꯃꯒ ꯑꯃꯒ ꯃꯇꯦꯡ ꯄꯥꯡꯅꯕ ꯁꯤꯒꯤ ꯆꯠꯅꯕꯤꯗꯤ ꯑꯗꯨꯝ ꯂꯥꯛꯏꯗꯅꯀꯣ꯫ ꯁꯦ ꯂꯨꯍꯣꯡꯕꯃꯛꯇ ꯑꯣꯏꯔꯁꯨ, ꯁꯣꯔꯥꯠ ꯁꯣꯟꯕꯃꯛꯇ ꯑꯣꯏꯔꯁꯨ, ꯂꯩꯀꯥꯏ ꯂꯩꯀꯥꯏꯗ ꯏꯚꯟ ꯃꯥꯟꯇꯣꯞ ꯈꯟꯕꯗ ꯑꯣꯏꯒꯦꯔꯥ, ꯑꯗꯒꯤꯗꯤ ꯆꯥꯅ ꯊꯛꯅꯕ ꯑꯣꯏꯒꯦꯔꯥ, ꯄꯣꯠ ꯄꯨꯁꯟꯅꯔꯤꯕ ꯈꯣꯠꯆꯟꯅꯔꯤꯕ ꯑꯗꯨꯝ ꯆꯠꯅꯔꯛꯏꯀꯣ꯫ ꯑꯗ ꯑꯩꯈꯣꯏꯒꯤ ꯑꯗꯨꯅ ꯁꯣꯁꯥꯏꯇꯤꯒꯤ ꯃꯥꯒꯤ ꯍꯣꯜ-ꯗꯦꯖ ꯍꯧꯒꯠꯂꯛꯄꯗ ꯑꯗꯨꯃꯥꯏꯅ ꯇꯧꯔꯛꯄꯗꯨꯒꯤ, ꯍꯣꯏ, ꯑꯗꯨꯃꯥꯏꯅ ꯃꯇꯦꯡ ꯄꯥꯡꯅꯕꯒꯤ ꯀꯣꯔꯄꯣꯔꯦꯁꯟ ꯄꯤꯅꯕ ꯈꯣꯠꯅꯕꯗꯨꯗꯤ ꯑꯩꯈꯣꯏꯗꯤ ꯄꯣꯛꯂꯛꯄꯗꯒꯤ ꯂꯥꯛꯄ ꯄꯣꯠ ꯑꯃ ꯑꯣꯏꯗꯧꯅ ꯑꯗꯨꯝ ꯂꯥꯛꯑꯦ, ꯀꯜꯆꯔ ꯑꯃ ꯑꯣꯏꯅꯀꯣ꯫ ꯑꯗꯨꯕꯨ ꯁꯦꯟ ꯈꯥꯏꯕꯒꯤ ꯃꯇꯥꯡꯁꯦ, ꯁꯤꯗꯗꯤ ꯑꯩꯈꯣꯏꯅ ꯈꯔ ꯀꯨꯞꯁꯤꯟꯅ ꯌꯦꯡꯕ ꯌꯥꯕꯗ, ꯉꯜꯂꯤꯉꯩꯗ ꯁꯦꯟ ꯈꯥꯏꯕꯁꯦ ꯑꯩꯈꯣꯏꯅ ꯀ꯭ꯔꯥꯎꯗ ꯐꯟ ꯍꯥꯏꯅꯀꯣ꯫ ꯁꯦ ꯀꯔꯤꯒꯨꯝꯕ ꯊꯧꯗꯣꯛ ꯋꯥꯊꯣꯛ ꯑꯃ ꯁꯤꯚꯤꯜ ꯁꯣꯁꯥꯏꯇꯤ ꯑꯣꯔꯒꯅꯥꯏꯖꯦꯁꯟ ꯑꯃ ꯇꯧꯒꯦꯅ ꯈꯜꯂꯦꯅꯦ, ꯑꯗꯨ ꯑꯣꯏꯔꯒꯗꯤ ꯑꯩꯈꯣꯏꯅ ꯃꯗꯨ ꯃꯤꯌꯥꯝꯗ ꯏꯟꯚꯣꯜꯚꯃꯦꯟ ꯂꯩꯅꯕ, ꯃꯤꯌꯥꯝꯗꯁꯨ ꯑꯦꯋꯦꯔꯅꯦꯁ ꯄꯤꯕ ꯑꯃ ꯑꯣꯏꯅꯕ, ꯑꯗꯨ ꯃꯣꯏꯅꯁꯨ ꯃꯇꯦꯡ ꯐꯥꯏꯅꯥꯟꯁꯤꯌꯦꯜ ꯑꯦꯗ ꯄꯥꯡꯍꯟꯕ꯫ ꯀꯩꯒꯤꯅꯣꯗ ꯑꯩꯈꯣꯏꯅ ꯃꯟꯇ꯭ꯔꯤꯒꯨꯝꯕ ꯃꯤꯅꯤꯁꯇꯔꯒꯨꯝꯕꯗꯤ ꯂꯧꯔꯨꯔꯗꯤ, ꯍꯥꯏꯗꯤ ꯑꯦꯅꯤ ꯃꯨꯚꯃꯦꯟꯁꯤ ꯃꯣꯏꯒꯤ ꯃꯥꯌꯣꯛ ꯇꯧꯗꯣꯏꯅꯤꯗꯅ, ꯂꯩꯉꯥꯛꯄꯗꯨꯒꯤ ꯃꯥꯌꯣꯛꯇ ꯇꯧꯗꯣꯏꯅꯦꯕ, ꯅꯠꯇ꯭ꯔꯥ? ꯂꯩꯉꯥꯛꯄꯗꯒꯤ ꯄꯩꯁꯥ ꯂꯧꯔꯗꯤ ꯀꯃꯥꯏꯅ ꯃꯨꯚꯃꯦꯟꯗꯨ ꯇꯧꯗꯣꯔꯤ? ꯑꯗꯨꯅ ꯄ꯭ꯔꯖꯥꯁꯤꯡꯁꯤꯒꯤ ꯃꯥꯁ ꯏꯟꯚꯣꯜꯚꯃꯦꯟ ꯂꯩꯅꯕ ꯍꯥꯏꯅ ꯄꯩꯁꯥ ꯈꯥꯏꯔꯝꯕꯁꯦ, ꯀ꯭ꯔꯥꯎꯗ ꯐꯟꯁꯦ, ꯁꯤ ꯌꯥꯝ ꯁꯥꯡꯅ ꯆꯠꯂꯝꯃꯤ꯫ ꯌꯥꯝꯁꯨ ꯐꯕ ꯑꯣꯏ ꯃꯇꯝꯗꯨꯗꯀꯣ꯫ ꯂꯩꯖ ꯂꯩꯖꯕ ꯈꯔ ꯈꯔ ꯍꯥꯞꯇꯅ ꯈꯣꯠꯇꯅ, ꯀꯩꯊꯦꯜꯗꯒꯁꯦ ꯈꯥꯎ ꯑꯃ ꯄꯥꯏꯔꯒ ꯏꯃꯥ ꯏꯕꯦꯜꯁꯤꯡꯗ ꯃꯇꯝꯗ ꯂꯨꯄꯥ 2 ꯆꯠꯄꯤ ꯀꯩꯒ ꯌꯦꯛꯄ ꯂꯨꯄꯥ ꯆꯠꯄꯤꯒꯗꯣ ꯁꯨꯝ ꯍꯥꯄꯛꯄꯒꯗꯣ ꯌꯥꯝ ꯌꯥꯝꯃꯦꯕꯀꯣ꯫ ꯑꯗꯨꯗꯒꯤꯗꯤ ꯃꯊꯪ ꯂꯥꯛꯄ ꯇ꯭ꯔꯦꯟꯁꯤꯗ ꯑꯗꯨꯒꯤ ꯄꯩꯁꯥ ꯈꯥꯏꯕꯗꯨꯒꯤ ꯃꯑꯣꯡꯗꯨ ꯌꯦꯡꯍꯧꯔꯒꯅꯦ, ꯀꯩꯗꯧꯔꯒꯦꯗ ꯃꯟꯇ꯭ꯔꯤꯒꯨꯝꯕ, ꯑꯣꯐꯤꯁꯥꯔꯒꯨꯝꯕ, ꯀꯣꯟꯇ꯭ꯔꯦꯛꯇꯔꯒꯨꯝꯕ, ꯑꯩ ꯂꯩꯀꯥꯏꯗ ꯄꯩꯁꯥ ꯄꯥꯏꯕꯅꯤ ꯂꯩꯕ ꯃꯤꯁꯤꯡꯗꯣ, ꯑꯗꯨꯗꯒꯤ ꯑꯣꯏꯅ ꯈꯥꯏꯕ ꯍꯧꯈ꯭ꯔꯦꯕ꯫ ꯑꯗꯨꯅ ꯀꯩꯗꯧꯔꯒꯦꯗ ꯌꯥꯝꯅ ꯃꯥꯏ ꯃꯥꯏ ꯏꯟꯇꯔꯦꯁ ꯌꯥꯝ ꯀꯝꯄ꯭ꯔꯣꯃꯥꯏꯁ ꯇꯧꯈ꯭ꯔꯦ꯫ ꯑꯩꯈꯣꯏꯒꯤ ꯄꯩꯁꯥ ꯂꯧꯕꯗꯒꯤ ꯃꯣꯏꯅ ꯃꯣꯏꯒꯤ ꯃꯥꯌꯣꯛꯇ ꯂꯦꯞꯄ ꯉꯝꯃꯛꯇꯕ, ꯑꯗꯩ ꯂꯩꯀꯥꯏꯗ ꯃꯥꯅ ꯀꯔꯤꯒꯨꯝꯕ ꯖꯨꯠ ꯆꯥꯗꯕ ꯑꯃ ꯇꯧꯔꯁꯨ ꯑꯩꯈꯣꯏꯅ ꯁꯞꯄꯣꯔꯠ ꯇꯧꯁꯟꯕ, ꯑꯗꯩ ꯂꯩꯀꯥꯏꯒꯤ ꯊꯧꯔꯝ ꯑꯃ ꯇꯧꯕꯗ ꯑꯈꯪ ꯑꯍꯩ ꯀꯧꯕꯒꯤ ꯃꯍꯨꯠꯇ ꯃꯣꯏ ꯍꯦꯛ ꯀꯧꯁꯟꯕ, ꯁꯨꯃꯥꯏꯅ ꯌꯥꯝꯅ ꯂꯥꯟꯅ ꯆꯠꯈꯤꯕ ꯑꯃꯒ ꯃꯥꯒꯤ ꯇ꯭ꯔꯦꯟ ꯑꯃ ꯂꯥꯛꯈ꯭ꯔꯦꯕ꯫ ꯈ꯭ꯋꯥꯏꯗꯒꯤ ꯗꯦꯟꯖꯔꯁꯦ ꯍꯥꯌꯔꯤꯡ ꯑꯃ ꯆꯠꯅꯔꯛꯄ꯫ ꯁꯦ ꯈꯨꯗꯝ ꯑꯣꯏꯅ, ꯑꯩꯈꯣꯏꯒꯤ ꯑꯣꯔꯒꯅꯥꯏꯖꯦꯁꯟꯁꯤꯒꯤ ꯍꯟꯗꯛꯀꯤ ꯂꯨꯄꯥ ꯂꯥꯈ 5 ꯆꯪ ꯇꯥꯔꯦꯅꯦ꯫ ꯑꯗ ꯅꯨꯄꯤ ꯈꯪꯗꯦ, ꯅꯨꯄꯥ ꯈꯪꯗꯦ, ꯄꯩꯁꯥ ꯈꯥꯏꯕ ꯀꯥꯡꯕꯨ ꯑꯃ ꯂꯩꯌꯦꯕ, ꯃꯣꯏꯗ ꯁꯤꯟꯅ ꯊꯣꯛꯄ꯫ ꯁꯦ ꯃꯣꯏꯅ ꯂꯨꯄꯥ ꯂꯥꯈ 1 ꯈꯥꯏꯔꯛꯑꯦꯅꯦ꯫ ꯁꯦ 40%, 30% ꯕꯥꯔꯒꯦꯟ ꯇꯧꯅꯖꯥꯠꯅꯤ꯫ 30% ꯄꯤꯔꯦ ꯈꯜꯂꯁꯦꯕ, ꯃꯥ 30,000 ꯂꯧꯗꯣꯏꯅꯦꯕ꯫ ꯑꯗꯨꯅ ꯃꯣꯏꯅ ꯈꯥꯏꯕꯁꯤꯗꯀꯣ ꯍꯦꯛꯇ ꯀꯔꯤ ꯐꯪꯅꯕ ꯍꯣꯠꯅꯕꯁꯤꯗ ꯂꯥꯜꯍꯧꯕꯗꯧꯅꯒ ꯄꯋꯥꯔꯒ ꯇꯧꯁꯟꯕꯤ, ꯑꯣꯔꯒꯅꯥꯏꯖꯦꯁꯟꯒꯁꯦ ꯍꯟꯅ ꯌꯦꯡꯕꯤꯕꯖꯥꯠ ꯅꯠꯇꯦ, ꯃꯣꯏ ꯄꯩꯁꯥ ꯂꯥꯛꯑ ꯂꯣꯏꯔꯦ꯫ ꯑꯗꯣ ꯑꯣꯔꯒꯅꯥꯏꯖꯦꯁꯟꯗꯨ ꯁꯨꯝ ꯃꯤꯅ ꯅꯨꯡꯁꯤꯔꯛꯇ꯭ꯔꯤꯁꯦ, ꯆꯠꯂꯤꯕ ꯃꯤꯗꯨ ꯑꯣꯔꯒꯅꯥꯏꯖꯦꯁꯟꯒꯤ ꯃꯤ ꯅꯠꯇꯦꯕ꯫ ꯑꯣꯔꯒꯅꯥꯏꯖꯦꯁꯟꯒꯤ ꯃꯤ ꯑꯣꯏꯔꯗꯤ ꯐꯖꯅ ꯇꯥꯟꯅ ꯇꯤꯛꯅꯔꯒ ꯃꯑꯣꯡ ꯇꯥꯅ ꯇꯧꯔꯒ ꯈꯔ ꯄꯤꯔꯛꯄꯗꯣ ꯂꯧꯒꯗꯧꯕꯗꯣ, ꯃꯣꯏꯗ ꯁꯤꯟꯅ ꯊꯣꯛꯈ꯭ꯔꯕꯅꯤꯅ ꯃꯣꯏꯗꯤ ꯄꯩꯁꯥꯗꯨ ꯐꯪꯅꯕ ꯍꯣꯠꯅꯕꯗ, "ꯑꯦ, ꯁꯤ ꯂꯨꯞꯁꯤꯒꯤꯅꯦ ꯑꯩꯈꯣꯏ ꯂꯥꯛꯏꯁꯦ, ꯑꯗꯨ ꯇꯧꯕ ꯑꯗꯥ ꯇꯧꯕ", ꯊꯤ ꯊꯤ ꯉꯥꯡꯕꯗꯨꯅ ꯑꯣꯔꯒꯅꯥꯏꯖꯦꯁꯟꯗꯁꯨ ꯌꯥꯝ ꯅꯨꯡꯁꯤꯗꯕ ꯄꯣꯛꯍꯜꯂꯦꯗꯅ꯫ ꯑꯗꯨꯒ ꯃꯁꯤꯗ ꯌꯥꯝ ꯅꯨꯡꯉꯥꯏꯕ ꯑꯃꯅ, ꯄꯩꯁꯥ ꯈꯥꯏꯕꯁꯤ ꯄꯤꯅꯕꯖꯥꯠꯅꯦ, ꯄꯤꯅꯤꯡꯕꯁꯨ ꯂꯩꯕꯖꯥꯠꯅꯦ꯫ ꯉꯁꯥꯏꯒꯤ ꯀ꯭ꯔꯥꯎꯗ ꯐꯟꯗꯨꯗꯤꯀꯣ꯫ ꯑꯗꯨꯗ ꯑꯣꯔꯒꯅꯥꯏꯖꯦꯁꯟꯁꯤ ꯌꯥꯝꯃꯟꯈꯤꯗꯅ ꯃꯣꯏ ꯃꯌꯥꯝꯁꯤꯡꯁꯤ ꯀꯦꯂꯦꯟꯗꯔ ꯋꯥꯛꯁꯦ, ꯐꯥꯎꯟꯗꯦꯁꯟ ꯗꯦꯁꯤꯗ ꯇꯧꯕꯗ ꯃꯅꯤꯄꯨꯔꯁꯤ ꯑꯣꯈꯥꯛ ꯌꯥꯝꯅ ꯅꯨꯃꯤꯠꯁꯦ ꯀꯟꯅꯦ ꯈꯜꯂꯤ, ꯌꯥꯝꯃꯕꯅꯤꯅꯀꯣ꯫ ꯑꯗꯨꯅ ꯑꯗꯨꯒꯤꯗꯨꯁꯨ ꯗꯔꯀꯥꯔ ꯂꯩꯕꯗꯤ ꯅꯠꯇꯦꯗꯅ꯫ ꯐꯥꯎꯟꯗꯦꯁꯟ ꯗꯦꯗꯨꯗ ꯑꯩꯈꯣꯏꯅ ꯉꯝꯖꯕ ꯈꯔ ꯑꯩꯈꯣꯏꯒꯤ ꯍꯥꯟꯅ ꯂꯩꯖꯕ ꯐꯟꯗꯨ ꯇꯧꯔꯒ ꯄꯤꯛꯇꯛꯅ ꯇꯧꯔꯒ ꯑꯗꯨꯝ ꯏꯆꯝ ꯆꯝꯅ ꯇꯧꯕ ꯌꯥꯕꯗꯣ, ꯑꯗꯨꯗ ꯀꯂꯦꯛꯁꯟꯁꯤ ꯍꯦꯟꯅ ꯍꯦꯟꯅ ꯇꯧꯅꯤꯡꯕꯒꯤ ꯂꯥꯛꯈ꯭ꯔꯤꯁꯤꯡꯁꯤ, ꯁꯤꯗ ꯊꯕꯛ ꯌꯥꯎꯔꯤꯕ, ꯂꯨꯞꯇ ꯌꯥꯎꯔꯤꯕ ꯑꯉꯥꯡꯁꯤꯡꯁꯤꯁꯨ ꯃꯥꯏ ꯏꯟꯇꯔꯦꯁꯁꯤ ꯇꯣꯉꯥꯜꯂꯛꯈ꯭ꯔꯦꯕ꯫ ꯑꯩꯈꯣꯏꯒꯤ ꯃꯤꯡ ꯆꯟꯕ ꯂꯥꯛꯄꯗ ꯑꯩ ꯄꯩꯁꯥ ꯄꯥꯏꯖꯒꯦ ꯍꯥꯏꯗꯣ, ꯃꯤꯡ ꯆꯟꯕ ꯂꯥꯛꯄꯗ ꯑꯩꯗꯤ ꯐꯥꯏꯅꯥꯟꯁꯇ ꯂꯩꯖꯒꯦ ꯍꯥꯏꯕ ꯑꯃ ꯇꯥꯏꯗꯅꯀꯣ꯫ ꯑꯗꯩꯗꯤ ꯉꯁꯥꯏꯒꯤ ꯑꯩꯒꯤ ꯑꯣꯔꯒꯅꯥꯏꯖꯦꯁꯟꯗꯨꯒꯤ ꯏꯟꯇꯔꯦꯁꯇ ꯈꯥꯏꯕ ꯅꯠꯇꯕꯅꯤꯅ, ꯃꯣꯕꯥꯏꯜ ꯌꯣꯟꯕ ꯗꯨꯀꯥꯟ ꯆꯪꯉꯁꯨ ꯃꯣꯕꯥꯏꯜ ꯉꯥꯛꯇ ꯄꯤꯛꯇꯅꯒ ꯂꯩꯕ ꯁꯤ ꯃꯣꯏꯗ, "ꯑꯦ, ꯑꯗꯨ ꯃꯣꯕꯥꯏꯜ ꯑꯣꯏꯅ ꯄꯤꯔꯛꯑꯣ" ꯀꯥꯏ ꯍꯥꯏꯕꯒꯨꯝꯕꯀꯣ, ꯐ꯭ꯔꯤꯖ ꯈꯥꯏꯔꯝꯕꯒꯤ ꯋꯥꯔꯤ ꯌꯥꯝ ꯂꯩꯌꯦꯕꯀꯣ꯫ ꯑꯗꯨꯅ ꯁꯨꯃꯥꯏꯅ ꯇꯧꯕꯁꯤꯅ ꯑꯩꯅ ꯈꯟꯖꯕꯗ ꯉꯁꯥꯏꯒꯤ ꯇꯧꯐꯝ ꯊꯣꯛꯏ ꯇꯧꯕꯤꯌꯨꯀꯣ꯫ ꯑꯗ ꯃꯤꯌꯥꯝꯅꯅꯦ, ꯍꯟꯖꯟ ꯍꯟꯖꯟ ꯇꯧꯕ ꯃꯤ ꯍꯟꯖꯟ ꯍꯟꯖꯟ ꯎꯔꯤꯁꯦ, ꯃꯣꯏꯅ ꯃꯣꯏꯒꯤ ꯑꯣꯟ ꯈꯥꯏꯕ ꯅꯠꯇꯦꯕ꯫ ꯃꯣꯏꯁꯦ ꯅꯦꯛꯄꯒꯤ, ꯑꯃꯒꯤ ꯑꯃꯨꯛ ꯇꯧꯔꯒ ꯃꯣꯏꯅ ꯍꯦꯛ ꯅꯦꯛꯄ, ꯑꯃꯒꯤ ꯑꯃꯨꯛ ꯇꯧꯔꯒ ꯃꯣꯏꯅ ꯍꯦꯛ ꯅꯦꯛꯄꯅꯤ꯫ ꯃꯣꯏꯅ ꯁꯦꯝꯖꯤꯟ ꯁꯥꯖꯤꯜꯂꯒ ꯂꯨꯞ ꯑꯃ ꯁꯥꯔꯒ ꯄꯩꯁꯥ ꯈꯥꯏꯕ ꯅꯠꯇꯦꯕ꯫ ꯑꯗꯨꯅ ꯃꯁꯤ ꯃꯌꯥꯝꯁꯤ ꯂꯥꯛꯏꯕꯁꯤ ꯑꯐꯕ ꯅꯠꯇꯦ꯫ ꯑꯗꯨꯅ ꯌꯥꯝ ꯃꯔꯨ ꯑꯣꯏꯅ ꯑꯩꯈꯣꯏꯅ ꯄꯩꯁꯥ ꯌꯥꯝꯅ ꯆꯪꯍꯟꯕꯒꯤꯁꯨ ꯃꯊꯧ ꯇꯥꯗ꯭ꯔꯦ꯫ ꯑꯗꯒꯤꯗꯤ ꯑꯃꯒ ꯑꯩꯅ ꯃꯇꯝ ꯌꯥꯝ ꯂꯧꯗꯅ ꯑꯩꯅ ꯍꯥꯏꯅꯤꯡꯕ ꯑꯃꯒ, ꯃꯇꯝ ꯑꯃꯗ ꯔꯦꯂꯤ ꯁꯤꯜꯂꯦꯀꯣ꯫ ꯔꯦꯂꯤꯁꯦ ꯑꯩꯈꯣꯏꯅ ꯃꯇꯝ ꯑꯃꯗ ꯁꯤꯟꯕ ꯃꯇꯝꯗ ꯀꯩꯊꯦꯜ ꯀꯥꯕꯤ ꯏꯃꯥꯁꯤꯗ ꯐꯝꯃꯤꯁꯦ 14,000-15,000ꯅꯦꯕꯀꯣ꯫ ꯃꯣꯏ ꯃꯌꯥꯝꯁꯤꯡꯁꯦ ꯃꯅꯤꯄꯨꯔꯒꯤ ꯁꯤꯟ ꯊꯨꯡꯅꯕ ꯁ꯭ꯀꯦꯇꯔ ꯇꯧꯔꯒ ꯂꯥꯛꯏꯅꯤꯗꯅ꯫ ꯃꯣꯏꯁꯤꯡꯁꯤꯅ ꯔꯦꯂꯤꯗꯨ ꯌꯥꯎꯕ ꯀꯥꯟꯗ ꯀꯩꯊꯦꯜꯗ ꯃꯤ ꯑꯃꯃꯝꯅ ꯁꯪꯉꯒ ꯃꯥꯏ ꯃꯥꯒꯤ ꯐꯤ ꯌꯣꯟꯕꯤꯅ ꯐꯤ ꯌꯣꯟꯕꯤ, ꯉꯥ ꯌꯣꯟꯕꯤꯅ ꯉꯥ ꯌꯣꯟꯕꯤ, ꯑꯗꯩ ꯈꯨꯠꯁꯨ ꯈꯨꯠꯂꯥꯏ ꯌꯣꯟꯕꯤꯅ ꯌꯣꯟꯕꯤ ꯂꯩꯗꯅꯀꯣ, ꯉꯥꯔꯤ ꯌꯣꯟꯕꯒꯤ ꯑꯗꯩ ꯂꯣꯏꯅꯃꯛ ꯁꯤꯒꯤ ꯑꯃꯃꯝ ꯔꯤꯄ꯭ꯔꯖꯦꯟꯇꯦꯇꯤꯚ ꯑꯣꯏꯅ ꯂꯩꯍꯧꯔꯦꯅ꯫ ꯀꯩꯊꯦꯜꯗ ꯃꯤ 50ꯃꯨꯛ ꯈꯛ ꯂꯦꯞꯄꯒ ꯁꯪꯉ ꯂꯩꯍꯧꯔꯦꯅ꯫ ꯑꯇꯩ ꯂꯣꯏꯅꯃꯛꯁꯤ ꯔꯦꯂꯤ ꯌꯥꯎꯅꯦꯕ꯫ ꯁꯤ ꯀꯤꯝ ꯇꯤꯡꯗꯦꯕ꯫ ꯑꯗꯨꯒ ꯁꯟꯗꯣꯛꯁꯨ ꯁꯟꯗꯣꯛꯈꯤꯅꯦꯕ꯫ ꯏꯃꯥ ꯏꯕꯦꯜꯁꯤꯡꯁꯦ ꯍꯣꯔꯦꯟ ꯃꯥꯏ ꯃꯩꯔꯥ ꯁꯪꯗ ꯐꯝ ꯀꯥꯟꯗꯗꯤ ꯃꯣꯏ ꯃꯩꯔꯥ ꯄꯥꯏꯕꯤꯅꯦꯕ꯫ ꯑꯗꯨꯅ ꯋꯥꯔꯤ ꯋꯥꯇꯥꯏ ꯁꯥꯔꯒ ꯉꯁꯥꯏ ꯉꯥꯡꯕꯗ ꯇꯥꯕꯒ ꯑꯗꯨ ꯇꯧꯔꯒ ꯃꯣꯏ ꯌꯥꯝ ꯀꯥꯟꯅꯕ꯫ ꯍꯧꯖꯤꯛꯅ ꯏꯃꯥ ꯏꯕꯦꯜꯁꯤꯡꯁꯦ ꯑꯃꯠꯇ ꯌꯥꯎꯗ꯭ꯔꯦꯕ꯫ ꯄꯩꯁꯥ ꯄꯤꯔꯒ ꯚꯣꯠ ꯈꯣꯝꯕ ꯑꯗꯨꯃꯥꯏꯅ ꯒꯥꯔꯤ ꯊꯥꯕꯤ, ꯆꯥꯛꯁꯦꯟ ꯄꯤꯕꯤ, ꯃꯣꯏ ꯈꯔꯁꯥ ꯄꯤꯗ꯭ꯔꯗꯤ ꯂꯥꯛꯇ꯭ꯔꯦ꯫ ꯑꯗꯨꯅ ꯂꯥꯛ 50 60ꯒ ꯆꯪꯕꯒꯤ ꯐꯤꯕꯝꯗ ꯂꯥꯛꯈ꯭ꯔꯦꯕ ꯔꯦꯂꯤꯒ ꯁꯤꯟꯕꯁꯦ꯫ ꯑꯗꯨꯅ ꯈꯥꯏꯗ ꯌꯥꯗꯕ ꯃꯣꯏꯁꯨ, ꯈꯥꯏꯕꯗ ꯃꯟꯇ꯭ꯔꯤꯗꯩ ꯈꯥꯏꯔꯗꯤ ꯄ꯭ꯔꯣꯕ꯭ꯂꯦꯝ ꯂꯩꯔꯦꯅ꯫ ꯑꯗꯨꯒꯤ ꯇ꯭ꯔꯦꯟꯅꯤ ꯍꯧꯖꯤꯛ ꯆꯠꯊꯔꯤꯁꯦ꯫ ꯑꯣꯀꯦ꯫ ꯑꯗꯨ ꯌꯥꯎꯁꯪꯒꯤꯗꯨꯗꯤ ꯆꯍꯤ ꯈꯨꯗꯤꯡꯒꯤ ꯍꯥꯟꯅꯗꯒꯤ ꯌꯥꯝ ꯍꯦꯟꯅ ꯍꯟꯊꯔꯦꯗ꯫ ꯑꯗ ꯌꯥꯎꯁꯪꯒꯤꯗ ꯈꯤꯇꯪ ꯅꯨꯡꯉꯥꯏꯇꯕꯅ ꯌꯥꯝ ꯇꯧꯔꯦ꯫ ꯌꯥꯝ ꯅꯨꯡꯉꯥꯏꯇꯕꯁꯤꯅ ꯌꯥꯎꯁꯪꯒꯤꯁꯤꯅꯀꯣ, ꯑꯩꯗꯤ ꯃꯟꯇ꯭ꯔꯤ ꯅꯨꯡꯗ꯭ꯔꯤꯗꯒꯤ ꯁꯨꯝ ꯄꯪꯂꯧ ꯂꯧꯕꯁꯦ, ꯑꯗꯒꯤ ꯃꯤꯌꯥꯝꯗꯒꯤ ꯈꯔ ꯈꯥꯏꯕꯁꯤꯅ ꯐꯩ ꯈꯜꯂꯤ ꯌꯥꯎꯁꯪꯒꯤꯗꯤꯀꯣ꯫ ꯑꯣꯀꯦ꯫ ꯃꯔꯝꯗꯤ ꯃꯟꯇ꯭ꯔꯤꯗꯩ ꯂꯣꯏ ꯂꯧꯃꯟꯗꯅ ꯃꯟꯇ꯭ꯔꯤꯁꯤꯡꯁꯤꯅ ꯃꯣꯏ ꯚꯣꯠ ꯂꯣꯏ ꯄꯤ ꯂꯩꯔꯦ ꯃꯣꯏꯗ꯫ ꯃꯣꯏ ꯌꯥꯎꯁꯪꯁꯤ ꯄꯤꯔꯒꯦꯗꯅꯦꯕ꯫ ꯑꯣꯀꯦ꯫ ꯀꯩꯅꯣ ꯚꯣꯠꯀꯤ꯫ ꯑꯣꯀꯦ꯫ ꯃꯗꯨꯒꯤ ꯃꯥꯒꯤ ꯚꯦꯁꯇꯦꯗ ꯏꯟꯇꯔꯦꯁ ꯂꯩꯕ ꯀꯥꯡꯕꯨꯁꯨ ꯌꯥꯎꯔꯤ꯫ ꯁꯦꯟꯖꯥꯎ ꯄꯥꯏꯕ ꯃꯤꯁꯤꯡꯅꯗꯤ ꯄꯤꯈꯤꯕꯗ ꯃꯥꯒꯤ ꯇꯨꯡꯗ ꯂꯥꯛꯀꯗꯕ ꯊꯕꯛ ꯊꯧꯔꯝꯁꯤꯡꯗ ꯀꯥꯟꯅꯒꯗꯧꯅꯤꯅ ꯄꯤꯊꯣꯛꯈꯤꯕ ꯀꯩꯁꯨ ꯀꯥꯏꯗꯦ꯫ ꯑꯗꯨꯕꯨ ꯅꯣꯔꯃꯦꯜ ꯁꯤꯇꯤꯖꯟꯁꯤꯡꯁꯤꯗ, ꯀꯣꯃꯟꯅꯔꯁꯤꯡꯁꯤꯗ ꯄꯩꯁꯥꯁꯤ, ꯁꯦꯜꯁꯤ ꯅꯨꯡꯇꯤꯒꯤ ꯇꯣꯏꯅ ꯇꯣꯏꯅ ꯊꯦꯡꯈꯥꯡ ꯈꯨꯗꯤꯡꯒꯤ ꯁꯨꯝ ꯈꯥꯏꯖꯤꯜꯂꯛ ꯇꯥꯔꯒꯗꯤ ꯃꯈꯣꯏꯁꯨ ꯄꯤꯕ ꯉꯝꯃꯛꯇꯕ, ꯄꯤꯅꯤꯡꯉꯛꯇꯕ ꯐꯥꯎꯔꯛꯄ ꯍꯥꯏꯕ ꯇꯥꯔꯦ꯫ ꯑꯗꯨ ꯃꯔꯨꯑꯣꯏꯅ ꯄꯤꯗ꯭ꯔꯒꯅ ꯑꯩꯉꯣꯟꯗ ꯃꯣꯔꯦꯜ ꯑꯣꯕ꯭ꯂꯤꯒꯦꯁꯟ, ꯑꯩꯅ ꯄꯤꯗ꯭ꯔꯤꯗꯨ ꯐꯠꯇꯕ ꯊꯕꯛ ꯑꯃ ꯇꯧꯕꯒꯤ ꯐꯤꯂꯤꯡ ꯑꯃ, ꯋꯥꯈꯜꯂꯣꯟ ꯑꯃ ꯐꯥꯎꯍꯟꯕꯁꯤꯅꯤ꯫ ꯁ꯭ꯋꯥꯏꯁꯤꯗꯅꯤ ꯑꯩꯈꯣꯏꯒꯤ ꯗꯣꯅꯦꯁꯟꯒꯤ ꯃꯥꯒꯤ ꯑꯦꯛꯆꯨꯋꯦꯜ ꯋꯥꯍꯟꯊꯣꯛꯇꯨ ꯃꯥꯡꯉꯕ, ꯃꯥꯒꯤ ꯄꯔꯄꯁꯇꯨꯗꯤ ꯚꯣꯂꯨꯟꯇꯔꯤꯂꯤ ꯃꯁꯥꯅ ꯇꯧꯅꯤꯡꯅ ꯃꯥꯒꯤ ꯆꯣꯏꯁ ꯑꯃ ꯑꯣꯏꯅ ꯗꯣꯅꯦꯠ ꯇꯧꯔꯛꯀꯗꯕꯅꯤ꯫ ꯑꯗꯨꯕꯨ ꯅꯝꯗꯅ ꯗꯣꯅꯦꯁꯟ ꯇꯧꯍꯟꯕꯒꯤ ꯐꯤꯕꯝ ꯂꯥꯛꯄꯒꯤ ꯋꯥꯐꯝꯅꯤ꯫ ꯁ꯭ꯋꯥꯏꯁꯤꯗ ꯃꯔꯨꯑꯣꯏꯅ ꯑꯩꯈꯣꯏ ꯂꯝꯕꯤꯗꯒ ꯊꯠꯂꯒ ꯇꯧꯕꯁꯤ ꯌꯥꯝ ꯆꯠꯅꯩ ꯃꯅꯤꯄꯨꯔꯗꯗꯤ꯫ ꯂꯝꯕꯤ ꯂꯝꯕꯤꯗ ꯊꯠꯂꯒ ꯀꯔꯤꯒꯨꯝꯕ ꯑꯩꯈꯣꯏ ꯁ꯭ꯄꯣꯔꯠꯁꯀꯤ ꯄ꯭ꯔꯣꯒ꯭ꯔꯥꯝ ꯑꯃ ꯁꯤꯟꯗꯣꯔꯦ, ꯅꯠꯇ꯭ꯔꯒ ꯐꯥꯎꯟꯗꯦꯁꯟ ꯗꯦ ꯇꯧꯗꯣꯔꯦ, ꯀꯩꯅꯣꯝ ꯇꯧꯗꯣꯔꯦ ꯍꯥꯏꯇꯥꯔꯒꯗꯤ ꯑꯩꯈꯣꯏ ꯂꯝꯕꯤꯁꯦ ꯊꯠꯂꯒ ꯒꯥꯔꯤ ꯂꯥꯛꯄ ꯃꯌꯥꯝꯁꯤꯗꯒꯤ ꯂꯨꯄꯥ 10 10, 20 20 ꯅꯠꯇ꯭ꯔꯒ ꯄꯩꯁꯥ ꯈꯔ ꯂꯧꯕ ꯍꯥꯏꯇꯥꯔꯦ꯫ ꯁꯤꯒꯤ ꯆꯠꯅꯕꯤꯁꯤ ꯌꯥꯗꯦ ꯍꯥꯏꯕꯒꯤ ꯋꯥꯐꯝ ꯐꯥꯎ ꯂꯩ꯫ ꯏꯚꯟ ꯑꯁꯥꯝꯒꯤꯗꯤ ꯇꯣꯉꯥꯟ ꯇꯣꯉꯥꯟꯕ ꯗꯤꯁꯇ꯭ꯔꯤꯛꯁꯤꯡꯁꯤꯗ ꯃꯣꯏꯒꯤ ꯗꯤꯁꯇ꯭ꯔꯤꯛ ꯑꯦꯗꯃꯤꯅꯤꯁꯇ꯭ꯔꯦꯁꯟꯅ ꯃꯥꯒꯤ ꯑꯣꯔꯗꯔꯒ ꯊꯣꯛꯑꯒ ꯁꯨꯡꯇꯧ ꯇꯧꯕ ꯌꯥꯔꯣꯏ, ꯃꯁꯤ ꯆꯩꯔꯥꯛ ꯐꯪꯒꯅꯤ ꯍꯥꯏꯗꯅ ꯇꯧꯍꯟꯗꯦ ꯍꯥꯏꯕꯒꯤ ꯋꯥꯐꯝꯅꯤ꯫ ꯑꯗꯣ ꯑꯩꯈꯣꯏ ꯃꯅꯤꯄꯨꯔꯗꯗꯤ ꯑꯗꯨꯝꯕꯁꯨ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯂꯧꯈꯠꯄꯁꯨ ꯂꯩꯇꯦ꯫ ꯑꯗꯨꯅ ꯃꯌꯥꯝꯁꯦ ꯐ꯭ꯔꯤꯂꯤ ꯑꯣꯄꯟ ꯊꯥꯗꯣꯛꯑꯒ ꯇꯧꯍꯟꯕꯒꯤ ꯃꯑꯣꯡꯗ ꯀꯩꯅꯣꯝ ꯑꯩꯈꯣꯏꯒꯤ ꯄ꯭ꯔꯣꯒ꯭ꯔꯥꯝ ꯑꯃ ꯂꯥꯛꯄ ꯃꯇꯝ ꯂꯝꯕꯤꯗ ꯊꯣꯛꯂꯒ ꯇꯧꯕꯁꯤ CrPCꯒꯤ 144ꯒꯤ ꯃꯈꯥꯗ ꯆꯩꯔꯥꯛ ꯐꯪꯐꯝ ꯊꯣꯛꯏꯕ ꯍꯥꯏ꯫ ꯑꯗꯨꯕꯨ ꯑꯩꯈꯣꯏ ꯁꯤꯗꯗꯤ ꯃꯗꯨꯒꯤ ꯃꯥꯌꯣꯛꯇ ꯉꯥꯡꯉꯨꯕ, ꯏꯚꯟ ꯑꯩꯈꯣꯏ ꯉꯁꯤ ꯗꯤꯁꯀꯁꯟꯗ ꯃꯁꯤ ꯄꯨꯈꯠꯂꯛꯄ ꯐꯥꯎꯕꯗ ꯁꯥꯎꯅꯤꯡꯕ ꯃꯤ, ꯌꯥꯅꯤꯡꯗꯕ ꯀꯥꯡꯕꯨꯁꯨ ꯂꯩꯗꯧ ꯃꯥꯜꯂꯤ꯫ ꯑꯩ ꯑꯣꯖꯥ ꯁꯥꯟꯇꯣꯝ ꯂꯥꯛꯆꯒꯦ꯫ ꯀꯔꯤ ꯋꯥꯐꯝ ꯊꯝꯕꯤꯅꯤꯡꯉꯤ ꯁꯤꯒꯤ ꯀꯜꯆꯔ ꯑꯃ ꯂꯥꯛꯏꯁꯦ ꯃꯅꯤꯄꯨꯔꯗ? ꯑꯩꯈꯣꯏꯒꯤ ꯃꯅꯤꯄꯨꯔꯁꯤ ꯑꯦꯕꯅꯣꯔꯃꯦꯜ ꯀ꯭ꯔꯤꯌꯦꯇꯔꯅꯦꯅ ꯍꯥꯏꯗꯤ ꯍꯥꯏ ꯏꯟꯗꯤꯌꯥꯗ꯫ ꯑꯗꯨꯕꯨ ꯍꯧꯖꯤꯛ ꯃꯅꯤꯄꯨꯔ ꯁ꯭ꯇꯥꯏꯜ ꯍꯥꯏꯇꯥꯔꯦ, ꯑꯩꯈꯣꯏ ꯏꯟꯗꯤꯌꯥꯗ ꯃꯅꯤꯄꯨꯔꯁꯤ ꯁ꯭ꯄꯣꯔꯠꯁꯀꯤ ꯄꯥꯋꯔ ꯍꯥꯎꯁꯅꯤ ꯀꯥꯏꯅ ꯍꯥꯏꯔꯤꯁꯤ ꯁꯔꯀꯥꯔꯅ ꯃꯇꯦꯡ ꯄꯥꯡꯉ ꯇꯧꯕ ꯅꯠꯇꯦ꯫ ꯉꯁꯥꯏꯒꯤ ꯄ꯭ꯔꯖꯥꯒꯤ ꯑꯃꯒꯤ ꯑꯃꯒꯤ ꯀꯟꯇ꯭ꯔꯤꯕ꯭ꯌꯨꯁꯟ ꯁꯤ ꯇꯧꯔꯒ, ꯍꯧꯖꯤꯛ ꯇꯁꯦꯡꯅ ꯁꯨꯝꯕ ꯗꯣꯅꯦꯁꯟꯁꯦ ꯇꯧꯍꯜꯂꯣꯏ ꯍꯥꯏꯔꯒꯗꯤ PWDꯅ ꯑꯩꯈꯣꯏꯒꯤ ꯃꯅꯤꯄꯨꯔ ꯍꯣꯀꯤ ꯑꯦꯁꯣꯁꯤꯌꯦꯁꯟꯁꯦ ꯍꯦꯛꯇ ꯁ꯭ꯄꯣꯟꯁꯔ ꯇꯧꯕꯤꯕ, IFCDꯅ ꯐꯨꯠꯕꯣꯜ ꯑꯦꯁꯣꯁꯤꯌꯦꯁꯟ ꯍꯦꯛ ꯇꯧꯕꯤꯕ, ꯑꯗꯩ ꯀꯕꯥꯗꯤ ꯑꯦꯁꯣꯁꯤꯌꯦꯁꯟꯁꯤ ꯒꯣꯔꯃꯦꯟꯅ ꯍꯦꯛ ꯃꯣꯏꯅ ꯁ꯭ꯄꯣꯟꯁꯔ ꯇꯧꯕꯤꯈ꯭ꯔꯒꯗꯤ, ꯃꯣꯏꯒꯤ ꯇꯁꯦꯡꯅ ꯍꯥꯏꯔꯒꯗꯤ ꯃꯣꯏꯗ ꯑꯦꯐꯤꯂꯤꯌꯦꯁꯟꯗꯨ ꯃꯣꯏꯗ ꯑꯃꯨꯛ ꯂꯣꯀꯦꯜ ꯂꯦꯚꯦꯜꯒꯤ ꯃꯌꯥꯝꯁꯤꯡꯁꯤꯅ ꯑꯃꯨꯛ ꯁ꯭ꯇꯦꯠ ꯂꯦꯚꯦꯜ ꯕꯣꯗꯤꯗꯨꯗ ꯑꯦꯐꯤꯂꯤꯌꯦꯠ ꯇꯧꯔꯛꯏꯕꯅꯦꯕ꯫ ꯃꯁꯤꯗꯩꯗ ꯃꯣꯏꯁꯦ ꯐꯟꯒꯤ ꯁ꯭ꯀꯥꯔꯁꯤꯇꯤ ꯁꯤ ꯇꯁꯦꯡꯅ ꯂꯩꯕꯖꯥꯠꯅꯤ꯫ ꯑꯗꯨꯕꯨ ꯃꯣꯏꯅ ꯊꯋꯥꯏ ꯌꯥꯎꯗ꯭ꯔꯒꯗꯤ ꯃꯅꯤꯄꯨꯔꯁꯤ ꯁ꯭ꯄꯣꯔꯠꯁ ꯄꯥꯋꯔ ꯍꯥꯎꯁ ꯀꯥꯏꯁꯦ ꯁꯨꯡꯑꯣꯏ ꯑꯣꯏꯔꯣꯏꯕ꯫ ꯍꯧꯖꯤꯛ ꯑꯁꯥꯝꯗ ꯍꯥꯏꯔꯣ, ꯑꯩꯈꯣꯏꯒꯤ ꯅꯦꯁꯅꯦꯜ ꯒꯦꯝꯁ ꯇꯧꯕ ꯂꯣꯏꯈ꯭ꯔ ꯃꯇꯨꯡꯗ ꯃꯣꯏꯗ, "ꯅꯣꯏꯗꯤ ꯄꯩꯁꯥꯁꯨ ꯄꯥꯏ, ꯅꯦꯁꯅꯦꯜ ꯒꯦꯝꯁꯁꯨ ꯑꯗꯨꯝ ꯇꯧꯔꯣꯅ" ꯍꯥꯏ ꯀꯥꯟꯗ ꯃꯣꯏꯅ, ꯏꯆꯝ ꯆꯝꯕ ꯄ꯭ꯔꯖꯥ, "ꯑꯩꯈꯣꯏ ꯄꯩꯁꯥ ꯅꯍꯤ ꯍꯦꯅꯥ" ꯀꯥꯏ ꯇꯧꯔꯛꯑꯦ ꯃꯣꯏ꯫ ꯃꯣꯏꯗ ꯑꯗꯨꯝꯕꯒꯤ ꯑꯃꯒ ꯑꯃꯒ ꯁꯞꯄꯣꯔꯠ ꯇꯧꯅꯕꯒꯤ ꯋꯥꯈꯜꯁꯦ ꯂꯩꯕꯖꯥꯠ ꯅꯠꯇꯦ꯫ ꯑꯩꯈꯣꯏꯒꯤꯗꯤ ꯃꯇꯦꯡ ꯄꯥꯡꯅꯔꯒ ꯑꯩꯈꯣꯏꯒꯤ ꯁ꯭ꯄꯣꯔꯠꯁꯀꯤ ꯂꯦꯚꯦꯜ ꯍꯥꯏꯔꯣ, ꯑꯦꯅꯤ ꯍꯥꯏꯔꯣ, ꯃꯁꯤ ꯑꯃꯒ ꯑꯃꯒ ꯃꯇꯦꯡ, ꯁꯔꯀꯥꯔꯅꯁꯨ ꯒ꯭ꯔꯥꯟ ꯄꯤꯕꯁꯨ ꯅꯠꯇꯦ꯫ ꯇꯁꯦꯡꯅ ꯁꯨꯝꯕ ꯗꯣꯅꯦꯁꯟ ꯇꯧꯍꯜꯂꯔꯣꯏ ꯍꯥꯏꯔꯒꯗꯤ ꯍꯥꯏꯔꯤꯁꯤꯅꯤ, ꯍꯧꯖꯤꯛ ꯗꯤꯄꯥꯔꯠꯃꯦꯟꯁꯤꯡꯁꯤꯗ ꯁ꯭ꯄꯣꯟꯁꯔ ꯇꯧꯍꯟꯕ꯫ ꯑꯗꯨꯒ ꯃꯥꯅ ꯑꯃꯨꯛ ꯃꯥꯒꯤ ꯁꯕꯁꯤꯗꯤꯌꯔꯤ ꯌꯨꯅꯤꯠ ꯍꯥꯏꯇꯥꯔꯦꯅꯦ, ꯃꯥꯗ ꯑꯦꯐꯤꯂꯤꯌꯦꯠ ꯇꯧꯔꯛꯏꯕ ꯕꯣꯗꯤꯁꯤꯡꯁꯤꯗ ꯃꯥꯅ ꯑꯃꯨꯛ, ꯈꯨꯗꯝ ꯑꯣꯏꯅ ꯃꯅꯤꯄꯨꯔ ꯒꯚꯔꯟꯃꯦꯟꯁꯤꯅ ꯐꯨꯠꯕꯣꯜ ꯑꯦꯁꯣꯁꯤꯌꯦꯁꯟꯁꯤꯗ 1 ꯀ꯭ꯔꯣꯔ ꯄꯤꯔꯛꯑꯣꯕ꯫ ꯑꯗꯨ ꯃꯥꯅ ꯑꯃꯨꯛ ꯃꯉꯣꯟꯗ ꯑꯦꯐꯤꯂꯤꯌꯦꯠ ꯇꯧꯔꯤꯕ ꯕꯣꯗꯤꯁꯤꯡꯁꯤꯗ ꯄꯩꯁꯥ ꯈꯔ ꯈꯔ ꯄꯤꯔꯗꯤ ꯃꯣꯏ ꯑꯃꯨꯛ ꯀꯩꯁꯨ ꯂꯝꯕꯤꯗ ꯗꯣꯅꯦꯁꯟ ꯇꯧꯕ ꯊꯣꯔꯛꯑꯣꯏ꯫ ꯗꯣꯅꯦꯁꯟ ꯍꯥꯏꯁꯤ ꯑꯗꯨꯝ ꯌꯥꯎꯕꯖꯥꯠꯅꯤ, ꯇꯧꯗ ꯌꯥꯗꯕꯅꯤ꯫ ꯃꯥꯗꯔ ꯇꯦꯔꯦꯁꯥꯁꯤꯅ ꯃꯥꯒꯤ ꯗꯦꯁꯇꯤꯇ꯭ꯌꯨꯠ ꯆꯤꯜꯗ꯭ꯔꯦꯟ ꯍꯥꯏꯅ ꯋꯤꯗꯣ ꯃꯌꯥꯝꯁꯤ ꯃꯥꯅ ꯊꯥꯛꯏꯁꯤ ꯃꯤꯉꯣꯟꯗꯩ ꯄꯩꯁꯥ ꯈꯔ ꯈꯔ ꯅꯤꯔꯒ ꯊꯥꯛꯏꯕꯅꯤ꯫ ꯍꯧꯖꯤꯛ ꯂꯩꯈꯤꯗ꯭ꯔꯦ, ꯑꯩꯈꯣꯏ ꯅꯣꯕꯦꯜ ꯄ꯭ꯔꯥꯏꯖ ꯐꯪꯉꯤꯗꯣ꯫ ꯃꯥꯅ ꯅꯣꯡꯃ ꯕꯤꯁꯀꯨꯠ ꯌꯣꯟꯕ ꯀꯝꯄꯦꯅꯤ ꯑꯃꯗ ꯃꯥ ꯆꯪꯉꯤ, ꯕꯤꯁꯀꯨꯠ ꯁꯥꯕ꯫ ꯑꯗ ꯃꯥꯗꯔ ꯇꯦꯔꯦꯁꯥ ꯂꯥꯛꯑꯦꯅ ꯃꯣꯏ ꯃꯦꯅꯦꯖꯔ ꯀꯩꯀꯥꯁꯨ ꯂꯣꯏ ꯄꯥꯈꯠꯂꯦꯕ꯫ ꯄꯥꯈꯠꯄ ꯃꯤꯟꯁ ꯃꯣꯏꯅ ꯈꯜꯂꯤꯅ in terms of lakh, crore demand ꯇꯧꯔꯛꯀꯗ꯭ꯔꯥ ꯍꯥꯏꯅ ꯄꯥꯈꯠꯄꯗꯨꯅꯤ꯫ ꯃꯥꯅ ꯍꯩꯕ ꯍꯥꯏꯇꯥꯔꯦꯅꯦ, ꯅꯣꯏꯒꯤ ꯕꯤꯁꯀꯨꯠ ꯌꯣꯟꯊꯣꯛꯀꯗꯧꯕ, ꯂꯪꯊꯣꯛꯀꯗꯧꯕ ꯂꯩꯕ꯭ꯔꯥ ꯁꯤꯅꯦꯕ꯫ ꯑꯁ, ꯑꯗꯨꯝꯕꯗꯨꯗꯤ ꯃꯣꯏꯗꯤ ꯄꯩꯒꯩ ꯂꯩ, ꯇꯤꯟꯗ ꯂꯣꯠꯁ ꯑꯣꯐ ꯇꯤꯟꯁ ꯄꯨꯊꯣꯔ ꯃꯣꯏꯅ ꯄꯤꯔꯦ꯫ ꯃꯥꯗꯤ ꯑꯗꯨ ꯄꯨꯔꯨꯔꯒ ꯃꯥꯒꯤ ꯑꯉꯥꯡ ꯃꯆꯥ ꯆꯥꯕ ꯐꯪꯗꯕ, ꯑꯗꯩ ꯋꯤꯗꯣ ꯃꯌꯥꯝꯗꯣ ꯃꯥ ꯄꯤꯖꯔꯤꯕꯅꯦꯕ꯫ ꯁ꯭ꯇꯥꯏꯜ ꯑꯣꯐ ꯗꯣꯅꯦꯁꯟꯗꯣ ꯃꯑꯣꯡ ꯇꯥꯅ ꯑꯩꯈꯣꯏꯒꯤ ꯍꯧꯖꯤꯛꯀꯤ ꯗꯥꯏꯔꯦꯛ ꯄꯩꯁꯥ ꯂꯧꯅꯅꯕꯒꯤ ꯃꯑꯣꯡꯗ ꯆꯠꯊꯔꯛꯄ ꯗꯣꯅꯦꯁꯟꯗꯨꯗꯤ ꯄꯥꯝꯗꯦ꯫ ꯑꯗꯨ ꯅꯠꯇꯕꯤꯗ ꯑꯩꯈꯣꯏ ꯆꯨꯝꯅꯒꯤ ꯍꯧꯖꯤꯛ ꯂꯩꯀꯥꯏꯗ ꯃꯅꯤꯄꯨꯔ ꯁ꯭ꯄꯣꯔꯠꯁ ꯄꯥꯋꯔ ꯍꯥꯎꯁ ꯍꯥꯏꯅ ꯑꯩꯅ ꯍꯧꯖꯤꯛꯄꯨꯗꯤ ꯍꯥꯏꯔꯤꯗꯣ, ꯑꯗꯨꯁꯨ ꯍꯥꯏꯗꯤ ꯌꯥꯎꯁꯪꯗ ꯃꯣꯏꯅ ꯁ꯭ꯄꯣꯔꯠꯁ ꯇꯧꯔꯤꯗꯨ ꯃꯣꯏ ꯄꯩꯁꯥꯗꯨ ꯂꯩꯖꯄꯣꯟꯇꯦ, ꯂꯩꯀꯥꯏ ꯂꯩꯀꯥꯏ ꯀ꯭ꯂꯕꯇꯣ꯫ ꯉꯁꯥꯏꯒꯤ ꯍꯥꯎꯁꯤ ꯇꯧꯔꯒꯅꯤ ꯈꯪꯗꯦ, ꯅꯠꯇ꯭ꯔꯒꯅ ꯃꯣꯏ ꯂꯩꯀꯥꯏ ꯂꯩꯀꯥꯏꯗꯨꯗ ꯈꯤꯇꯪ ꯋꯦꯜ ꯇꯨ ꯗꯨ ꯍꯥꯏꯇꯥꯔꯦꯅꯦ, ꯃꯣꯏꯗꯤ ꯄꯩꯁꯥ ꯈꯔ ꯈꯔ ꯂꯧꯔꯒ ꯃꯣꯏ ꯃꯌꯥꯝꯗꯨꯅ ꯄꯨꯊꯣꯔꯛꯄ ꯑꯩꯈꯣꯏꯒꯤ ꯁ꯭ꯄꯣꯔꯠꯁꯃꯦꯟ ꯍꯥꯏꯇꯥꯔꯦꯅꯦ꯫ ꯑꯗꯨꯅ ꯃꯅꯤꯄꯨꯔꯁꯤ ꯏꯟꯗꯤꯌꯥꯗ ꯁ꯭ꯄꯣꯔꯠꯁꯀꯤ ꯊꯥꯛ ꯋꯥꯡꯉꯤꯕꯅꯦꯕ꯫ ꯑꯗꯨꯅ ꯍꯧꯖꯤꯛ ꯍꯦꯛꯇ ꯂꯝꯕꯤꯗ ꯑꯦꯕ꯭ꯔꯞꯂꯤ ꯗꯣꯅꯦꯁꯟꯁꯤ ꯊꯤꯡꯁꯤ ꯍꯥꯏꯔꯒꯗꯤ ꯃꯗꯨꯒꯤꯁꯨ ꯐꯠꯇꯕ ꯂꯥꯛꯀꯅꯤ꯫ ꯂꯥꯛꯀꯅꯤ ꯍꯥꯏꯕꯗꯤ ꯀꯅꯥꯅ ꯉꯝꯗꯣꯏꯅꯣꯕ? ꯑꯩꯈꯣꯏꯒꯤ ꯃꯇꯦꯡ ꯑꯝꯇꯁꯨ ꯄꯥꯡꯕꯤꯗꯅ ꯑꯦꯁꯣꯁꯤꯌꯦꯁꯟ ꯃꯌꯥꯝ ꯂꯩꯌꯨ, ꯑꯗꯨꯒ ꯄ꯭ꯂꯦꯌꯔ ꯃꯌꯥꯝ ꯌꯣꯛꯈꯠꯂꯣ ꯍꯥꯏꯕꯗꯨꯗꯤ ꯉꯝꯃꯣꯏ꯫ ꯃꯣꯏꯅ ꯍꯥꯎꯁꯤ ꯇꯧꯔꯛꯄ ꯇꯥꯕꯅꯤ, ꯂꯣꯇꯔꯤ ꯇꯧꯔꯛꯄ ꯇꯥꯕꯅꯤ, ꯄꯩꯁꯥꯗꯨ ꯇꯧꯔꯒ꯫ ꯃꯅꯤꯄꯨꯔ ꯍꯧꯖꯤꯛ ꯑꯐ ꯑꯐꯕ ꯄ꯭ꯂꯦꯌꯔ ꯃꯌꯥꯝ ꯊꯣꯔꯛꯏ ꯃꯌꯥꯝꯁꯤ, ꯃꯁꯤ ꯄꯩꯁꯥ ꯆꯪꯕ ꯉꯥꯛꯇꯅꯤ꯫ ꯑꯗꯨꯅ ꯑꯩꯒꯤ ꯋꯥꯈꯜꯗꯗꯤ ꯍꯦꯛꯇ ꯗꯣꯅꯦꯁꯟꯁꯤ ꯍꯦꯛꯇ ꯇꯣꯛ ꯍꯦꯛꯇ ꯊꯤꯡꯁꯤ ꯍꯥꯏꯕꯗꯨꯃꯗꯤ ꯈꯤꯇꯪ ꯍꯦꯟꯒꯗ꯭ꯔꯥ ꯍꯥꯏꯅ ꯈꯜꯂꯤ꯫ ꯃꯗꯨ ꯇꯧꯔꯨꯔꯒ ꯃꯗꯨꯒꯤ ꯐꯣꯜꯑꯥꯎꯠ ꯍꯥꯏꯇꯥꯔꯦ, ꯐꯠꯇꯕ ꯃꯗꯨꯒꯤ ꯀꯟꯁꯤꯀ꯭ꯋꯦꯟꯁꯁꯨ ꯂꯥꯛꯀꯅꯦꯕ꯫ ꯂꯥꯛꯀꯅꯤ ꯍꯥꯏꯕꯗꯤ ꯉꯁꯥꯏꯒꯤ ꯍꯥꯏꯔꯤꯁꯤꯅꯤ, ꯁ꯭ꯄꯣꯔꯠꯁ ꯄꯥꯋꯔ ꯍꯥꯎꯁ ꯍꯥꯏꯁꯤ ꯁꯔꯀꯥꯔꯅ ꯅꯠꯇꯦꯕ꯫ ꯑꯩꯈꯣꯏꯗ ꯅꯦꯁꯅꯦꯜ ꯒꯦꯝꯁ ꯄꯨꯔꯛꯏꯁꯤ ꯒꯣꯔꯃꯦꯟꯅ ꯄꯨꯔꯛꯄ ꯅꯠꯇꯦ꯫ ꯑꯩꯈꯣꯏ ꯄ꯭ꯂꯦꯌꯔ ꯃꯌꯥꯝꯗꯨꯒꯤ ꯃꯥꯏ ꯀꯟꯇ꯭ꯔꯤꯕ꯭ꯌꯨꯁꯟꯗꯨ ꯌꯦꯡꯉꯒ ꯑꯩꯈꯣꯏ ꯌꯨꯅꯤꯌꯟ ꯒꯣꯔꯃꯦꯟꯅ ꯇꯧꯔꯣ ꯍꯥꯏꯅ ꯄꯤꯔꯛꯏꯕꯅꯤ꯫ ꯃꯁꯤ ꯃꯌꯥꯝꯁꯤ ꯄꯨꯈꯠꯂꯛꯄꯗ ꯆꯪꯉꯤꯕꯁꯦ, ꯑꯩꯈꯣꯏ ꯒꯣꯔꯃꯦꯟꯗ ꯍꯪꯕꯗ ꯅꯪ ꯀꯅꯥꯗ ꯀꯔꯤ ꯃꯇꯦꯡ ꯄꯥꯡꯈ꯭ꯔꯦ ꯍꯥꯏꯅ ꯍꯪꯕꯗ, ꯌꯦꯁ, ꯇꯧꯔꯝꯗꯥꯏꯗꯕꯨꯗꯤ ꯌꯨꯝ ꯁꯥꯕꯤꯔꯝꯕ ꯌꯥꯏ, ꯁ꯭ꯇꯦꯗꯤꯌꯝ ꯁꯥꯕꯤꯔꯝꯕ ꯌꯥꯏ, ꯑꯗꯨꯁꯨ ꯌꯨꯅꯤꯌꯟ ꯒꯣꯔꯃꯦꯟꯗꯒꯤ ꯄꯩꯁꯥꯒ ꯂꯥꯛꯑ ꯇꯧꯗꯣꯔꯤꯕꯅꯤ꯫ ꯑꯗꯨꯕꯨ ꯄꯣꯔꯛꯏ ꯄꯣꯠꯇꯨꯗꯤ ꯑꯩꯈꯣꯏ ꯄ꯭ꯂꯦꯌꯔ ꯃꯌꯥꯝ ꯄꯣꯔꯛꯏꯅꯤ, ꯄ꯭ꯂꯦꯌꯔꯁꯦ ꯁꯦꯝꯕꯗ ꯄꯩꯁꯥ ꯆꯪꯉꯤ꯫ ꯑꯗꯨꯅ ꯗꯣꯅꯦꯁꯟꯁꯤ ꯀꯥ ꯍꯦꯟꯕ ꯍꯥꯏꯇꯥꯔꯦ, ꯂꯝꯕꯤꯗꯒ ꯒ꯭ꯌꯥꯟ ꯃꯦꯟ ꯇꯥꯗꯒꯩ, ꯑꯁ, ꯋꯥꯕꯗꯤ ꯋꯥꯏꯑꯕ, ꯌꯥꯎꯁꯪꯗꯒ ꯆꯠꯄꯁꯦ ꯂꯨꯄꯥ 10, 10, 10, 10ꯁꯤ ꯑꯩꯒꯤ ꯆꯠꯀꯗꯕ ꯖꯔꯅꯤꯗꯨꯅ 10 ꯀꯤꯂꯣꯃꯤꯇꯔꯁꯇꯨꯗ ꯂꯨꯄꯥ 10, 10, 10, 10 ꯄꯤꯅꯅ ꯍꯣꯠꯅꯕꯗ ꯄꯞ ꯄꯞ ꯊꯧꯈꯤꯕꯁꯨ ꯌꯥꯗꯕ, ꯃꯇꯥꯏꯗ ꯂꯦꯞꯄ ꯂꯪꯊꯔꯝꯒꯦ ꯍꯥꯏꯕꯁꯨ ꯌꯥꯗꯦ, ꯃꯣꯏ ꯂꯝꯕꯤ ꯊꯣꯔꯛꯀꯅꯤꯀꯣ꯫ ꯅꯣꯏ ꯑꯗꯨꯝ ꯂꯦꯞꯄꯨ, ꯐꯅ ꯂꯪꯊꯔꯝꯒꯦ, ꯂꯪꯊꯔꯝꯃ ꯆꯠꯈ꯭ꯔꯗꯤ ꯑꯩꯈꯣꯏ ꯁ꯭ꯄꯤꯗꯇꯨ ꯌꯥꯕ꯫ ꯑꯗꯣ ꯑꯗꯨꯝꯕ ꯈꯤꯇꯪ ꯅꯨꯡꯉꯥꯏꯇꯕꯕꯨꯗꯤ ꯌꯥꯎꯏ꯫ ꯑꯣꯀꯦ꯫ ꯑꯗꯨꯕꯨ ꯃꯁꯤꯒꯤ ꯃꯇꯦꯡꯁꯦ ꯑꯃꯒ ꯑꯃꯒ ꯄꯥꯡꯅꯕꯁꯤꯅ ꯃꯅꯤꯄꯨꯔ ꯍꯥꯏꯕ ꯄꯣꯠ ꯑꯃ, ꯀꯔꯤꯝꯇꯁꯨ ꯂꯩꯇꯕ ꯈ꯭ꯋꯥꯏꯗꯒꯤ ꯂꯥꯏꯔꯕ ꯂꯩꯕꯥꯛ ꯑꯃ, ꯑꯣꯀꯦ, ꯏꯟꯗꯤꯌꯥꯗ ꯁꯥꯏꯟ ꯇꯧꯕ ꯉꯝꯃꯤꯁꯦ ꯑꯃꯒ ꯑꯃꯒ ꯃꯇꯦꯡ ꯄꯥꯡꯅꯕꯒꯤꯅꯤ꯫ ꯃꯇꯦꯡ ꯄꯥꯡꯅꯕꯒꯤ ꯌꯥꯝ ꯆꯥꯎꯕ ꯈꯨꯗꯝ ꯑꯃꯗꯤ ꯁꯤꯗ ꯎꯕ ꯐꯪꯉꯤ ꯍꯥꯏꯕꯒꯤ ꯋꯥꯐꯝꯅꯤ ꯑꯣꯖꯥ ꯁꯥꯟꯇꯝ ꯊꯝꯕꯤꯔꯤꯁꯦ꯫ ꯑꯩ ꯑꯣꯖꯥ ꯆꯤꯡꯂꯦꯟꯗ ꯑꯃꯨꯛ ꯂꯥꯛꯆꯒꯦ꯫ ꯑꯣꯖꯥ, ꯃꯇꯦꯡ ꯄꯥꯡꯅꯕꯒꯤ ꯑꯩꯈꯣꯏ ꯈꯨꯗꯝ ꯑꯃ ꯎꯕ ꯐꯪꯕ ꯇꯥꯔꯒꯁꯨ, ꯅꯠꯇ꯭ꯔꯒ ꯎꯔꯦ ꯍꯥꯏꯅ ꯂꯧꯒꯗ꯭ꯔꯥ, ꯅꯠꯇ꯭ꯔꯒ ꯑꯩꯈꯣꯏꯒꯤ ꯏꯀꯣꯅꯣꯃꯤꯛ ꯀꯟꯗꯤꯁꯟꯁꯤ ꯌꯥꯝꯅ ꯁꯣꯛꯄꯗꯒꯤ ꯑꯩꯈꯣꯏ ꯑꯃꯅ ꯑꯃꯅ ꯃꯇꯦꯡ ꯄꯥꯡꯅꯕꯅꯦ ꯍꯥꯏꯅ ꯂꯧꯒꯗꯧꯔꯤꯕ꯭ꯔꯥ, ꯅꯠꯇ꯭ꯔꯒꯅ ꯑꯩꯈꯣꯏꯁꯤ ꯏꯀꯣꯅꯣꯃꯤꯛ ꯗꯤꯁꯇ꯭ꯔꯤꯕ꯭ꯌꯨꯁꯟ ꯍꯥꯏꯇꯥꯔꯦ, ꯁꯦꯟꯖꯥꯎ ꯄꯥꯏꯕꯅ ꯄꯪꯄꯥꯏꯗ ꯄꯥꯏꯕ, ꯄꯥꯏꯗꯕꯅ ꯀꯩꯝꯇ ꯄꯥꯏꯕ ꯉꯝꯖꯗꯕ, ꯑꯗꯨꯝꯕꯒꯤ ꯁꯤꯆꯨꯋꯦꯁꯟꯗ, ꯑꯂꯥꯔꯃꯤꯡ ꯁꯤꯆꯨꯋꯦꯁꯟ ꯂꯩ ꯍꯥꯏꯅ ꯍꯥꯏꯒꯗꯧꯔꯤꯕ꯭ꯔꯥ? ꯀꯔꯝꯕ ꯐꯤꯕꯝꯗ ꯌꯦꯡꯕ ꯌꯥꯏ, ꯑꯣꯖꯥ? ꯑꯩ ꯑꯣꯖꯥ ꯆꯤꯡꯂꯦꯟꯗ ꯂꯥꯛꯆꯒꯦ꯫ ꯃꯁꯤ ꯑꯩꯈꯣꯏꯒꯤ ꯃꯅꯤꯄꯨꯔꯁꯤ ꯎꯔꯤꯕ, ꯊꯣꯛꯏꯕ ꯊꯧꯗꯣꯛ ꯃꯌꯥꯝꯁꯤ ꯌꯦꯡꯒꯗꯤ ꯑꯩꯈꯣꯏ ꯁꯤꯔꯦ, ꯁꯤꯔꯦ, ꯅꯨꯡꯉꯥꯏꯕꯅ ꯁꯤꯔꯦ꯫ ꯍꯥꯏꯗꯤ ꯃꯑꯣꯡ ꯑꯃꯅꯦꯕ ꯑꯩꯈꯣꯏꯗ ꯂꯩꯔꯤꯁꯦ꯫ ꯑꯗꯨꯒ ꯍꯧꯖꯤꯛ ꯗꯣꯅꯦꯁꯟꯒꯤ ꯋꯥꯁꯤ ꯂꯥꯛꯄ ꯃꯇꯝꯁꯤꯗ, ꯑꯩꯈꯣꯏ ꯗꯣꯅꯦꯁꯟꯁꯤ ꯃꯁꯤ ꯊꯤꯡꯉꯦ꯫ ꯊꯤꯡꯉꯤꯁꯤ ꯑꯩꯈꯣꯏꯒꯤ ꯑꯥꯏꯟ ꯁꯦꯝꯃꯤꯕ ꯀꯥꯡꯕꯨꯅ ꯊꯤꯡꯉꯤꯅꯦꯕ꯫ ꯑꯥꯏꯟ ꯁꯦꯝꯃꯤꯕ ꯀꯥꯡꯕꯨꯁꯤ ꯃꯥꯒꯤ ꯄꯣꯂꯤꯇꯤꯀꯦꯜ ꯄꯥꯔꯇꯤ ꯃꯌꯥꯝꯗ ꯂꯥꯛꯏꯅꯦ꯫ ꯑꯗ ꯃꯁꯤꯒꯤ ꯑꯥꯏꯟ ꯁꯦꯝꯃꯤꯕ ꯀꯥꯡꯕꯨꯁꯤꯡꯅ ꯇꯧꯕ ꯗꯣꯅꯦꯁꯟꯁꯦ, ꯃꯁꯤꯗꯤ ꯄꯥꯎ ꯑꯣꯏꯗꯦꯕ꯫ ꯑꯗꯨ ꯃꯤꯆꯝ ꯃꯤꯌꯥꯝꯅ ꯅꯠꯇ꯭ꯔꯒ ꯑꯣꯔꯒꯅꯥꯏꯖꯦꯁꯟꯅ ꯂꯨꯞꯅ ꯃꯗꯨꯒꯤ ꯗꯣꯅꯦꯁꯟ ꯇꯧꯕꯁꯤꯗꯤ, ꯑꯗꯨꯗꯤ ꯕꯤꯒ ꯅ꯭ꯌꯨꯁꯅꯦꯕ꯫ ꯍꯣꯏ, ꯃꯗꯨꯋꯥꯏꯗꯨꯗ ꯈꯟꯅꯅꯤꯡꯉꯥꯏ ꯑꯣꯏꯕꯁꯨ ꯂꯩꯀꯣ꯫ ꯅꯤꯌꯣꯝ ꯆꯨꯝꯅ ꯀꯣꯖ ꯑꯃꯒꯤꯗꯃꯛꯇ ꯑꯩꯈꯣꯏ ꯗꯣꯅꯦꯁꯟ ꯇꯧꯕ ꯑꯃ, ꯑꯗꯨ ꯀꯣꯖ ꯌꯥꯎ ꯌꯥꯎꯗꯅ ꯑꯩꯈꯣꯏꯒꯤ ꯐꯦꯛ ꯑꯣꯔꯒꯅꯥꯏꯖꯦꯁꯟ ꯃꯌꯥꯝ ꯑꯃ ꯃꯗꯨ ꯁꯥꯔꯀꯥꯟꯗ ꯌꯨꯝ ꯌꯨꯝꯗ ꯁꯦꯂꯦꯛꯇꯤꯞ ꯑꯣꯏꯕ ꯑꯗꯨꯒꯨꯝꯕ ꯃꯈꯜꯒꯤ ꯗꯣꯅꯦꯁꯟ, ꯑꯗꯨꯒꯤ ꯗꯣꯅꯦꯁꯟꯗꯨꯗꯤ ꯗꯣꯅꯦꯁꯟ ꯆꯤꯡꯗ꯭ꯔꯦ, ꯑꯗꯨꯗꯤ ꯑꯦꯛꯁꯇꯣꯔꯁꯟꯅꯦꯕ, ꯑꯦ ꯀꯥꯏꯟ ꯑꯣꯐ ꯑꯦꯛꯁꯇꯣꯔꯁꯟ꯫ ꯑꯗꯨꯅ ꯁ꯭ꯋꯥꯏꯁꯤꯗꯩꯗ ꯑꯩꯈꯣꯏꯒꯤ ꯇꯥꯔꯝꯒꯅꯤ, ꯏꯂꯦꯛꯁꯟ ꯃꯇꯝꯗ ꯄꯩꯁꯥ ꯌꯥꯝ ꯌꯥꯝ ꯊꯥꯗꯅꯔꯤꯁꯦ, ꯄꯣꯂꯤꯇꯤꯀꯦꯜ ꯄꯥꯔꯇꯤꯁꯤꯡꯅ, ꯑꯆꯧ ꯑꯆꯧꯕ ꯄꯣꯂꯤꯇꯤꯀꯦꯜ ꯄꯥꯔꯇꯤꯁꯤꯡꯅ ꯊꯥꯗꯅꯔꯤꯁꯦ, ꯑꯗꯩ ꯀꯦꯟꯗꯤꯗꯦꯠꯀ ꯃꯌꯥꯝ ꯄꯨꯊꯣꯛꯏꯁꯦ, ꯃꯁꯤ ꯄꯩꯁꯥ ꯌꯥꯎꯗꯅ ꯌꯥꯄꯣꯟꯇꯦꯕ꯫ ꯑꯗꯣ ꯃꯗꯨꯒꯤ ꯄꯩꯁꯥꯗꯣ ꯀꯗꯥꯏꯗꯩꯅꯣꯅ ꯑꯩꯈꯣꯏ ꯑꯃꯨꯛ ꯊꯤꯁꯦꯕ꯫ ꯑꯌꯥꯝꯕꯗꯤ ꯃꯗꯨ ꯗꯣꯅꯦꯁꯟꯗꯅꯦꯕ꯫ ꯍꯧꯖꯤꯛꯇꯤ ꯏꯟꯗꯤꯌꯥꯒꯤ ꯑꯣꯏꯅꯁꯨ ꯏꯂꯦꯛꯇꯣꯔꯦꯜ ꯕꯣꯟꯁ ꯀꯥꯏꯅ ꯂꯩꯈ꯭ꯔꯦꯕ꯫ ꯑꯆꯧ ꯑꯆꯧꯕ ꯃꯜꯇꯤꯅꯦꯁꯅꯦꯜ ꯀꯣꯔꯄꯣꯔꯦꯁꯟꯁꯤꯡ, ꯑꯗꯒꯤ ꯃꯥꯒꯤ ꯀꯣꯔꯄꯣꯔꯦꯠ ꯍꯥꯎꯁꯦꯁ ꯃꯌꯥꯝꯗꯒꯤ ꯑꯆꯧ ꯑꯆꯧꯕ ꯁꯦꯟꯐꯝ, in terms of crores of rupees, ꯃꯗꯨ ꯂꯥꯛꯑꯀꯥꯟꯗ ꯃꯣꯏꯁꯨ ꯇꯧꯔꯤꯅꯦꯕ꯫ ꯑꯗꯨꯅ ꯃꯥꯒꯤ ꯗꯣꯅꯦꯁꯟ ꯍꯥꯏꯁꯤꯗꯤ, ꯃꯁꯤꯗꯤ ꯑꯩꯈꯣꯏ ꯔꯥꯏꯠ ꯑꯃꯅꯤ꯫ ꯍꯥꯏꯗꯤ ꯁꯤꯗꯤ ꯚꯣꯂꯨꯟꯇꯔꯤ ꯀꯣꯟꯇ꯭ꯔꯤꯕ꯭ꯌꯨꯁꯟꯁꯤꯗꯤ ꯔꯥꯏꯠ ꯑꯃꯅꯦꯕ꯫ ꯍꯣꯏ, ꯃꯗꯨꯗ ꯑꯩꯈꯣꯏꯒꯤ ꯆꯥꯡꯗꯨꯗꯗꯤ ꯑꯩꯈꯣꯏꯒꯤ ꯔꯤꯒꯨꯂꯦꯁꯟ ꯇꯧꯕ ꯑꯃꯗꯤ ꯆꯪꯉꯤ꯫ ꯑꯗꯨꯒ ꯑꯩꯈꯣꯏꯒꯤ ꯃꯅꯤꯄꯨꯔꯒꯤ ꯀꯟꯇꯦꯛꯁꯇ ꯂꯥꯛꯄ ꯃꯇꯝꯁꯤꯗꯩꯗ ꯑꯩꯈꯣꯏ ꯃꯇꯦꯡ ꯄꯥꯡꯅꯕꯒꯤ ꯃꯑꯣꯡ, ꯅꯠꯇ꯭ꯔꯒꯅ ꯑꯩꯈꯣꯏꯒꯤ ꯅꯨꯡꯉꯥꯏꯗꯅ ꯑꯩꯈꯣꯏꯒꯤ ꯄꯩꯁꯥꯒꯁꯤ, ꯑꯩꯈꯣꯏ ꯄꯩꯁꯥꯁꯤ ꯃꯥꯒꯤ ꯂꯨꯄꯥ 100ꯒ ꯌꯥꯎꯖꯕꯁꯦ, 100ꯁꯤ ꯂꯣꯏꯅꯃꯛ ꯑꯩꯈꯣꯏ ꯄꯤꯊꯣꯛ ꯉꯝꯕ, ꯄꯤꯊꯣꯛꯑꯝꯕ ꯅꯠꯇ꯭ꯔꯒꯅ ꯃꯤꯉꯣꯟꯗꯒꯤ ꯄꯨꯔꯒ ꯑꯩꯈꯣꯏꯒꯤ ꯄꯤꯅꯤꯡꯕ ꯑꯗꯨꯒꯨꯝꯕ ꯃꯈꯜꯒꯤ ꯑꯩꯈꯣꯏ ꯁꯣꯁꯥꯏꯇꯤ ꯑꯃꯅꯦꯕ ꯑꯩꯈꯣꯏ ꯁꯤꯗꯩꯗꯤ, ꯑꯩꯈꯣꯏ ꯃꯅꯤꯄꯨꯔ ꯂꯩꯔꯤꯁꯦ꯫ ꯏꯁꯩ ꯅꯣꯡꯃꯥꯏ ꯇꯧꯕ ꯃꯇꯝꯗ ꯄꯩꯁꯥ ꯑꯔꯩꯕ ꯀꯥꯡꯕꯨꯅ ꯄꯩꯁꯥꯁꯤ ꯊꯥꯔꯦꯀꯣ, ꯍꯦꯛꯇ ꯄꯩꯁꯥꯁꯤ ꯑꯩꯈꯣꯏꯒꯤ ꯀꯔꯤ ꯍꯥꯏꯅꯤ, ꯑꯩꯈꯣꯏ AK-47 ꯈꯞꯄꯗꯧꯅ ꯈꯞꯊꯔꯤꯕꯅꯦꯕ꯫ ꯑꯗ ꯉꯁꯥꯏꯒꯤ ꯄꯩꯁꯥ ꯁꯨꯡꯂꯩ ꯂꯩꯖꯗꯕ, ꯍꯥꯏꯗꯤ ꯐꯨꯔꯤꯠ ꯑꯃ ꯈꯣꯡꯒ꯭ꯔꯥꯎ ꯑꯃ ꯑꯩꯈꯣꯏꯒꯤ ꯑꯗꯨꯗꯒꯤ ꯍꯦꯟꯅ ꯁꯦꯠꯂꯒ ꯂꯥꯛꯆꯗꯕ ꯅꯨꯄꯥ ꯃꯆꯥꯁꯤꯡꯗꯣ, ꯃꯈꯣꯏꯗꯤ ꯄꯩꯁꯥꯗꯨ ꯌꯥꯎꯗꯕꯅꯤꯅ ꯀꯩꯗꯧꯔꯒꯦꯗ, ꯃꯁꯥꯗ ꯂꯤꯠꯂꯤꯕ ꯐꯨꯔꯤꯠ ꯐꯤꯔꯣꯜ ꯃꯌꯥꯝꯁꯤ ꯃꯁꯤ ꯑꯩꯈꯣꯏꯒꯤ ꯄꯨꯊꯣꯛꯑꯀꯥꯟꯗ ꯉꯁꯥꯏ ꯎꯔꯨ ꯂꯩꯔꯀꯥꯟꯗ ꯃꯗꯨ ꯂꯪꯁꯤꯜꯂꯤꯕꯅꯦꯕ꯫ ꯃꯗꯨꯗ ꯃꯁꯥꯗꯣ ꯀꯔꯤꯝꯇ ꯌꯥꯎꯗꯅ ꯍꯟꯈ꯭ꯔꯤꯕꯅꯦꯕ꯫ ꯃꯗꯨꯗ ꯅꯨꯡꯉꯥꯏꯕ ꯄꯣꯛꯏꯕ ꯖꯒꯥ ꯑꯃꯅꯦꯕ ꯃꯇꯦꯡꯒꯤ ꯋꯥꯁꯤꯗꯗꯤ꯫ ꯑꯗꯨꯒ ꯍꯧꯖꯤꯛꯀꯤ ꯗꯣꯅꯦꯁꯟꯒꯤ ꯋꯥꯁꯦ ꯑꯃꯨꯛ ꯃꯅꯤꯄꯨꯔꯗ ꯂꯥꯛꯑꯀꯥꯟꯁꯤꯗꯩꯗ, ꯉꯁꯤꯗꯩꯅ ꯆꯍꯤ ꯈꯔꯒꯤ ꯃꯃꯥꯡꯗ, ꯆꯍꯤ ꯈꯔ ꯍꯥꯏꯗꯤ ꯈꯔ ꯀꯨꯏꯔꯦ, ꯑꯩꯈꯣꯏꯅ ꯁꯥꯇ꯭ꯔꯒꯤ ꯑꯩꯈꯣꯏꯒꯤ ꯁꯤꯒꯤ ꯏꯍꯧꯁꯤꯗꯩꯗ ꯌꯥꯎꯔꯤꯉꯩ ꯃꯇꯝꯗ, ꯃꯗꯨꯋꯥꯏꯗꯨꯗ ꯑꯩꯈꯣꯏꯒꯤ ꯕꯖꯥꯔ ꯃꯅꯨꯡꯗꯒꯤ ꯗꯨꯀꯥꯟ ꯐꯝꯕ ꯑꯃꯅ ꯄꯨꯔꯒ ꯂꯥꯛꯑꯦ ꯑꯩꯈꯣꯏ ꯔꯤꯁꯤꯞ ꯑꯃ, ꯔꯤꯁꯤꯞ ꯅꯠꯇꯦ, ꯑꯩꯈꯣꯏ ꯂꯦꯇꯔ ꯍꯦꯠ ꯑꯃ꯫ ꯂꯦꯇꯔ ꯍꯦꯠꯁꯤ ꯃꯇꯝꯗꯨꯒꯤ ꯌꯥꯝꯅ ꯃꯃꯤꯡ ꯆꯠꯄ ꯃꯍꯩꯔꯣꯏꯒꯤ ꯂꯨꯞ ꯑꯃꯅꯦꯕ꯫ ꯂꯨꯞꯁꯤꯗ ꯃꯥꯅ ꯏꯔꯛꯏꯁꯤ 5000 ꯃꯇꯦꯡ ꯄꯤꯌꯨꯅ ꯏꯔꯛꯄꯅꯦꯕ꯫ ꯑꯗ ꯍꯧꯖꯤꯛꯀꯤ ꯉꯁꯥꯏꯒꯤ ꯄꯩꯁꯥ ꯈꯥꯏꯕ ꯂꯥꯛꯏꯕ ꯑꯉꯥꯡꯁꯤꯅ ꯀꯔꯝꯍꯥꯏꯅ ꯑꯩꯈꯣꯏ ꯍꯣꯡꯗꯣꯛꯀꯦꯕꯨ, 5000ꯁꯦ 50,000ꯅꯦꯅ ꯑꯣꯟꯊꯣꯛꯄꯅꯦꯕ꯫ 50,000꯫ 50,000꯫ ꯃꯇꯝꯗꯨꯗ ꯑꯩꯅ ꯈꯨꯗꯛꯇ ꯍꯧꯖꯤꯛꯀꯤ ꯂꯨꯞꯁꯤꯒꯤ ꯄ꯭ꯔꯁꯤꯗꯦꯟꯗ ꯑꯩꯅ ꯐꯣꯟ ꯇꯧꯋꯦꯕ꯫ ꯐꯣꯟ ꯇꯧꯕ ꯃꯇꯝꯗ ꯃꯥꯅ ꯀꯔꯤ ꯍꯥꯏꯔꯛꯀꯦꯕꯨ, "ꯑꯦ ꯑꯣꯖꯥ, 50,000ꯅꯦꯅ ꯑꯗꯨꯃꯥꯏꯅ ꯏꯔꯝꯕ꯭ꯔꯥꯅꯦ? ꯑꯁ, ꯑꯗꯨꯗꯤ ꯌꯥꯝ ꯅꯨꯡꯉꯥꯏꯇꯦꯗ꯫ ꯑꯁ, ꯑꯗꯣ ꯑꯣꯖꯥ, ꯌꯥꯝ ꯀꯟꯅ ꯆꯩꯔꯨꯔꯀꯥꯟꯗ ꯉꯁꯥꯏ ꯄꯩꯁꯥ ꯈꯥꯏꯕꯤꯅꯕ ꯑꯃꯨꯛ ꯂꯩꯇꯕꯅꯤꯅꯦ" ꯍꯥꯏꯔꯒ ꯑꯗꯨꯋꯥꯏꯗꯨꯗ ꯀꯝꯄ꯭ꯔꯣꯃꯥꯏꯁ ꯇꯧꯔ ꯂꯣꯏꯁꯜꯂꯦꯕ꯫ ꯁꯤꯅꯤ ꯍꯧꯖꯤꯛ ꯃꯅꯤꯄꯨꯔꯗ ꯇꯧꯔꯤꯁꯦ, ꯍꯥꯏꯗꯤ ꯁꯤꯒꯤ ꯐꯤꯕꯝꯁꯦ꯫ ꯑꯗꯒꯤ ꯑꯃꯅ ꯍꯧꯖꯤꯛꯁꯤ ꯑꯩꯈꯣꯏꯒꯤ ꯋꯥ ꯉꯥꯡꯕ ꯃꯇꯝꯗꯁꯨ ꯑꯩꯈꯣꯏ ꯈꯪꯉꯤ, ꯔꯤꯁꯣꯔꯁ ꯄꯥꯔꯁꯟ ꯍꯥꯏꯁꯦ꯫ ꯃꯇꯝ ꯑꯃꯗꯤ ꯔꯤꯁꯣꯔꯁ ꯄꯥꯔꯁꯟ ꯍꯥꯏꯁꯤ ꯈꯔ ꯈꯪ ꯍꯩꯕ ꯈꯣꯠꯄ ꯑꯦꯔꯤꯌꯥꯗꯨꯗ ꯈꯔ ꯈꯪꯖꯕꯁꯤꯅ ꯑꯣꯏꯔꯝꯃꯦꯕ꯫ ꯍꯧꯖꯤꯛꯇꯤ ꯄꯩꯁꯥ ꯌꯥꯝꯅ ꯍꯥꯞꯄ ꯉꯝꯕꯗꯣ꯫ ꯁꯦ, ꯁꯝꯅ ꯑꯩꯈꯣꯏ ꯃꯌꯥꯝꯁꯦ ꯂꯣꯏꯅ ꯆꯠꯂꯦꯅ ꯈꯜꯂꯁꯤ꯫ ꯔꯤꯁꯣꯔꯁ ꯄꯥꯔꯁꯟ ꯑꯣꯏꯅ ꯀꯧꯕꯤꯔꯦ, ꯑꯗꯨꯒ ꯐꯝꯃꯦ꯫ ꯑꯗꯣ ꯒꯟꯖꯥ ꯂꯂꯣꯟꯕ ꯅꯨꯄꯥ ꯑꯃ ꯂꯥꯛꯑꯒ, ꯃꯥꯅ ꯑꯩꯈꯣꯏꯒꯤ ꯒꯦꯁ ꯑꯣꯏꯕ꯭ꯔꯥ ꯑꯣꯏꯗꯕ꯭ꯔꯥ ꯈꯪꯗꯦ, ꯃꯥꯅ ꯂꯨꯄꯥ 20,000 ꯍꯥꯞꯄꯝꯃꯦ, 30 ꯍꯥꯞꯄꯝꯃꯦ ꯍꯥꯏꯁꯤꯗꯩꯗ, ꯃꯥꯒꯤ ꯑꯩꯈꯣꯏꯒꯤ ꯃꯥꯅ ꯑꯩꯗꯤ ꯍꯧꯖꯤꯛ ꯊꯦꯡꯉꯦꯅ ꯊꯣꯛꯈꯤꯕ ꯃꯇꯝꯁꯦ, ꯚꯥꯕꯣꯛ ꯌꯥꯎꯅ ꯄꯨꯂꯞ ꯏꯅꯈꯤꯕ ꯖꯥꯠꯅꯤ꯫ ꯔꯤꯁꯣꯔꯁ ꯄꯥꯔꯁꯟ ꯍꯥꯏꯅ ꯑꯩꯈꯣꯏ ꯂꯩꯖꯍꯧꯔꯤꯕ, ꯏꯟꯚꯥꯏꯠ ꯇꯧꯔꯤꯕ ꯑꯩꯈꯣꯏꯅ ꯑꯗꯨꯝ ꯂꯩꯍꯧꯗꯣꯏꯅꯦꯕ꯫ ꯑꯗꯨꯅ ꯑꯁꯦꯡꯕ ꯔꯤꯁꯣꯔꯁ ꯄꯥꯔꯁꯟꯁꯦ ꯃꯁꯤ ꯑꯩꯈꯣꯏꯒꯤ ꯁꯦꯟ ꯄꯥꯏꯕꯁꯤꯡꯁꯤꯅ ꯑꯣꯏꯈꯠꯂꯛꯄ꯫ ꯑꯗꯣ ꯍꯧꯖꯤꯛ ꯂꯥꯛꯏꯕ ꯑꯩꯈꯣꯏꯒꯤ ꯁꯤꯁꯇꯦꯝꯁꯤꯒꯤ, ꯁꯤꯁꯇꯦꯝ ꯍꯥꯏꯇꯥꯔꯦ, ꯑꯄꯨꯝꯕ ꯑꯩꯈꯣꯏꯒꯤ ꯏꯁꯤꯡꯁꯦ ꯃꯅꯝ ꯆꯦꯜꯂꯛꯑꯒꯗꯤ ꯃꯍꯤꯛ ꯃꯌꯥꯝ ꯑꯃ ꯊꯣꯔꯛꯑꯦꯕ꯫ ꯑꯗꯨꯅ ꯃꯍꯤꯛ ꯃꯌꯥꯝ ꯊꯣꯔꯛꯇꯅ ꯍꯧꯖꯤꯛꯇꯤ ꯑꯩꯈꯣꯏꯅ ꯌꯥꯝꯅ ꯇꯥꯏꯑꯣꯟꯅꯕ ꯃꯑꯣꯡꯒꯤ ꯗꯣꯅꯦꯁꯟꯒꯤ ꯃꯑꯣꯡ ꯑꯃ, ꯑꯗꯨ ꯑꯦꯛꯁꯇꯣꯔꯁꯟꯒꯤ ꯐꯣꯝꯗ ꯂꯥꯛꯏꯁꯦ, ꯃꯁꯤꯒꯤ ꯑꯥꯎꯠꯀꯝꯅꯦꯅ ꯑꯩꯗꯤ ꯂꯧꯅꯤꯡꯉꯦꯕ꯫ ꯑꯗꯒꯤ ꯗꯣꯔ ꯇꯨ ꯗꯣꯔ ꯀꯂꯦꯛꯁꯟꯁꯤꯗꯩꯗ ꯃꯅꯤꯄꯨꯔꯗꯁꯨ ꯍꯧꯖꯤꯛꯀꯤ ꯑꯩꯈꯣꯏ ꯀꯩꯅꯣꯅ ꯍꯥꯏꯕꯤꯈꯤꯕ, ꯑꯦꯗꯤꯇꯔꯅ ꯍꯥꯏꯕꯤꯈꯤꯕ ꯉꯁꯥꯏꯒꯤ ꯃꯥꯗꯔ ꯇꯦꯔꯦꯁꯥꯒꯤ ꯋꯥꯔꯤꯗꯣ, ꯃꯗꯨ ꯑꯩꯈꯣꯏ ꯑꯅꯛꯄꯗꯁꯨ ꯂꯩꯔꯤ ꯆꯟꯗ꯭ꯔ ꯅꯗꯤꯅ꯫ ꯃꯅꯤꯄꯨꯔꯗ ꯌꯨꯝꯊꯣꯡ ꯈꯨꯗꯤꯡꯒꯤ ꯑꯉꯝ ꯑꯉꯝꯕ ꯑꯩꯈꯣꯏꯒꯤ ꯄꯩꯁꯥ ꯈꯥꯏꯕꯁꯦ, ꯃꯁꯤ ꯏꯔꯥꯕꯣꯠꯀꯤ ꯃꯇꯝꯗꯒꯤ ꯍꯧꯋꯦ꯫ ꯍꯥꯏꯗꯤ ꯃꯥꯅ ꯃꯨꯛꯇꯤ ꯚꯤꯈꯥ ꯀꯥ ꯍꯥꯏꯔꯤꯁꯦ, ꯑꯗꯨꯗꯗꯤ ꯌꯥꯝꯅ ꯄꯤꯅꯤꯡꯅ ꯑꯩ ꯈꯥꯏꯍꯧꯗꯕ ꯃꯤꯒꯤꯁꯦ ꯇꯥꯟꯅꯔ ꯄꯤꯕꯖꯥꯠꯅꯦꯕ꯫ ꯑꯗꯨꯒꯤ ꯃꯑꯣꯡꯗꯨ ꯅꯠꯇ꯭ꯔꯦꯕ ꯍꯧꯖꯤꯛ ꯂꯥꯛꯏꯁꯤꯗꯤ꯫ ꯗꯣꯅꯦꯁꯟꯁꯤ ꯍꯦꯛꯇ ꯐꯣꯔꯁ ꯍꯦꯛꯇ ꯇꯧꯔꯒ ꯑꯦꯛꯁꯇꯣꯔꯁꯟꯒꯤ ꯃꯑꯣꯡꯗ ꯇꯧꯔꯛꯄ꯫ ꯑꯗꯩ ꯉꯁꯥꯏ ꯑꯣꯖꯥ ꯙꯔꯃꯕꯤꯔꯅ ꯍꯥꯏꯕꯤꯈꯤꯕ, ꯑꯗꯨꯅ ꯃꯁꯤꯒꯤ ꯑꯩꯈꯣꯏꯒꯤ ꯇ꯭ꯔꯦꯟꯁꯦ ꯁꯨꯝ ꯂꯥꯛꯄꯁꯤꯅ ꯂꯥꯛꯄꯁꯤꯅ ꯀꯩꯗꯧꯔꯒꯦꯗ, ꯑꯩꯈꯣꯏꯒꯤ ꯑꯣꯔꯒꯅꯥꯏꯖꯦꯁꯟꯁꯤꯡꯁꯤꯁꯨ ꯃꯥꯏ ꯉꯁꯥꯏꯒꯤ ꯀꯩꯅꯣꯁꯦ, ꯀꯦꯗꯔꯁꯤꯒ ꯑꯗꯩ ꯂꯤꯗꯔꯁꯤꯒ ꯍꯦꯟꯅ ꯅꯛꯁꯟꯅꯕꯒꯤ ꯃꯍꯨꯠꯇ, ꯀꯦꯗꯔꯁꯤꯒ ꯂꯤꯗꯔꯒꯁꯤ ꯅꯛꯁꯟꯅꯕꯁꯤꯅꯦꯕ ꯂꯤꯗꯔꯁꯤꯞ, ꯑꯐꯕ ꯀ꯭ꯋꯥꯂꯤꯇꯤ ꯂꯩꯕ ꯂꯤꯗꯔꯁꯤꯞ ꯍꯥꯏꯁꯤꯗꯤ꯫ ꯑꯗꯨ ꯂꯤꯗꯔꯁꯤꯡꯁꯤꯗꯤ ꯀꯩꯗꯧꯔꯒꯦꯗ, ꯄꯩꯁꯥ ꯄꯥꯏꯕ, ꯌꯥꯝ ꯄꯥꯋꯔꯐꯨꯜ ꯑꯣꯏꯕ, ꯁꯦ ꯃꯟꯇ꯭ꯔꯤ ꯃꯟꯗꯣꯜ ꯍꯥꯏꯔꯣ ꯑꯃ ꯍꯥꯏꯔꯣ, ꯁꯤꯒꯤꯅ ꯅꯛꯁꯟꯅꯕꯅ ꯍꯦꯟꯗꯣꯛꯈꯤꯗꯅ ꯉꯁꯥꯏꯒꯤ ꯃꯥꯒꯤ ꯃꯈꯥꯒꯤ ꯁꯤꯒ ꯃꯥꯒ ꯄꯥꯎ ꯐꯥꯎꯅꯔꯛꯇ꯭ꯔꯦꯕ꯫ ꯑꯗꯨꯅ ꯀꯔꯤꯒꯨꯝꯕ ꯂꯩꯕꯥꯛꯀꯤ ꯑꯣꯏꯕ ꯏꯁꯨ ꯑꯃ ꯂꯥꯛꯄꯗ, ꯏꯍꯧ ꯑꯃ ꯂꯥꯛꯄ ꯃꯇꯝꯁꯤꯗꯩꯗ ꯃꯤꯌꯥꯝ ꯄꯨꯊꯣꯛꯑꯒ, ꯁ꯭ꯇ꯭ꯔꯤꯠꯇ ꯃꯤꯌꯥꯝ ꯄꯨꯊꯣꯛꯑꯒ ꯉꯁꯥꯏꯒꯤ ꯃꯗꯨꯗ ꯄ꯭ꯔꯣꯇꯦꯁ ꯇꯧꯕꯒꯤ ꯐꯣꯝꯁꯤ ꯍꯧꯖꯤꯛꯇꯤ ꯃꯗꯨ ꯍꯥꯏꯊꯈꯤꯗꯅ ꯀꯩꯗꯧꯔꯒꯦꯗ, ꯍꯧꯖꯤꯛ ꯕꯟ ꯕ꯭ꯂꯣꯀꯦꯠ ꯑꯣꯏꯅ ꯂꯥꯛꯁꯤꯜꯂꯛꯏꯁꯦ꯫ ꯍꯥꯏꯗꯤ ꯕꯟ ꯍꯥꯏꯁꯤꯗꯤ ꯂꯨꯄꯥ 20ꯅ 30ꯅ ꯖꯦꯔꯣꯛꯁ ꯇꯧꯔꯒ ꯆꯥꯏꯊꯣꯛꯈ꯭ꯔ ꯂꯣꯏꯔꯦ, ꯑꯗꯣ ꯃꯥ ꯑꯍꯤꯡ ꯃꯥ ꯇꯨꯝꯃꯒ ꯂꯩꯊꯣꯛꯄ ꯌꯥꯏꯑꯕ꯫ ꯍꯥꯏꯗꯤ ꯃꯁꯤꯗꯤ ꯃꯤ ꯑꯃꯈꯛ ꯑꯩꯈꯣꯏ ꯑꯉꯥꯡ ꯑꯃ ꯅꯦꯛꯑꯒ ꯄ꯭ꯔꯦꯁ ꯃꯌꯥꯝꯁꯤꯗ ꯑꯩꯈꯣꯏ ꯌꯦꯟꯊꯣꯛꯈ꯭ꯔ ꯂꯣꯏꯔꯦꯕ꯫ ꯑꯗꯨ ꯕꯟ ꯑꯗꯨꯝ ꯂꯣꯏꯔꯦ꯫ ꯃꯌꯥꯝꯅ ꯇꯧꯖꯈ꯭ꯔꯅꯤ, ꯑꯇꯩꯗꯨꯗꯤ ꯃꯌꯥꯝ ꯇꯧꯖꯈ꯭ꯔꯅꯤ꯫ ꯁꯨꯃꯥꯏꯅ ꯇꯧꯗꯅ ꯑꯩꯈꯣꯏ ꯃꯤꯌꯥꯝ ꯌꯥꯎꯗꯕ ꯃꯈꯜꯒꯤ ꯃꯨꯚꯃꯦꯟꯠꯒ ꯂꯥꯛꯏꯁꯦ, ꯃꯁꯤ ꯍꯧꯖꯤꯛꯀꯤ ꯍꯥꯏꯔꯤꯕ ꯑꯩꯈꯣꯏ ꯑꯍꯣꯡꯕꯁꯦ꯫ ꯑꯗꯒꯤ ꯑꯃꯅ ꯑꯩꯈꯣꯏ ꯁꯤꯗꯩꯗ ꯋꯥꯔꯛ ꯀꯜꯆꯔꯁꯦ, ꯃꯁꯤ ꯋꯥꯔꯛ ꯀꯜꯆꯔꯁꯤ ꯌꯥꯝꯅ ꯍꯥꯔꯗ ꯋꯥꯔꯀꯤꯡ ꯑꯣꯏꯖꯕ, ꯌꯥꯝꯅ ꯑꯣꯅꯦꯁ ꯑꯣꯏꯖꯕ ꯃꯤꯁꯤꯡꯁꯤꯗꯤ ꯑꯩꯈꯣꯏꯒꯤ ꯁꯤꯡꯊꯥꯅꯔꯛꯇꯕ, ꯃꯣꯏ ꯃꯐꯝ ꯂꯩꯔꯛꯇꯕ꯫ ꯑꯗꯨꯅ ꯉꯁꯥꯏꯒꯤ ꯑꯩꯈꯣꯏꯒꯤ ꯑꯍꯤꯡ ꯑꯃꯗ ꯀ꯭ꯔꯣꯔꯄꯇꯤ ꯑꯣꯟꯕ ꯌꯥꯕ ꯃꯤ ꯃꯌꯥꯝꯁꯦ ꯊꯣꯔꯛꯄꯁꯦ, ꯃꯁꯤꯁꯨ ꯑꯃꯅꯦꯕ꯫ ꯑꯗꯩ ꯑꯩ ꯑꯃꯨꯛꯁꯨ ꯈꯜꯂꯤꯕꯅꯤ ꯉꯁꯥꯏꯗ, ꯀꯩꯅ ꯄꯣꯛꯄ ꯍꯧꯅꯕ꯭ꯔꯥ ꯍꯥꯏꯁꯦ? ꯑꯩ ꯃꯁꯤ ꯁꯨꯝ ꯈꯜꯂꯦꯕ꯫ ꯔꯨꯜ ꯁꯦꯝꯃꯤꯕ, ꯑꯥꯏꯟ ꯁꯦꯝꯃꯤꯕ ꯃꯌꯥꯝꯁꯤꯅ ꯔꯨꯜ ꯕ꯭ꯔꯦꯀꯔ ꯑꯣꯏꯔꯀꯥꯟꯗ, ꯃꯗꯨꯒꯤ ꯃꯐꯝꯗꯨꯗ ꯉꯁꯥꯏꯒꯤ ꯃꯤꯌꯥꯝꯗꯒꯤ ꯃꯁꯤꯗ ꯑꯩꯈꯣꯏꯅ ꯑꯁꯥ ꯇꯧꯗꯣꯏꯁꯤ ꯀꯩꯅꯣ? ꯑꯗꯒꯤ ꯑꯩꯈꯣꯏꯅ ꯑꯩꯈꯣꯏꯒꯤ ꯁꯦꯟ ꯊꯨꯝꯁꯤ ꯂꯥꯟꯅ ꯈꯥꯏꯕ, ꯐꯦꯛ ꯑꯗꯨꯒꯨꯝꯕ ꯑꯩꯈꯣꯏ ꯑꯣꯔꯒꯅꯥꯏꯖꯦꯁꯟ ꯁꯥꯔꯒ ꯈꯥꯏꯕ ꯂꯥꯛꯄ, ꯑꯗꯒꯤ ꯐꯦꯛ ꯆꯦꯛ ꯇꯧꯕ, ꯑꯗꯒꯤ ꯕꯦꯡꯛꯀꯤ ꯐ꯭ꯔꯣꯗ ꯇꯧꯔꯤꯕ ꯃꯌꯥꯝꯁꯦ, ꯁꯤꯒ ꯍꯧꯖꯤꯛꯀꯤ ꯂꯩꯉꯥꯛ ꯍꯥꯏꯇꯥꯔꯦ, ꯃꯁꯤꯗ ꯑꯩꯈꯣꯏꯒꯤ ꯃꯥꯒꯤ ꯑꯥꯏꯟ ꯁꯦꯝꯃꯤꯕ ꯀꯥꯡꯕꯨꯁꯤꯡꯒꯁꯨ ꯌꯥꯝ ꯃꯔꯤ ꯂꯩꯅꯩꯕ꯫ ꯃꯣꯏ ꯀꯦꯔꯦꯛꯇꯔꯁꯦ ꯍꯣꯡꯕ꯭ꯔꯥ ꯍꯣꯡꯗꯕ꯭ꯔꯥ ꯍꯥꯏꯁꯦ꯫ ꯑꯗꯣ ꯉꯁꯤꯃꯛꯁꯤ, ꯉꯁꯤꯒꯤ ꯅꯨꯃꯤꯠꯁꯦ, ꯉꯁꯤ ꯐꯦꯖ, ꯃꯉꯥꯁꯨꯕ ꯐꯦꯖ ꯑꯣꯏꯔ ꯃꯥꯜꯂꯦꯀꯣ, ꯄꯥꯔꯂꯤꯌꯥꯃꯦꯟꯠꯀꯤ꯫ ꯃꯉꯥꯁꯨꯕ ꯐꯦꯖ ꯐꯥꯎꯕꯒꯤ ꯃꯅꯨꯡꯁꯤꯗꯩꯗ ꯍꯧꯖꯤꯛ ꯃꯃꯥꯡꯗ ꯐꯥꯔꯁ ꯐꯦꯖ ꯂꯣꯏꯈ꯭ꯔꯦ, ꯁꯦꯀꯦꯟ ꯐꯦꯖ ꯂꯣꯏꯈ꯭ꯔꯦ, ꯑꯗꯒꯤ ꯊꯥꯔꯠ ꯐꯦꯖ ꯁꯨꯝ ꯆꯠꯊꯔꯛꯄꯁꯤꯅ ꯉꯁꯤꯁꯤ ꯂꯣꯛ ꯁꯚꯥꯒꯤ ꯃꯉꯥꯁꯨꯕ ꯐꯦꯖꯀꯤ ꯏꯂꯦꯛꯁꯟꯅꯦꯕ꯫ ꯃꯁꯤꯐꯥꯎꯒꯤ ꯔꯤꯄꯣꯔꯠꯁꯤꯗ ꯑꯩꯅ ꯍꯥꯏꯐꯦꯠ ꯌꯦꯡꯖꯩꯕ꯫ ꯃꯁꯤꯐꯥꯎꯗ ꯑꯩꯈꯣꯏꯒꯤ ꯍꯨꯔꯥꯟ ꯆꯤꯟꯊꯤ, ꯑꯗꯒꯤ ꯁꯥꯖꯟꯅꯕ, ꯑꯗꯩ ꯁꯥꯔꯇꯤꯐꯤꯀꯦꯠ ꯁꯥꯖꯟꯅꯕ, ꯑꯗꯒꯤ ꯑꯩꯈꯣꯏ ꯁꯨꯃꯥꯏꯅ ꯃꯤꯉꯣꯟꯗꯒꯤ ꯑꯦꯛꯁꯇꯣꯔꯁꯟ ꯇꯧꯗꯅ ꯈꯥꯏꯗꯣꯛ ꯈꯥꯏꯖꯤꯟ ꯇꯧꯔꯨꯕ, ꯑꯗꯒꯤ ꯑꯔꯥꯟꯕ ꯃꯈꯜꯒꯤ ꯁꯦꯟ ꯊꯨꯝ ꯇꯥꯟꯅꯕꯒꯤ ꯊꯕꯛ ꯌꯥꯎꯁꯜꯂꯨꯕ, ꯑꯗꯩ ꯃꯤꯍꯥꯠ ꯃꯤꯄꯨꯟ, ꯁꯤꯒꯨꯝꯕ ꯀ꯭ꯔꯥꯏꯝ ꯃꯌꯥꯝꯗ ꯆꯦꯟꯅꯕ, ꯑꯗꯨꯒ ꯃꯥꯒꯤ ꯍꯧꯖꯤꯛꯀꯤ ꯇ꯭ꯔꯥꯌꯦꯜꯗꯤ ꯇꯧꯗ꯭ꯔꯤꯕꯅꯤꯅ ꯆꯩꯔꯥꯛꯇꯤ ꯐꯪꯗ꯭ꯔꯤꯕ꯫ ꯑꯗꯨꯗ ꯀꯦꯁ ꯆꯦꯟꯅꯕ ꯄꯦꯟꯗꯤꯡ ꯂꯩꯕ ꯃꯤꯔꯦꯞ ꯃꯁꯤꯡꯁꯦ 1,140 ꯌꯥꯎꯔꯤ꯫ ꯁꯤꯒꯤ ꯍꯧꯖꯤꯛꯀꯤ ꯑꯩꯈꯣꯏꯒꯤ ꯆꯠꯊꯔꯤꯕ ꯉꯁꯤꯐꯥꯎꯁꯤꯗꯩꯗ꯫ ꯑꯗ ꯉꯁꯤꯃꯛꯀꯤ ꯑꯣꯏꯅꯗꯤ 126 ꯌꯥꯎꯋꯦ꯫ ꯃꯃꯥꯡꯒꯤꯗꯨꯗꯅ 210 ꯌꯥꯎꯋꯦꯕ, ꯑꯩꯈꯣꯏꯒꯤ ꯐꯣꯔꯠ ꯐꯦꯖꯇꯨꯅ꯫ ꯊꯥꯔꯠ ꯐꯦꯖꯇꯨꯅ 340ꯁꯦ ꯍꯥꯏꯔꯤꯕ ꯍꯧꯖꯤꯛꯀꯤ ꯁꯤꯒꯨꯝꯕ ꯃꯈꯜꯒꯤ ꯐ꯭ꯔꯣꯗ, ꯑꯗꯒꯤ ꯉꯁꯥꯏꯒꯤ ꯍꯨꯔꯥꯟ ꯆꯤꯟꯊꯤ ꯁꯤꯒꯨꯝꯕꯗ ꯆꯦꯟꯅꯕ ꯃꯌꯥꯝꯁꯤ ꯑꯣꯏꯕ꯫ ꯑꯗꯒꯤ ꯑꯗꯨꯒꯤ ꯃꯃꯥꯡꯗꯅ 340, ꯑꯗꯨꯒꯤ ꯃꯃꯥꯡꯗ 251, ꯑꯗꯨꯒꯤ ꯃꯃꯥꯡꯗ 213꯫ ꯁꯨꯃꯥꯏꯅ ꯇꯧꯗꯅ ꯉꯁꯥꯏꯒꯤ ꯂꯣ ꯁꯦꯝꯃꯤꯕ, ꯑꯥꯏꯟ ꯁꯦꯝꯃꯤꯕ, ꯂꯩꯉꯥꯛ ꯄꯥꯏꯔꯤꯕ ꯀꯥꯡꯕꯨꯁꯤꯡꯁꯦ, ꯑꯗꯨꯁꯨ ꯈ꯭ꯋꯥꯏꯗꯒꯤ ꯋꯥꯡꯕ ꯇꯣꯞꯇ꯫ ꯃꯁꯤ 2004ꯗ 24% of the total elected memberꯁꯦ, 24%ꯁꯤ ꯍꯥꯏꯔꯤꯕꯁꯤꯗ ꯑꯃ ꯅꯠꯇ꯭ꯔꯒ ꯑꯃꯗ ꯆꯦꯟꯅꯕ꯫ ꯑꯗꯒꯤ 2009ꯗ 30% ꯍꯦꯟꯒꯠꯂꯛꯄ, ꯑꯗꯩ 2014ꯗ 34% ꯍꯦꯟꯒꯠꯂꯛꯄ, ꯑꯗꯨꯒ ꯍꯟꯗꯛꯀꯤ 2019ꯁꯤꯗꯗꯤ 40%ꯒꯤ ꯃꯊꯛꯇ ꯂꯥꯟꯈ꯭ꯔꯅꯦꯕ꯫ ꯑꯗꯨꯅ ꯀꯩꯅ ꯇꯣꯛꯄ ꯄꯣꯛꯄ ꯍꯧꯅꯗꯦ ꯍꯥꯏꯕꯒꯤ ꯄꯣꯠꯁꯤꯃ ꯂꯩꯌꯦꯕ꯫ ꯑꯗꯨꯅ ꯍꯨꯔꯥꯟꯗꯕꯅ ꯑꯩꯈꯣꯏ ꯍꯨꯔꯥꯟꯕ ꯐꯥꯔꯗꯤ ꯕꯤꯆꯥꯔ ꯁꯣꯏꯅ ꯇꯧꯅꯦꯕ꯫ ꯑꯗꯣ ꯍꯨꯔꯥꯟꯕꯅ ꯍꯨꯔꯥꯟꯕ ꯐꯥꯔꯗꯤ ꯕꯤꯆꯥꯔꯁꯤ ꯍꯦꯛꯇ ꯌꯥꯔꯣꯏꯕ꯫ ꯑꯗꯨꯅ ꯑꯩꯈꯣꯏꯅ ꯃꯈꯣꯏꯒꯤ ꯃꯈꯥꯒꯤ ꯂꯦꯚꯦꯜꯗ ꯎꯔꯤꯕ ꯑꯩꯈꯣꯏꯒꯤ ꯄꯥꯝꯗꯕ ꯊꯧꯗꯣꯛ ꯋꯥꯊꯣꯛꯁꯤꯡꯁꯤꯒ ꯃꯊꯛꯀ ꯌꯥꯝ ꯃꯔꯤ ꯂꯩꯅꯩ ꯍꯥꯏꯕꯗꯣ, ꯃꯗꯨꯃ ꯑꯩ ꯊꯝꯅꯤꯡꯉꯤ꯫ ꯑꯣꯀꯦ꯫ ꯑꯩꯈꯣꯏ ꯁꯤꯁꯇꯦꯃꯦꯇꯤꯛ ꯐꯦꯂꯤꯌꯔ ꯑꯃꯁꯨ ꯇꯥꯛꯄꯤꯔꯤ ꯑꯣꯖꯥꯅ꯫ ꯑꯩꯈꯣꯏꯒꯤ ꯀꯩꯅ ꯇꯣꯛꯄ ꯄꯣꯛꯄ ꯍꯧꯅꯗꯦ, ꯀꯩꯅ ꯀꯩ ꯄꯣꯛꯀꯅꯤ ꯍꯥꯏꯕꯅꯤ꯫ ꯑꯗꯨꯅ ꯐꯠꯇꯕꯅ ꯐꯠꯇꯕ ꯄꯣꯛꯄꯒꯤ ꯋꯥꯐꯝꯁꯨ ꯊꯝꯕꯤꯔꯤ꯫ ꯑꯗꯨ ꯁ꯭ꯋꯥꯏꯁꯤꯗ ꯑꯃꯅ ꯑꯃ ꯃꯇꯦꯡ ꯄꯥꯡꯅꯕꯒꯤ ꯋꯥꯐꯝꯁꯨ ꯃꯃꯤ ꯇꯥꯔꯤ꯫ ꯑꯗꯨꯕꯨ ꯑꯣꯖꯥ, ꯃꯇꯦꯡ ꯄꯥꯡꯅꯕꯗꯨꯗꯤ ꯀꯩꯁꯨ ꯀꯥꯏꯗꯦ꯫ ꯑꯗꯨꯝ ꯃꯇꯦꯡ ꯄꯥꯡꯕꯗꯨꯗꯅꯤ ꯃꯁꯥꯅ ꯈꯪꯅ, "ꯑꯦ, ꯁꯨꯃꯥꯏꯅ ꯊꯧꯗꯣꯛ ꯑꯃ ꯊꯣꯛꯇꯣꯔꯦ, ꯀꯩꯅꯣꯝ ꯑꯣꯔꯒꯅꯥꯏꯖ ꯇꯧꯗꯣꯔꯦ, ꯑꯗꯨꯗꯤ ꯑꯩꯁꯨ ꯂꯨꯄꯥ 5ꯗ ꯑꯣꯏꯔꯁꯨ 10ꯗ ꯑꯣꯏꯔꯁꯨ ꯃꯇꯦꯡ ꯄꯥꯡꯒꯦꯅ" ꯍꯥꯏꯕꯒꯤ ꯗꯣꯅꯦꯁꯟꯗꯨ ꯚꯣꯂꯨꯟꯇꯔꯤꯂꯤ ꯃꯥꯒꯤ ꯆꯣꯏꯁ ꯑꯃ ꯑꯣꯏꯅ ꯃꯥꯒꯤ ꯑꯣꯇꯣꯅꯣꯃꯁ ꯋꯥꯈꯜꯂꯣꯟꯒ ꯂꯣꯏꯅꯅ ꯁꯦꯜꯒꯤ ꯃꯇꯦꯡ ꯄꯥꯡꯕꯗꯨꯗꯤ ꯅꯠꯇ꯭ꯔꯒ ꯀꯩꯅꯣꯝ ꯃꯇꯦꯡ ꯄꯥꯡꯕꯗꯨꯗꯤ ꯀꯩꯁꯨ ꯀꯥꯏꯗꯦ꯫ ꯑꯗꯨꯕꯨ ꯍꯧꯖꯤꯛꯇꯤ ꯈꯥꯏꯕꯒꯤ ꯃꯑꯣꯡꯁꯤꯗ ꯂꯥꯛꯄꯗ ꯄꯤꯗ꯭ꯔꯤ ꯐꯥꯎꯕꯗ ꯄꯤꯗ ꯇꯥꯔꯒꯗꯤ ꯃꯉꯣꯟꯗ ꯒꯤꯜꯇꯤ ꯐꯤꯜ ꯇꯧꯍꯟꯕꯒꯤ ꯇꯥꯏꯞꯇ ꯑꯩꯈꯣꯏꯒꯤ ꯁꯦꯜ ꯈꯥꯏꯔꯛꯄ, ꯂꯝꯕꯤꯗ ꯊꯠꯄ ꯑꯣꯏꯔꯒꯁꯨ, ꯌꯨꯝ ꯌꯨꯝꯗ ꯂꯥꯛꯄ ꯑꯣꯏꯔꯒꯁꯨ, ꯅꯠꯇ꯭ꯔꯒ ꯑꯩꯈꯣꯏ ꯑꯣꯐꯤꯁꯇ ꯂꯥꯛꯑꯒ ꯍꯥꯏꯕ ꯇꯥꯔꯒꯁꯨ, ꯐꯅꯌꯥꯝ ꯀꯨꯏꯅꯒ ꯄꯤꯗ꯭ꯔꯤꯐꯥꯎ ꯂꯦꯞꯇꯅ ꯉꯥꯏꯗꯅ ꯂꯩꯇꯥꯟꯗ ꯏꯃꯨꯡꯒꯤ ꯃꯤ ꯅꯠꯇ꯭ꯔꯒ ꯌꯨꯝ, ꯍꯥꯏꯗꯤ ꯒꯥꯔꯤ ꯊꯧꯔꯤꯕ ꯃꯤꯗꯨꯁꯨ ꯑꯩꯕꯨ ꯄꯤꯔꯁꯤꯔꯅꯦ, ꯄꯤꯔꯣꯏꯁꯤꯔꯅꯦ ꯍꯥꯏꯕꯒꯤ ꯗꯥꯏꯂꯦꯃꯥ ꯑꯃꯗꯒ ꯂꯩꯍꯜꯂꯛꯄꯒꯤ ꯁꯤꯆꯨꯋꯦꯁꯟꯗ ꯍꯧꯖꯤꯛꯁꯦ ꯁꯦꯜ ꯈꯥꯏꯔꯛꯑꯕꯅꯤꯅ, ꯑꯗꯨꯋꯥꯏꯗꯨꯗ ꯀꯣꯁꯇꯣ ꯌꯥꯝ ꯖꯦꯅ꯭ꯋꯤꯟ ꯑꯣꯏꯔꯝꯕꯗꯤ ꯌꯥꯏ, ꯌꯥꯝ ꯃꯔꯝ ꯆꯥꯕ ꯑꯃꯒꯤꯗꯃꯛꯇ ꯗꯣꯅꯦꯁꯟꯗꯣ ꯂꯧꯔꯝꯕꯗꯤ ꯌꯥꯏ, ꯑꯗꯨꯕꯨ ꯑꯗꯨꯝꯕ ꯃꯑꯣꯡꯒꯤ ꯗꯣꯅꯦꯁꯟ, ꯍꯥꯏꯗꯤ ꯏꯝꯄꯣꯁ ꯗꯣꯅꯦꯁꯟꯅꯤ ꯍꯧꯖꯤꯛ ꯄ꯭ꯔꯣꯕ꯭ꯂꯦꯝ ꯂꯩꯔꯤꯁꯦ꯫ ꯑꯩꯈꯣꯏꯒꯤ ꯆꯨꯝꯅꯒꯤ ꯁꯦꯜ ꯈꯥꯏꯕ ꯃꯌꯥꯝꯗ ꯃꯇꯦꯡ ꯄꯥꯡꯕꯤꯌꯨ ꯍꯥꯏꯕꯗꯨꯗꯤ ꯊꯣꯏꯗꯣꯛꯅ ꯑꯗꯨꯋꯥꯏꯗ ꯀꯣꯏꯁꯟ ꯂꯩꯗꯧ ꯃꯥꯟꯗꯦ꯫ ꯏꯝꯄꯣꯁ ꯗꯣꯅꯦꯁꯟꯒꯤ ꯃꯇꯥꯡꯗ, ꯍꯥꯏꯗꯤ ꯃꯇꯥꯡꯗꯨ ꯌꯧꯁꯤꯜꯂꯛ ꯇꯥꯔꯒꯗꯤ ꯑꯗꯨꯋꯥꯏꯗꯨꯗꯅꯦ ꯑꯩꯈꯣꯏꯒꯤ ꯁꯤꯆꯨꯋꯦꯁꯟꯁꯦ ꯈꯤꯇꯪ ꯊꯤꯖꯤꯜꯂꯛꯄ ꯃꯥꯜꯂꯤꯁꯦ꯫ ꯑꯗꯨꯅ ꯑꯗꯨꯋꯥꯏꯗ ꯋꯥꯐꯝ ꯀꯔꯤ ꯊꯝꯕꯤꯅꯤꯡꯉꯤ ꯏꯝꯄꯣꯁ ꯗꯣꯅꯦꯁꯟꯒꯤ ꯋꯥꯐꯝ ꯂꯥꯛꯄꯁꯦ? ꯔꯥꯖ, ꯉꯁꯥꯏ ꯍꯥꯏꯖꯕꯗꯣ, ꯉꯁꯥꯏꯒꯤ ꯍꯥꯌꯔ ꯇꯧꯕ ꯀꯥꯡꯕꯨꯗꯨꯗꯤ ꯏꯝꯄꯣꯁ ꯇꯧꯔꯅꯤ ꯃꯁꯥꯅ꯫ ꯄꯥꯔꯁꯦꯟꯇꯦꯖꯁꯨ ꯌꯦꯟꯅꯗꯣꯏꯅꯤꯅ꯫ ꯃꯣꯏꯗꯤ so long and as collection ꯇꯧꯔꯤꯉꯩ ꯐꯪꯗꯣꯏꯅꯦꯕ꯫ ꯑꯗ ꯑꯦꯅꯤ ꯄ꯭ꯔꯣꯒ꯭ꯔꯥꯝ ꯑꯃ ꯁꯤꯟꯕꯗ ꯑꯩꯈꯣꯏꯅ ꯄꯩꯁꯥꯁꯤ ꯁꯤꯐꯥꯎꯗꯤ ꯗꯔꯀꯥꯔ ꯂꯩꯒ ꯍꯥꯏꯕꯗꯣ, ꯑꯦꯅꯤ ꯑꯣꯔꯒꯅꯥꯏꯖꯦꯁꯟ ꯑꯃꯗꯨ ꯀꯂꯦꯛꯁꯟ ꯇꯧꯔꯀꯥꯟꯗ ꯇꯣꯛꯄꯁꯨ ꯌꯥꯎꯏ꯫ ꯑꯗꯒꯤꯗꯤ ꯅꯛꯂꯛꯑꯀꯥꯟꯗ ꯇꯣꯛꯄꯁꯨ ꯌꯥꯎꯏ꯫ ꯌꯥꯝ ꯍꯦꯟꯅ ꯈꯣꯝꯗꯦꯕ꯫ ꯑꯗꯣ ꯍꯧꯖꯤꯛꯀꯤ ꯑꯗꯨꯃꯥꯏꯅ ꯇꯧꯔꯒꯗꯤ ꯃꯣꯏꯗꯤ ꯍꯦꯟꯅ ꯗꯔꯀꯥꯔ ꯂꯩꯕꯗꯨ ꯁꯨꯝ ꯃꯣꯏꯗꯤ ꯀꯃꯤꯁꯟꯗꯨ ꯐꯪꯗꯣꯏꯅꯤꯅ꯫ ꯈꯥꯏꯕꯗꯨꯅ ꯃꯣꯏꯗ ꯐꯣꯔꯁ ꯇꯧꯕꯒꯨꯝꯕ ꯏꯝꯄꯣꯖꯤꯁꯟꯒꯤ ꯄꯣꯠ ꯑꯃ ꯂꯥꯛꯄꯁꯤꯗꯤ ꯉꯁꯥꯏ ꯑꯅꯧꯕ ꯇ꯭ꯔꯦꯟꯗꯨꯅꯤ ꯍꯥꯏꯁꯦ꯫ ꯑꯗꯣ ꯃꯁꯤꯗ ꯑꯩꯈꯣꯏꯅ ꯉꯔꯥꯡ ꯅꯍꯥꯟꯗ ꯁ꯭ꯄꯣꯔꯠꯁ ꯄꯔꯁꯟ ꯑꯃꯅ ꯃꯥꯅ ꯐ꯭ꯔꯨꯠ ꯁꯂꯥꯗ ꯌꯣꯜꯂꯤꯗꯣ, ꯑꯗꯨ ꯃꯌꯥꯝ ꯂꯥꯛꯈ꯭ꯔꯦꯅ, ꯃꯥꯅ ꯚꯣꯂꯨꯟꯇꯔꯤꯂꯤ꯫ ꯃꯉꯣꯟꯗ ꯄꯩꯁꯥ ꯄꯤꯕꯗꯤ ꯍꯥꯏꯗꯤ ꯚꯣꯂꯨꯟꯇꯔꯤ ꯂꯥꯛꯑ 10 ꯄꯤꯕ, 5 ꯑꯗꯨꯝ ꯄꯤꯔꯦꯅ꯫ ꯑꯗꯣ ꯃꯥꯅ ꯄꯥꯝꯃꯤꯗꯨꯗꯤ ꯍꯦꯟꯅ ꯐꯪꯉꯦꯅ꯫ ꯑꯗꯨ ꯁꯤꯒꯤꯁꯤꯗ ꯑꯇꯣꯞꯄꯒ ꯈꯔ ꯈꯦꯠꯅꯩꯗꯅ꯫ ꯑꯩ ꯀꯩꯗꯧꯕ ꯍꯥꯏꯗꯣꯏꯅꯣ? ꯑꯩꯅ ꯀꯔꯤꯒꯨꯝꯕ ꯃꯤꯉꯣꯟꯗ ꯄꯩꯁꯥ ꯂꯧꯔꯗꯤ ꯚꯦꯂꯨꯁ ꯑꯃ ꯄꯤꯒꯗꯕꯅꯤ, ꯑꯗꯨꯒ ꯃꯥꯅꯁꯨ ꯑꯩꯉꯣꯟꯗ ꯄꯤꯕꯤꯔꯝꯁꯅꯨ, ꯀꯩꯗꯧꯕ ꯐ꯭ꯔꯤꯗ ꯂꯧꯗꯣꯏꯅꯣ ꯍꯥꯏꯕꯒꯤ ꯑꯅꯧꯕ ꯑꯩꯈꯣꯏꯒꯤ ꯋꯥꯈꯜꯂꯣꯟ, ꯃꯥꯏꯟꯁꯦꯠ ꯑꯃ ꯗꯤꯕꯂꯞ ꯇꯧꯔꯛꯏꯁꯦ꯫ ꯁꯤꯁꯨ ꯌꯥꯝ ꯐꯩ꯫ ꯃꯁꯤ ꯀꯗꯥꯏꯗꯒꯤ ꯊꯣꯛꯂꯛꯏꯅꯣ ꯍꯥꯏꯔꯗꯤ ꯍꯧꯖꯤꯛꯀꯤ ꯏꯝꯄꯣꯖꯤꯁꯟꯗꯨꯅꯦꯕ꯫ ꯀꯔꯤꯒꯨꯝꯕ ꯀꯥꯟꯗ ꯁ꯭ꯄꯣꯔꯠꯁꯀꯤ ꯑꯣꯖꯥ ꯉꯁꯥꯏ ꯇꯥꯛꯄꯤꯕꯗꯣ, ꯁ꯭ꯄꯣꯔꯠꯁꯀꯤ ꯂꯝꯕꯤꯗꯒ ꯊꯤꯡꯉꯒ ꯑꯗꯨꯃꯥꯏꯅ ꯃꯣꯏꯅ ꯁ꯭ꯄꯣꯔꯠꯁꯀꯤꯅꯤ ꯀꯥꯏꯅ ꯀꯥꯔꯗꯀ ꯌꯦꯜꯂ ꯇꯧꯕꯗ, ꯁ꯭ꯄꯣꯔꯠꯁꯀꯨꯝꯕ ꯀꯩꯒꯨꯝꯕꯗꯤ ꯑꯌꯥꯝꯕ ꯃꯇꯝꯗ ꯑꯗꯨꯝ ꯂꯝꯕꯤꯗꯒ ꯇꯧꯕꯁꯤꯗꯤ ꯌꯥꯝ ꯄꯤꯅꯩ꯫ ꯂꯝꯕꯤꯒꯤ ꯗꯣꯅꯦꯁꯟꯁꯤꯅ ꯃꯑꯣꯡ ꯑꯃꯅꯤ, ꯑꯗꯨꯒ ꯌꯨꯝ ꯌꯨꯝꯗ ꯗꯥꯏꯔꯦꯛ ꯂꯥꯛꯄꯁꯦ, ꯑꯣꯐꯤꯁꯇ ꯗꯥꯏꯔꯦꯛ ꯂꯥꯛꯄꯁꯦ, ꯌꯨꯝꯗ ꯑꯣꯐꯤꯁꯇ ꯂꯥꯛꯑꯒ ꯑꯩꯈꯣꯏꯒꯤ ꯍꯦꯛꯇ ꯁꯤ ꯄꯤꯗꯕ ꯌꯥꯔꯣꯏ ꯀꯥꯏꯅ ꯈꯔ ꯂꯨꯄꯥꯁꯦ ꯃꯣꯏꯅ 5000, 10,000 ꯊꯥꯖꯕ, 500ꯒ ꯄꯤꯔꯒ ꯁꯨꯒꯠꯇꯅꯒ ꯐꯝꯕꯀꯣ, ꯂꯧꯖꯔꯔꯣꯏ ꯀꯥꯏꯅ ꯇꯧꯕ ꯑꯗꯨꯝ ꯌꯥꯎꯋꯤꯗꯅꯀꯣ꯫ ꯑꯗꯨꯒꯨꯝꯕꯗꯨꯅꯤ ꯑꯩꯈꯣꯏꯅ ꯐꯠꯇꯦ ꯍꯥꯏꯔꯤꯁꯦ꯫ ꯑꯗꯨꯗ ꯉꯁꯥꯏꯒꯤ ꯇꯁꯦꯡꯕꯗꯤ ꯏꯝꯄꯣꯖꯤꯁꯟꯁꯤꯗꯤ ꯀꯔꯤꯝ ꯅꯠꯇꯦꯕ, ꯍꯧꯖꯤꯛ ꯍꯥꯌꯔ ꯇꯧꯕ ꯒ꯭ꯔꯨꯞꯁꯤꯗꯨꯅꯦꯕ꯫ ꯑꯗꯨꯅ ꯑꯩꯈꯣꯏꯗ ꯃꯅꯤꯄꯨꯔꯗ ꯁꯨꯃꯥꯏꯅ ꯅꯦꯛꯑꯒ ꯀꯃꯤꯁꯟ ꯄꯤꯔꯒ ꯑꯩꯈꯣꯏꯅ ꯄꯩꯁꯥ ꯈꯥꯏꯍꯟꯕ, ꯗꯣꯅꯦꯁꯟ ꯇꯧꯕꯁꯤ ꯆꯠꯍꯟꯕ ꯑꯣꯏꯔꯒꯗꯤꯀꯣ, ꯗꯣꯅꯦꯁꯟ ꯂꯧꯕ ꯆꯠꯍꯟꯕ ꯑꯣꯏꯔꯒꯗꯤ ꯁꯤꯒꯤ ꯄꯣꯠꯁꯤ ꯌꯥꯝ ꯇꯣꯏ ꯊꯣꯛꯂꯛꯀꯅꯦꯕ꯫ ꯑꯗꯣ ꯀꯨꯏꯅ ꯃꯁꯤ ꯊꯣꯛꯂꯛꯄꯗꯒꯤꯅꯦꯕ ꯍꯧꯖꯤꯛ ꯗꯣꯅꯦꯁꯟ ꯇꯧꯅꯤꯡꯉꯛꯇ꯭ꯔꯤꯁꯦ꯫ ꯏꯚꯟ ꯖꯔꯅꯦꯜ ꯃꯇꯤꯛ ꯌꯣꯟ ꯇꯥꯔꯁꯨ ꯂꯩꯗ ꯌꯥꯗꯕꯗꯧꯅ ꯇꯧꯕ꯫ ꯑꯣꯕ꯭ꯂꯤꯒꯦꯁꯟ ꯑꯃ ꯑꯣꯕ꯭ꯂꯤꯒꯦꯁꯟ ꯑꯃ ꯂꯩꯕ꯫ ꯑꯩꯈꯣꯏꯅꯒ, "ꯑꯦ, ꯁꯤꯗꯤ ꯑꯩꯈꯣꯏ ꯄꯥꯈ꯭ꯔꯦ" ꯀꯥꯏꯅ ꯍꯥꯏꯕꯁꯦ꯫ ꯍꯣꯏ, ꯄꯥꯗꯅ ꯄꯥꯈ꯭ꯔꯦ ꯍꯥꯏꯖꯤꯟꯅꯔꯛꯄꯁꯨ ꯌꯥꯎꯔꯝꯒꯅꯤꯀꯣ꯫ ꯑꯣꯐꯤꯁꯇꯒꯁꯦ "ꯑꯩꯈꯣꯏ ꯄꯥꯈ꯭ꯔꯦ" ꯀꯥꯏꯅ ꯍꯥꯏꯔ ꯂꯩꯔꯨꯗꯤ ꯍꯣꯠꯅꯕꯁꯨ ꯌꯥꯎꯔꯝꯒꯅꯤ꯫ ꯑꯗꯨꯒꯨꯝꯕ ꯃꯌꯥꯝ ꯇꯥꯅꯤꯡꯕ, ꯇꯥꯕꯗꯒꯤ ꯁꯥꯎꯅꯤꯡꯉꯝꯕꯁꯨ ꯌꯥꯏꯀꯣ꯫ ꯇꯁꯦꯡꯅ ꯄꯥꯕ ꯑꯩꯈꯣꯏꯅ ꯃꯗꯨ ꯄꯥꯈ꯭ꯔꯦ, ꯂꯧꯍꯧꯔꯣꯏ ꯍꯥꯏꯕꯗ ꯁꯥꯎꯕꯁꯨ ꯑꯗꯨꯝ ꯌꯥꯎꯋꯦꯕ꯫ ꯑꯗꯨꯅ ꯁꯤꯒꯤꯁꯦ ꯍꯧꯖꯤꯛꯀꯤ ꯄꯣꯠꯇꯨꯅꯤ, ꯑꯇꯩ ꯅꯠꯇꯦ꯫ ꯑꯗꯨꯒ ꯇꯁꯦꯡꯅ ꯃꯥꯅ ꯇꯧꯖꯔꯤꯕ ꯄꯣꯠꯇꯨꯒꯤ ꯀ꯭ꯔꯥꯎꯗ ꯐꯟ ꯑꯣꯏꯅ ꯈꯣꯝꯃꯒꯦ, ꯗꯣꯅꯦꯁꯟ ꯇꯧꯔꯒꯦ ꯍꯥꯏꯔꯗꯤ ꯏꯝꯄꯣꯖꯤꯁꯟꯗꯤ ꯗꯔꯀꯥꯔ ꯂꯩꯇꯦꯗꯅ꯫ ꯑꯣꯀꯦ꯫ ꯏꯝꯄꯣꯖꯤꯁꯟ, ꯑꯣꯕ꯭ꯂꯤꯒꯦꯁꯟ, ꯀꯝꯄꯜꯁꯟ ꯑꯃ ꯂꯩꯍꯟꯗꯕ, ꯃꯥꯒꯤ ꯐ꯭ꯔꯤ will ꯍꯥꯏꯇꯥꯔꯦ, ꯃꯥꯒꯤ ꯚꯣꯂꯨꯟꯇꯔꯤꯂꯤ ꯒꯨꯗ will ꯑꯃꯗ ꯄꯤꯅꯤꯡꯕꯗꯣ ꯄꯤꯍꯟꯅꯕꯒꯤ ꯃꯑꯣꯡꯗ ꯗꯣꯅꯦꯁꯟꯁꯤ ꯈꯥꯏꯕ ꯇꯥꯔꯒꯗꯤ, ꯁꯦꯜꯁꯦ ꯈꯥꯏꯕ ꯇꯥꯔꯒꯗꯤ ꯃꯌꯥꯝꯁꯨ ꯍꯔꯥꯎ ꯍꯔꯥꯎꯅ ꯑꯉꯝ ꯑꯉꯝꯕ ꯑꯗꯨꯝ ꯄꯥꯡꯂꯛꯇꯧ ꯃꯥꯜꯂꯦ꯫ ꯑꯗꯨꯕꯨ ꯁꯣꯏꯗꯕꯤꯗ ꯂꯧꯗ ꯌꯥꯗꯦ, ꯄꯤꯗ ꯌꯥꯗꯦ ꯍꯥꯏꯕꯒꯤ ꯋꯥꯐꯝꯗ ꯂꯥꯏꯔꯤꯛꯇꯃꯛ ꯌꯣꯟ ꯇꯥꯔꯒꯁꯨ ꯑꯩꯁꯦ ꯂꯩꯍꯧꯗ꯭ꯔꯒꯗꯤ ꯃꯌꯥꯝ ꯃꯥꯡꯗ ꯑꯩ ꯏꯀꯥꯏꯒꯗꯕ, ꯅꯠꯇ꯭ꯔꯒ ꯌꯣꯟꯕ ꯂꯥꯛꯏꯕ ꯃꯤꯒꯤ ꯃꯃꯥꯡꯗꯨꯗ ꯏꯁꯥ ꯏꯀꯥꯏꯒꯗꯕꯒꯤ ꯃꯑꯣꯡꯗ ꯃꯣꯔꯦꯜ ꯑꯣꯕ꯭ꯂꯤꯒꯦꯁꯟ ꯑꯃ ꯃꯤꯉꯣꯟꯗꯨꯗ ꯐꯤꯜ ꯇꯧꯍꯟ ꯇꯥꯔꯒꯗꯤ, ꯑꯗꯨꯋꯥꯏꯗꯨꯗꯅꯤ ꯁꯝꯋꯦꯔ ꯑꯩꯈꯣꯏ ꯑꯣꯕ꯭ꯂꯤꯒꯦꯁꯟ ꯑꯃ ꯏꯝꯄꯣꯖ ꯇꯧꯔꯕ꯭ꯔꯥ, ꯑꯩꯈꯣꯏꯒꯤ ꯁꯦꯜꯃꯛ ꯏꯝꯄꯣꯖ ꯇꯧꯗ꯭ꯔꯒꯁꯨ ꯑꯣꯕ꯭ꯂꯤꯒꯦꯁꯟ ꯄꯤꯍꯧꯗ꯭ꯔꯒꯗꯤ ꯑꯩꯁꯤ ꯌꯥꯝꯅ ꯐꯠꯇꯕ ꯃꯤ ꯑꯃ, ꯁ꯭ꯄꯣꯔꯠꯁꯄꯨ ꯌꯣꯛꯈꯠꯄ ꯄꯥꯝꯗꯕ, ꯑꯥꯔꯠ ꯑꯦꯟ ꯀꯜꯆꯔꯕꯨ ꯀꯩꯝꯇ ꯅꯨꯡꯁꯤꯗꯕ ꯃꯤ ꯑꯃ ꯃꯌꯥꯝ ꯃꯃꯥꯡꯗ ꯇꯥꯍꯟꯕ ꯅꯠꯇ꯭ꯔꯒ ꯏꯁꯥ ꯏꯊꯟꯇꯒꯤ ꯃꯃꯥꯡꯗ ꯇꯥꯍꯟꯕꯒꯤ ꯃꯣꯔꯦꯜ ꯑꯣꯕ꯭ꯂꯤꯒꯦꯁꯟ ꯑꯃ ꯂꯥꯛꯍꯜꯂꯤꯁꯦ, ꯂꯥꯛꯍꯟ ꯇꯥꯔꯒꯗꯤ ꯁꯦꯜ ꯏꯝꯄꯣꯖ ꯇꯧꯗꯕ ꯇꯥꯔꯒꯁꯨ ꯁꯝꯊꯤꯡ ꯏꯁ ꯑꯩꯈꯣꯏ ꯑꯣꯕ꯭ꯂꯤꯒꯦꯁꯟ ꯑꯃꯗꯤ ꯃꯤꯉꯣꯟꯗꯨꯗ, ꯍꯥꯏꯗꯤ ꯃꯉꯣꯟꯗ ꯐꯠꯇꯕ ꯊꯕꯛ ꯑꯃ ꯇꯧꯔꯦ ꯍꯥꯏꯕꯒꯤ ꯋꯥꯈꯜꯂꯣꯟ ꯑꯃ ꯃꯉꯣꯟꯗ ꯐꯥꯎꯍꯜꯂꯤꯁꯤ꯫ ꯃꯁꯤꯗꯅꯤ ꯑꯩꯈꯣꯏꯒꯤ ꯏꯝꯄꯣꯖ ꯗꯣꯅꯦꯁꯟ, ꯃꯔꯨꯑꯣꯏꯅ ꯏꯝꯄꯣꯖ ꯑꯣꯕ꯭ꯂꯤꯒꯦꯇꯔꯤ ꯗꯣꯅꯦꯁꯟꯅꯤ꯫ ꯑꯣꯟ then of break ꯇꯧꯖꯒꯦ, ꯕ꯭ꯔꯦꯛ ꯌꯥꯝ ꯊꯨꯅ ꯏꯝꯄꯦꯛ ꯅ꯭ꯌꯨꯁ ꯃꯤꯠꯌꯦꯡ ꯇꯥꯅ ꯂꯩꯕꯤꯌꯨ꯫ Welcome back. ꯑꯗꯣꯝꯅ ꯌꯦꯡꯕꯤꯔꯤꯕꯁꯦ ꯃꯅꯨꯡ ꯍꯨꯠꯅꯅꯤ, a 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯝꯃꯤꯕ ꯑꯁꯤ ꯗꯣꯅꯦꯁꯟ, ꯁꯦꯜ ꯈꯥꯏꯕꯒꯤ ꯆꯠꯅꯕꯤ ꯑꯃ ꯃꯅꯤꯄꯨꯔꯗ ꯂꯩꯕꯅꯤ꯫ ꯑꯗꯨꯕꯨ ꯗꯣꯅꯦꯁꯟ ꯍꯥꯏꯕ ꯇꯥꯔꯒꯗꯤ ꯁꯦꯜ ꯈꯥꯏꯕꯁꯤ ꯅꯠꯇꯦ꯫ ꯗꯣꯅꯦꯁꯟ ꯍꯥꯏꯕꯁꯤꯗꯤ ꯁꯦꯜꯁꯤ ꯀꯅꯥꯅꯣꯝꯅ ꯋꯤꯂꯤꯡꯂꯤ ꯀꯅꯥꯒꯨꯝꯕ ꯑꯃꯒꯤꯗꯃꯛꯇ ꯅꯠꯇ꯭ꯔꯒ ꯀꯔꯤꯒꯨꯝꯕ ꯑꯃꯒꯤꯗꯃꯛꯇ ꯄꯤꯕ, ꯃꯇꯦꯡ ꯄꯥꯡꯖꯕꯗꯨ ꯗꯣꯅꯦꯁꯟ ꯑꯣꯏꯗꯣꯏꯅꯤ꯫ ꯑꯗꯨꯕꯨ ꯑꯩꯈꯣꯏ ꯁꯤꯗ ꯃꯅꯤꯄꯨꯔꯗ ꯇꯞꯅ ꯇꯞꯅ ꯑꯩꯈꯣꯏꯒꯤ ꯁꯦꯜ ꯈꯥꯏꯅꯕꯤ ꯅꯠꯇ꯭ꯔꯒ ꯗꯣꯅꯦꯁꯟ ꯄꯤꯍꯟꯕꯤꯁꯤꯗ ꯑꯣꯕ꯭ꯂꯥꯏꯖ ꯇꯧꯔꯒ, ꯑꯣꯕ꯭ꯂꯥꯏꯖ ꯇꯧꯕ ꯍꯥꯏꯒꯗ꯭ꯔꯥ, ꯃꯉꯣꯟꯗ ꯑꯣꯕ꯭ꯂꯤꯒꯦꯁꯟ ꯑꯃ ꯐꯤꯜ ꯇꯧꯍꯜꯂꯒ, ꯃꯁꯤ ꯄꯤꯗ ꯇꯥꯔꯒꯗꯤ ꯅꯪꯁꯦ ꯐꯠꯇꯕ ꯃꯤ ꯑꯃꯅꯤ, ꯅꯪꯁꯦ ꯃꯌꯥꯝꯕꯨ ꯃꯤꯅꯨꯡꯁꯤ ꯌꯥꯎꯗꯕ ꯃꯤꯁꯛ ꯑꯃꯈꯛꯅꯤ, ꯀꯔꯤꯒꯨꯝꯕ ꯑꯃꯕꯨ ꯆꯥꯎꯈꯠꯄ ꯄꯥꯝꯗꯕ ꯃꯤꯁꯛ ꯑꯃꯅꯤ ꯍꯥꯏꯕꯒꯤ ꯋꯥꯈꯜꯂꯣꯟ ꯑꯃ ꯄꯤꯗꯕ ꯃꯤꯁꯛꯇꯨꯗ ꯐꯤꯜ ꯇꯧꯍꯟꯕꯒꯤ ꯃꯑꯣꯡ ꯑꯃ ꯂꯥꯛꯄꯁꯤꯗ ꯃꯤꯄꯨꯝ ꯈꯨꯗꯤꯡꯃꯛ ꯄꯤꯗ ꯌꯥꯗꯕꯒꯤ, ꯃꯥ ꯆꯔꯥ ꯍꯦꯜꯂꯒꯁꯨ ꯑꯩ ꯗꯣꯅꯦꯁꯟ ꯈꯔꯗꯁꯨ ꯍꯥꯞꯇ ꯌꯥꯗꯦ ꯍꯥꯏꯕꯒꯤ ꯋꯥꯐꯝ ꯑꯃ ꯂꯥꯛꯄ꯫ ꯏꯚꯟ ꯆꯔꯥ ꯍꯦꯟꯕꯒꯤ ꯋꯥ ꯈꯛꯇ ꯅꯠꯇꯅ ꯃꯥ ꯋꯤꯂꯤꯡꯂꯤ ꯄꯤꯅꯤꯡꯒꯗꯕꯅꯤ꯫ ꯗꯣꯅꯦꯁꯟ ꯃꯤꯟꯁ ꯋꯤꯂꯤꯡꯅꯦꯁ, ꯚꯣꯂꯨꯟꯇꯔꯤ, ꯃꯉꯣꯟꯗꯒꯤ ꯄꯤꯔꯒꯦ ꯍꯥꯏꯕꯒꯤ ꯋꯥꯈꯜꯂꯣꯟꯗꯣ ꯂꯥꯛꯀꯗꯧꯅꯤ꯫ ꯑꯗꯨ ꯁꯨꯡꯂꯥꯛ ꯂꯥꯛꯇꯕꯤꯗ ꯄꯤꯗ ꯌꯥꯔꯣꯏ, ꯄꯤꯗ꯭ꯔꯒꯗꯤ ꯅꯪꯗꯣ ꯃꯤꯐꯠꯇꯅꯤ, ꯁ꯭ꯄꯣꯔꯠꯁꯄꯨ ꯌꯣꯛꯈꯠꯄ ꯄꯥꯝꯗꯕ, ꯑꯥꯔꯠ ꯑꯦꯟ ꯀꯜꯆꯔꯕꯨ ꯌꯣꯛꯈꯠꯄ ꯄꯥꯝꯗꯕ, ꯃꯅꯤꯄꯨꯔꯕꯨ ꯅꯨꯡꯁꯤꯗꯕ, ꯅꯪꯗꯤ ꯃꯄꯥꯟꯂꯣꯝꯗꯒꯤ ꯂꯥꯛꯄ ꯃꯤꯔꯥ ꯍꯥꯏꯕꯒꯤ ꯋꯥꯈꯜꯂꯣꯟ ꯑꯃ ꯃꯉꯣꯟꯗ ꯐꯤꯜ ꯇꯧꯍꯟꯕ, ꯃꯣꯏꯅ ꯍꯥꯏꯗ꯭ꯔꯒꯁꯨ ꯁꯝꯇꯥꯏꯝꯁ ꯍꯥꯏꯕꯃꯛꯁꯨ ꯌꯥꯎꯔꯤꯕꯅꯤ꯫ ꯑꯗꯨꯋꯥꯏꯗꯨꯗꯅꯤ ꯑꯩ ꯁꯦꯜ ꯌꯥꯝ ꯄꯥꯏꯕꯒꯤ ꯅꯠꯇ꯭ꯔꯒ ꯄꯥꯏꯗꯕꯒꯤ ꯁꯨꯡꯅꯠ ꯅꯠꯇꯕꯤꯗ ꯑꯩꯉꯣꯟꯗ ꯁꯤꯒꯤ ꯐꯤꯜ ꯇꯧꯍꯜꯂꯤꯁꯦ꯫ ꯍꯥꯏꯗꯤ ꯐ꯭ꯔꯤꯂꯤ, ꯋꯤꯂꯤꯡꯂꯤ ꯑꯩꯅ ꯄꯤꯖꯒꯗꯕꯁꯤ ꯄꯤꯗ ꯌꯥꯗꯦ ꯍꯥꯏꯕꯒꯤ ꯋꯥꯈꯜꯂꯣꯟ ꯑꯃ ꯆꯦꯜꯍꯟꯕꯗꯨꯗꯅ ꯉꯁꯥꯏꯒꯤ ꯏꯝꯄꯣꯁ ꯑꯣꯕ꯭ꯂꯤꯒꯦꯁꯟ ꯑꯃ ꯂꯥꯛꯄꯁꯦ꯫ ꯑꯗꯨꯋꯥꯏꯗꯨꯗ ꯀꯔꯤ ꯇꯧꯕ ꯃꯊꯧ ꯇꯥꯏ ꯍꯥꯏꯅ ꯈꯟꯕꯤ ꯑꯣꯖꯥ? ꯃꯁꯤ ꯑꯩꯈꯣꯏ ꯃꯇꯦꯡ ꯄꯥꯡꯅꯕꯅꯦ ꯍꯥꯏꯅ ꯂꯧꯒꯗꯧꯔꯤꯕ꯭ꯔꯥ? ꯁꯤꯒꯤ ꯋꯥꯈꯜꯂꯣꯟ ꯆꯦꯜꯍꯟ ꯇꯥꯔꯒꯗꯤ ꯉꯁꯥꯏ ꯌꯥꯝ ꯐꯖꯕ ꯀꯣꯖ ꯑꯃꯒꯤꯗꯃꯛꯇ ꯗꯣꯅꯦꯁꯟ ꯇꯧꯕ ꯂꯥꯛꯇꯥꯔꯒꯁꯨ ꯃꯗꯨ ꯃꯇꯦꯡ ꯄꯥꯡꯅꯕꯔꯣꯝꯗ ꯆꯠꯇꯧ ꯃꯥꯟꯗ꯭ꯔꯦ꯫ ꯑꯩ ꯑꯣꯖꯥ ꯁꯥꯟꯇꯣꯝꯕꯗ ꯂꯥꯛꯆꯒꯦ꯫ ꯑꯩꯈꯣꯏꯒꯤ ꯌꯥꯝꯅ ꯑꯐꯕ ꯑꯦꯗꯚꯥꯏꯁ ꯍꯥꯏꯒ ꯇꯤꯆꯤꯡ ꯃꯌꯥꯝ ꯑꯃ ꯂꯩꯗꯥꯏ꯫ ꯍꯥꯏꯗꯤ ꯅꯪ ꯅꯁꯥꯁꯦ ꯀꯅꯥꯅꯣ ꯈꯪꯖꯧ ꯍꯥꯏꯗꯣ꯫ ꯑꯩꯒꯤ ꯀꯦꯄꯥꯁꯤꯇꯤꯒꯤ ꯋꯥꯡꯃꯗ ꯑꯩ ꯀꯩꯁꯨ ꯑꯩ ꯗꯣꯅꯦꯁꯟ ꯍꯥꯞꯅꯅꯕ ꯍꯣꯠꯅꯔꯣꯏꯗꯕꯅꯤ꯫ ꯑꯩꯒꯤ ꯅꯣꯡꯃꯗ ꯂꯨꯄꯥ 300ꯈꯛ 400ꯈꯛ ꯂꯥꯛꯑꯒ, ꯑꯗꯨ ꯑꯩꯅ ꯀꯌꯥꯃꯨꯛ ꯌꯥꯝꯅ ꯑꯦꯐꯣꯔꯠ ꯇꯧ ꯉꯝꯒꯦ, ꯑꯗꯨꯝ ꯑꯩ ꯏꯁꯥꯅ ꯏꯁꯥꯕꯨ ꯃꯁꯛ ꯈꯪꯖꯕ ꯍꯥꯏꯕꯗꯣ꯫ ꯃꯗꯨ ꯑꯣꯏꯔꯒꯗꯤ ꯃꯥꯅ ꯑꯩꯉꯣꯟꯗ ꯀꯔꯤꯁꯨ ꯍꯥꯏꯁꯨ ꯍꯥꯏꯔꯣꯏ ꯍꯥꯏꯕ ꯇꯥꯏ꯫ ꯃꯁꯤ ꯅꯨꯄꯥꯁꯤꯗꯤ ꯄꯩꯁꯥꯁꯨ ꯄꯥꯏꯗꯕꯅꯤꯅ ꯃꯥꯅ ꯄꯤꯒꯦ ꯄꯤꯕꯗ ꯂꯨꯄꯥ 10 ꯃꯉꯥꯏ, 20 ꯃꯉꯥꯏ, 30 ꯃꯉꯥꯏ꯫ ꯑꯗꯨꯐꯥꯎꯗꯤ ꯑꯗꯨꯝ ꯑꯩ ꯏꯁꯥꯅ ꯃꯁꯛ ꯈꯪꯅ ꯑꯩꯒꯤ ꯀꯦꯄꯥꯁꯤꯇꯤ, ꯃꯥꯅ ꯁꯨꯝ ꯃꯟꯗꯤꯔ ꯁꯥꯕꯩ ꯂꯥꯛꯑꯦꯅ ꯈꯜꯂꯣꯅꯦ꯫ ꯐꯔꯦ, ꯑꯩ ꯂꯨꯄꯥ 50ꯁꯦ ꯄꯥꯏꯔꯣ꯫ ꯑꯗꯨꯝ ꯍꯔꯥꯎꯅ ꯂꯧꯋꯦꯕ꯫ ꯃꯟꯗꯤꯔꯗꯣ ꯔꯤꯁꯤꯞ ꯀꯛꯀꯦꯁꯨ ꯀꯛꯎ, ꯀꯅꯥ ꯃꯣꯏ ꯍꯔꯥꯎꯕꯅ ꯀꯛꯄꯁꯨ ꯌꯥꯎꯏ꯫ ꯃꯣꯏꯅ ꯑꯩꯉꯣꯟꯗꯒꯤ ꯀꯌꯥꯃꯨꯛ ꯌꯥꯝꯅ ꯑꯦꯛꯁꯄꯦꯛ ꯇꯧꯔꯝꯒꯗꯕꯅꯣ ꯑꯗꯨ ꯈꯪꯗꯦ꯫ ꯁꯦ, ꯂꯨꯄꯥ 50 ꯃꯟꯗꯤꯔ ꯁꯥꯗꯣꯏꯅꯦ ꯑꯩ꯫ ꯑꯗꯩ ꯑꯗꯨꯒꯤ ꯑꯗꯥꯒꯤ꯫ ꯑꯗꯨꯅ ꯑꯩ ꯏꯁꯥꯁꯦ ꯀꯅꯥꯅꯣ ꯍꯥꯏꯁꯦ ꯀꯩꯝ ꯏꯀꯥꯏꯔꯣꯏꯗꯕꯅꯤ꯫ ꯑꯩ ꯂꯥꯏꯔꯕꯅꯤ ꯍꯥꯏꯁꯤꯕꯨ ꯍꯥꯏꯗꯣꯛꯄꯗ ꯀꯩꯁꯨ, ꯉꯁꯥꯏꯒꯤꯕꯨꯗꯤ ꯌꯥꯝ ꯌꯥꯎꯈ꯭ꯔꯦ, ꯀꯩꯅꯣꯅ ꯍꯥꯏꯕꯗ ꯐꯨꯔꯤꯠ ꯍꯥꯏꯔ ꯁꯥꯟꯅꯩ ꯀꯥꯏꯅ꯫ ꯃꯗꯨ ꯃꯥ ꯃꯁꯥꯁꯦ ꯂꯥꯏꯔꯕꯅꯦꯅ ꯈꯪꯖꯗ꯭ꯔꯤꯅꯦꯕ꯫ ꯃꯥ ꯃꯁꯥꯗꯨ ꯂꯥꯏꯔꯕꯅꯦꯅ ꯈꯪꯉꯒꯗꯤ ꯃꯤꯅ AK-47 ꯀꯥꯞꯄꯗꯧꯅ ꯄꯩꯁꯥ ꯊꯥꯔꯁꯨ ꯃꯥ ꯑꯗꯨꯝ ꯌꯦꯡꯕ ꯇꯝꯒꯗꯕꯅꯤ꯫ ꯃꯁꯥꯅ ꯃꯁꯥꯕꯨ ꯃꯁꯛꯇꯨ ꯈꯪꯖꯔꯒꯗꯤ ꯉꯁꯥꯏꯒꯤ ꯃꯤꯅ ꯃꯉꯣꯟꯗ ꯄꯤꯔꯛꯄ ꯄ꯭ꯔꯦꯁꯔꯗꯨ ꯃꯥ ꯊꯦꯡꯅꯕ ꯉꯝꯒꯅꯤ꯫ ꯑꯗꯨ ꯑꯩꯅ ꯉꯝꯗꯦ ꯍꯥꯏꯗꯅ ꯃꯤ ꯑꯦꯐꯣꯔꯠ ꯇꯧ ꯉꯝꯕ ꯀꯥꯡꯕꯨꯗꯨꯅ ꯄꯤꯕꯗꯨꯗꯤ ꯄꯤꯔꯨꯅꯨ ꯑꯅ ꯍꯥꯏꯕꯗꯤ ꯌꯥꯗꯦ꯫ ꯑꯩꯈꯣꯏꯒꯤ ꯃꯅꯤꯄꯨꯔꯗ ꯂꯩꯔꯤꯕ ꯑꯩꯈꯣꯏ ꯆꯠꯅꯕꯤ ꯍꯥꯏꯕ ꯇꯥꯔꯦ, ꯍꯧꯖꯤꯛ ꯉꯁꯥꯏ ꯉꯥꯡꯅꯕꯗ ꯌꯥꯝ ꯌꯥꯎꯈ꯭ꯔꯦ, ꯁꯣꯔꯥꯠꯇ ꯀꯩꯗ, ꯑꯁꯤꯅ ꯀꯩꯅꯣꯗ, ꯀꯦꯃꯦꯔꯥꯒꯤ ꯋꯥꯡꯃꯗ ꯉꯥꯡꯅꯕ ꯑꯣꯏꯔ ꯃꯥꯜꯂꯦ꯫ ꯑꯩꯈꯣꯏ ꯃꯅꯤꯄꯨꯔꯁꯦ ꯑꯃꯒ ꯑꯃꯒ ꯃꯇꯦꯡ ꯄꯥꯡꯅꯕ ꯁꯣꯁꯥꯏꯇꯤꯅꯦꯅ꯫ ꯃꯁꯤ ꯌꯥꯝ ꯐꯖꯔꯕꯅꯦꯕ ꯑꯩꯈꯣꯏ ꯃꯅꯤꯄꯨꯔꯁꯦ꯫ ꯏꯚꯟ ꯁ꯭ꯔꯥꯠꯇ ꯄꯣꯠꯌꯦꯡ ꯄꯤꯗꯅ ꯃꯥꯒꯤ 500, 1000 ꯄꯤꯗꯅ ꯇꯧꯔꯤꯁꯤꯗꯩꯗ ꯃꯁꯤ ꯆꯥꯎꯈꯠꯇꯕ ꯍꯥꯏꯇꯥꯔꯦ ꯃꯁꯤ꯫ ꯍꯥꯏꯗꯤ ꯃꯥꯅ ꯇꯁꯦꯡꯅ ꯁꯃꯥꯖꯁꯤꯗ ꯌꯥꯝ ꯂꯥꯏꯔꯕ ꯃꯤꯁꯨ ꯂꯩ꯫ ꯍꯥꯏꯗꯤ ꯃꯥꯒꯤ ꯃꯄꯥ ꯁꯤꯀꯥꯟꯗ ꯃꯥ ꯁꯣꯔꯥꯠ ꯇꯧ ꯉꯝꯃꯣꯏꯗꯣꯏꯅꯦꯕ, ꯃꯤꯅ ꯃꯇꯦꯡ ꯄꯥꯡꯕꯤꯔꯛꯇ꯭ꯔꯒꯗꯤ꯫ ꯑꯗ ꯄꯩꯁꯥ ꯄꯥꯏꯕꯗꯨꯅ ꯃꯥꯗꯤ ꯑꯩꯗꯤ ꯄꯩꯁꯥ ꯂꯧꯔꯣꯏꯅ ꯇꯣꯛꯑꯦ, ꯂꯧꯗ꯭ꯔꯦ꯫ ꯃꯁꯤ ꯏꯚꯟ ꯇ꯭ꯔꯥꯏꯕꯦꯜ ꯐꯥꯎ ꯃꯇꯧ ꯇꯝꯃꯛꯑꯕꯅꯦꯕ꯫ ꯑꯩꯈꯣꯏꯒꯤ ꯗꯣꯅꯦꯁꯟ ꯍꯥꯏꯒꯗ꯭ꯔꯥ, ꯑꯩꯈꯣꯏꯒꯤ ꯄꯣꯠꯌꯦꯡꯁꯦ꯫ ꯁꯤ ꯐꯖꯕꯁꯤ ꯃꯇꯧꯁꯤ ꯇ꯭ꯔꯥꯏꯕꯦꯜ ꯇꯝꯃꯦ, ꯑꯇꯣꯞꯄ ꯖꯥꯇꯤ ꯐꯥꯎꯕ ꯇꯝꯃꯀꯥꯟꯁꯤꯗ ꯑꯩꯈꯣꯏꯅ ꯍꯧꯗꯣꯛꯑꯦ꯫ ꯇꯁꯦꯡꯅ ꯃꯥꯅ ꯍꯦꯛ ꯉꯝꯃꯒꯅ ꯃꯥꯒꯤꯗ ꯂꯨꯄꯥ, ꯌꯥꯝ ꯄꯩꯁꯥ ꯄꯥꯏꯕ ꯑꯣꯏꯅ ꯀꯔꯣꯔ ꯐꯥꯎ ꯐꯪꯕ ꯌꯥꯏ, ꯂꯥꯈ 50 ꯐꯪꯕ ꯌꯥꯏ꯫ ꯃꯗꯨ ꯍꯦꯛꯇ ꯀꯅꯥꯗꯅꯣꯝ ꯕ꯭ꯂꯥꯏꯟ ꯁ꯭ꯀꯨꯜꯗ ꯄꯤꯊꯣꯛꯀꯦꯔꯥ, ꯅꯠꯇ꯭ꯔꯒꯅ ꯌꯥꯝ ꯐꯕ ꯑꯣꯔꯒꯅꯥꯏꯖꯦꯁꯟ ꯑꯗꯨꯗ ꯂꯩꯔꯒ ꯄꯤꯊꯣꯛꯀꯦꯔꯥ, ꯁꯨꯝꯕ ꯁꯨꯃꯥꯏꯅ ꯍꯧꯗꯣꯛꯄꯁꯦ ꯑꯩꯈꯣꯏ ꯄꯥꯝꯕ꯫ ꯍꯦꯛꯇ ꯃꯥꯅ ꯃꯥꯏ ꯂꯩꯀꯥꯏꯗ ꯌꯥꯝ ꯂꯥꯏꯔꯕꯁꯨ ꯂꯩ, ꯑꯗꯨ ꯍꯦꯛꯇ ꯌꯦꯡꯗꯕꯤ, ꯕ꯭ꯂꯥꯏꯟꯂꯤ, ꯑꯩꯗꯤ ꯑꯩꯈꯣꯏ, ꯑꯩꯗꯤ ꯑꯩ ꯄꯣꯠꯌꯦꯡ ꯂꯧꯔꯣꯏ ꯀꯥꯏꯒꯨꯝꯕ꯫ ꯃꯗꯨꯅ ꯑꯩꯗꯤ ꯍꯦꯛꯇ ꯍꯥꯏꯗꯣꯛꯑꯁꯨ ꯌꯥꯏ꯫ ꯑꯩ ꯍꯥꯟꯅ ꯍꯦꯛ ꯀꯩꯒꯨꯝꯕ ꯁꯣꯔꯥꯠꯇ ꯄꯣꯠꯌꯦꯡ ꯂꯧꯗꯦꯁꯦ ꯑꯩ ꯄꯥꯎ ꯍꯥꯟꯅ ꯇꯥꯔꯕ, ꯑꯩ ꯆꯠꯇꯦꯕ꯫ ꯃꯣꯏꯗꯒꯤ ꯂꯨꯄꯥ 10 ꯂꯧ ꯆꯠꯇꯣꯏꯔꯕ? ꯃꯣꯏꯗꯒꯤ ꯂꯨꯄꯥ 10 ꯑꯃꯒ ꯄꯨꯈꯝ ꯃꯆꯥ ꯑꯃꯒ ꯍꯥꯟꯅ ꯇꯥꯗ꯭ꯔꯕ ꯑꯩ ꯆꯠꯂꯦꯕꯀꯣ꯫ ꯃꯤ ꯄꯣꯠꯌꯦꯡ ꯂꯧꯗꯦꯒ ꯍꯥꯏꯔꯕ, ꯑꯩ ꯆꯠꯂꯨ ꯀꯩꯗꯧꯗꯦ, ꯃꯥꯅ ꯂꯨꯄꯥ 10 ꯄꯤꯒꯦ ꯍꯥꯏꯔꯕ? ꯑꯗꯣ ꯁꯨꯝꯕ ꯐꯠꯇꯕ ꯍꯧꯗꯣꯛꯄꯁꯦ ꯑꯩ ꯄꯥꯝꯗꯦ꯫ ꯑꯩꯗꯤ ꯍꯥꯏ, ꯅꯣꯏ, ꯅꯪꯅ ꯉꯝꯃꯒꯅ ꯅꯪ ꯂꯨꯄꯥ ꯂꯥꯈ 5 ꯐꯪꯉꯁꯨ, 10 ꯐꯪꯉꯁꯨ, ꯅꯣꯏ ꯂꯩꯀꯥꯏꯒꯤ ꯑꯣꯔꯒꯅꯥꯏꯖꯦꯁꯟ ꯑꯃꯗ ꯄꯩꯁꯥꯗꯨ ꯑꯗꯨꯝ ꯄꯤꯊꯣꯛꯎ꯫ ꯅꯪꯒꯤ ꯅꯅꯥꯛꯇ ꯌꯥꯝ ꯂꯥꯏꯔꯕ ꯑꯃ, ꯀꯩꯝꯇ ꯇꯧ ꯉꯝꯗꯕ ꯑꯃ ꯂꯩꯔꯤ ꯍꯥꯏꯕꯁꯤ ꯀꯥꯎꯅꯨ꯫ ꯑꯗꯨ ꯃꯥꯁꯨ ꯃꯇꯦꯡꯗꯨꯅ ꯃꯥꯁꯨ ꯃꯃꯥ ꯃꯄꯥꯒꯤ ꯁꯣꯔꯥꯗ ꯍꯥꯏꯔꯣ, ꯑꯃꯒꯤ ꯑꯃꯒꯤ ꯇꯧꯖꯒꯗꯣꯔꯤꯕꯅꯤ꯫ ꯁꯨꯝꯕ ꯑꯩꯈꯣꯏꯒꯤ ꯃꯇꯦꯡ ꯄꯥꯡꯅꯕꯒꯤ ꯆꯠꯅꯕꯤꯁꯦ ꯑꯩꯅ ꯉꯝꯗ꯭ꯔꯒ ꯑꯉꯝꯕ ꯀꯥꯡꯕꯨꯅ ꯃꯇꯦꯡ ꯄꯥꯡꯕꯗ ꯑꯩꯗꯤ ꯌꯦꯠꯀꯨꯝꯁꯤ ꯍꯥꯏꯕ ꯂꯩ꯫ ꯃꯔꯝꯗꯤ ꯃꯇꯦꯡ ꯍꯥꯏꯗꯨꯅ ꯃꯥꯅ ꯐꯪꯖꯔꯒ ꯍꯥꯏꯁꯤꯅꯤ꯫ ꯍꯧꯖꯤꯛꯀꯤ ꯁ꯭ꯄꯣꯔꯠꯁꯀꯤ ꯍꯥꯏꯔꯣ, ꯅꯠꯇ꯭ꯔꯒꯅ ꯍꯧꯖꯤꯛ ꯑꯥꯔꯠꯁ ꯑꯦꯟ ꯀꯜꯆꯔ ꯉꯁꯥꯏ ꯉꯥꯡꯅꯔꯤꯕ ꯃꯌꯥꯝ, ꯅꯠ ꯁꯪꯀꯤꯔꯇꯟꯒꯤ ꯍꯥꯏꯔꯣ, ꯁꯨꯝ ꯃꯌꯥꯝꯁꯤ ꯌꯣꯛꯈꯠꯂꯛꯀꯗꯧꯔꯤꯕꯅꯤ꯫ ꯃꯁꯤ ꯃꯇꯦꯡꯗꯣ ꯍꯦꯛ ꯄꯤꯕꯤꯗ꯭ꯔꯕ, ꯑꯩ ꯄꯩꯁꯥ ꯂꯩꯇꯦꯕ꯫ ꯒꯣꯔꯃꯦꯟꯅꯗꯤ ꯁꯤ ꯁꯤꯁꯇꯦꯝꯗ ꯂꯩꯇꯦ, ꯃꯣꯏꯗ ꯒ꯭ꯔꯥꯟ ꯄꯤꯕꯒꯤ ꯁꯤꯁꯇꯦꯝ ꯂꯩꯇꯦ, ꯁ꯭ꯄꯣꯔꯠꯁ ꯑꯣꯔꯒꯅꯥꯏꯖꯦꯁꯟꯗ ꯒ꯭ꯔꯥꯟ ꯄꯤꯕꯒꯤ, ꯂꯣꯟ ꯄꯤꯕꯒꯤ ꯁꯤꯁꯇꯦꯝ ꯂꯩꯇꯦ꯫ ꯑꯩꯗꯤ ꯍꯥꯏꯁꯨ ꯍꯥꯏꯕꯅꯤ, ꯏꯚꯟ ꯗꯣꯁ ꯃꯇꯦꯡ ꯄꯥꯡꯕ ꯉꯝꯕ ꯁꯔꯀꯥꯔꯒꯤ ꯃꯤꯗ ꯑꯩ ꯑꯗꯨꯝ ꯍꯥꯏꯌꯦꯕ, ꯅꯣꯏ ꯁ꯭ꯄꯣꯟꯁꯔ ꯇꯧ ꯍꯥꯏꯅ꯫ ꯁ꯭ꯄꯣꯟꯁꯔ ꯇꯧꯕ ꯍꯥꯏꯗꯤ ꯐꯨꯠꯕꯣꯜꯁꯤꯅ ꯃꯅꯤꯄꯨꯔꯁꯤꯗ ꯄꯨꯔꯛꯏꯅꯤ꯫ ꯑꯩꯈꯣꯏ ꯀꯩꯁꯨ ꯁꯔꯀꯥꯔꯅ ꯄꯨꯔꯛꯄꯁꯨ ꯅꯠꯇꯦ, ꯂꯥꯏꯔꯤꯛꯅ ꯄꯨꯔꯛꯄꯁꯨ ꯅꯠꯇꯦ, ꯐꯨꯠꯕꯣꯜꯅ ꯄꯨꯔꯛꯏꯕꯅꯤ, ꯋꯦꯠ ꯂꯤꯐꯇꯤꯡꯅ ꯄꯨꯔꯛꯏꯕꯅꯤ꯫ ꯅꯣꯏꯅ ꯀ꯭ꯂꯤꯌꯥꯔ ꯀꯠ ꯇꯁꯦꯡꯅ ꯁ꯭ꯄꯣꯔꯠꯁꯤ ꯌꯥꯝ ꯆꯥꯎꯈꯠꯍꯟꯒꯦ ꯍꯥꯏꯔꯒꯗꯤ ꯅꯣꯏ ꯁ꯭ꯄꯣꯟꯁꯔ ꯇꯧ꯫ ꯑꯗꯣ ꯈꯟꯕꯁꯨ ꯌꯥꯎꯏ, ꯀꯅꯥꯒꯨꯝꯕꯅ ꯑꯥꯔꯠꯁ ꯑꯦꯟ ꯀꯜꯆꯔꯅ ꯍꯦꯟꯅ ꯋꯥꯏ ꯍꯥꯏꯕꯁꯨ ꯌꯥꯎꯏ꯫ ꯃꯁꯤꯁꯨ ꯃꯊꯥꯕꯨꯗꯤ ꯗꯥꯏꯂꯦꯃꯥꯅꯦ, ꯑꯥꯔꯠꯁ ꯑꯦꯟ ꯀꯜꯆꯔꯗ ꯊꯥꯗꯒꯗ꯭ꯔꯥ, ꯁ꯭ꯄꯣꯔꯠꯁꯇ ꯊꯥꯗꯒꯗ꯭ꯔꯥ, ꯁꯨꯝꯕ ꯃꯌꯥꯝꯁꯨ ꯂꯩ, ꯗꯥꯏꯂꯦꯃꯥꯁꯤ ꯂꯩ꯫ ꯑꯗꯨꯕꯨ ꯃꯇꯦꯡ ꯄꯥꯡꯅꯕꯒꯤ ꯆꯠꯅꯕꯤꯁꯦ, ꯁꯤꯗꯤ ꯑꯗꯨꯝ ꯑꯩꯗꯤ ꯂꯩꯍꯟꯁꯤ ꯍꯥꯏꯁꯤꯗ ꯃꯇꯦꯡ ꯂꯩ꯫ ꯄꯥꯡꯅꯕꯒꯤ ꯆꯠꯅꯕꯤꯁꯦ ꯂꯩꯍꯟꯁꯤ ꯍꯥꯏꯕꯅꯤ꯫ ꯑꯗꯨꯕꯨ ꯑꯗꯨꯋꯥꯏꯗ ꯃꯤꯁꯌꯨꯁ ꯇꯧꯔꯛꯄꯗꯤ ꯂꯩꯔꯣꯏꯗꯕ꯭ꯔꯥ? ꯍꯥꯏꯗꯤ ꯑꯩꯈꯣꯏꯅ ꯃꯇꯦꯡ ꯄꯥꯡꯅꯕꯁꯤ ꯌꯥꯏ, ꯃꯁꯤ ꯑꯐꯕꯅꯤ ꯉꯁꯥꯏꯒꯤ ꯍꯥꯏꯅ ꯊꯝ ꯍꯥꯏꯅꯔꯤꯕ ꯇꯥꯔꯒꯗꯤ꯫ ꯄꯩꯁꯥ ꯈꯥꯏ ꯆꯠꯄꯗ ꯀꯠ 30%, 40% ꯄꯤꯕ ꯀꯥꯏꯗꯨꯗꯤ, ꯁꯟꯗꯣꯛꯄꯒꯤ ꯑꯗꯨꯒꯨꯝꯕꯁꯤ ꯆꯠꯅꯕꯤ꯫ ꯑꯩꯅ ꯆꯤꯡꯅꯕ ꯂꯩ꯫ ꯆꯤꯡꯅꯕ ꯍꯥꯏꯗꯤ ꯑꯩꯈꯣꯏꯒꯤ ꯃꯁꯛ ꯃꯃꯤꯡꯁꯨ ꯄꯜꯂꯔꯣꯏ, ꯑꯣꯔꯒꯅꯥꯏꯖꯦꯁꯟꯁꯨ ꯄꯜꯂꯔꯣꯏ꯫ ꯃꯣꯏ ꯄꯨꯂꯞ ꯄꯨꯂꯞ ꯐ꯭ꯂꯦꯛ ꯃꯆꯥ ꯑꯃꯃꯝ ꯄꯥꯏꯔꯒ, ꯃꯁꯤ ꯑꯩꯅ ꯆꯤꯡꯅꯕꯗ ꯐ꯭ꯂꯦꯛꯇꯨ ꯃꯣꯏꯅ 1000ꯒꯤ ꯂꯩꯔꯝꯃꯅꯤꯀꯣ꯫ ꯑꯗꯨꯒ ꯐ꯭ꯂꯦꯛ ꯍꯥꯏꯗꯤ ꯐ꯭ꯂꯦꯛ ꯃꯆꯥ ꯃꯆꯥ ꯁ꯭ꯋꯥꯏ ꯊꯦꯠꯄꯗꯣ, ꯄꯦꯄꯔ ꯐ꯭ꯂꯦꯛ, ꯑꯗꯨ ꯃꯣꯏꯅ 1000ꯒꯤ ꯂꯩꯔꯣ, ꯑꯗꯨ ꯃꯣꯏ 10,000 ꯌꯣꯜꯂꯗꯤ ꯃꯣꯏ 8,000 ꯇꯣꯡꯉꯦ꯫ ꯑꯗꯨꯃꯥꯏꯅ ꯑꯣꯔꯒꯅꯥꯏꯖꯦꯁꯟꯗꯨꯅ ꯌꯣꯜꯂꯒ ꯇꯧꯔꯝꯒꯗ꯭ꯔꯥ? ꯑꯗꯨ ꯆꯞ ꯆꯥꯕ ꯑꯩ ꯕ꯭ꯂꯦꯡꯀꯦꯠ ꯕ꯭ꯂꯦꯝꯗꯨꯝꯗꯤ ꯑꯩ ꯇꯧꯕ ꯉꯝꯗꯦ꯫ ꯃꯔꯝꯗꯤ ꯑꯩ ꯎꯗ꯭ꯔꯤꯕꯅꯤꯅ꯫ ꯇꯧꯔꯝꯗꯧꯗꯤ ꯆꯤꯡꯅꯕꯗꯤ ꯂꯩ꯫ ꯉꯁꯥꯏ ꯍꯥꯏꯅꯔꯤ ꯃꯌꯥꯝꯗꯣ꯫ ꯃꯥꯅ ꯑꯩ ꯐ꯭ꯂꯦꯛꯇꯣ 10,000 ꯂꯩꯒꯦ, 10,000ꯗꯣ ꯃꯥꯅ ꯌꯣꯟ ꯆꯠꯄ, 10,000ꯗꯨꯗ 5,000 ꯐꯪꯉꯁꯨ, 10 ꯐꯪꯉꯁꯨ꯫ ꯑꯗꯨꯕꯨ ꯍꯥꯏꯔꯤꯕ ꯃꯌꯥꯝꯁꯦ ꯃꯤ ꯈꯨꯗꯤꯡꯃꯛꯁꯤ ꯂꯣꯏꯅꯃꯛ ꯐꯕꯁꯨ ꯅꯠꯇꯦ, ꯂꯣꯏꯅꯃꯛ ꯐꯠꯇꯕꯁꯨ ꯅꯠꯇꯦ, ꯑꯐꯕꯁꯨ ꯑꯗꯨꯝ ꯌꯥꯎꯏ꯫ ꯑꯐꯕ ꯃꯔꯝꯒꯤꯗꯃꯛꯇ ꯗꯣꯅꯦꯁꯟ ꯆꯠꯄ, ꯍꯥꯏꯗꯤ ꯈꯥꯏꯕ ꯆꯠꯄꯁꯨ ꯌꯥꯎꯔꯤꯕꯅꯤ꯫ ꯃꯥꯅꯤ, ꯃꯥꯅꯤ꯫ ꯑꯗꯨꯕꯨ ꯑꯐꯕ ꯃꯔꯝꯒꯤꯗꯃꯛꯇ ꯆꯠꯂꯒꯁꯨ ꯅꯠꯇ꯭ꯔꯒ ꯂꯥꯟꯅ ꯁꯟꯗꯣꯛꯑꯒ ꯃꯥꯒꯤ ꯑꯣꯕꯖꯦꯛꯇꯤꯞ ꯑꯃ ꯁꯦꯠ ꯇꯧꯔꯒ ꯄꯩꯁꯥ ꯐꯪꯗꯕ ꯌꯥꯗꯦ ꯍꯥꯏꯅ ꯂꯥꯛꯄ ꯑꯣꯏꯕ ꯇꯥꯔꯒꯁꯨ, ꯉꯁꯥꯏ ꯄꯤꯒꯗꯧꯔꯤꯕ ꯃꯤꯗꯨꯗ ꯑꯜꯇꯤꯃꯦꯠꯂꯤ ꯃꯁꯤ ꯗꯣꯅꯦꯁꯟ ꯑꯃ ꯑꯣꯏꯕꯅꯤꯅ ꯃꯥꯅ ꯄꯤꯕ ꯉꯝꯕ ꯉꯝꯗꯕ, ꯍꯥꯏꯗꯤ ꯁꯧꯒꯠꯅꯤꯡꯗꯕ ꯃꯤꯗꯤ ꯀꯅꯥꯝ ꯂꯩꯔꯣꯏꯗꯣꯏꯅꯤ꯫ ꯑꯐꯕ ꯄꯣꯠꯇꯨꯗꯤ ꯁ꯭ꯄꯣꯔꯠꯁ ꯑꯣꯏꯒꯦꯔꯥ, ꯑꯥꯔꯠꯁ ꯑꯦꯟ ꯀꯜꯆꯔ ꯑꯣꯏꯒꯦꯔꯥ, ꯂꯩꯕꯥꯛꯀꯤ ꯆꯥꯎꯈꯠ ꯊꯧꯔꯥꯡꯒꯤ ꯑꯣꯏꯒꯦꯔꯥ, ꯂꯣꯏꯅꯃꯛ ꯀꯣꯟꯇ꯭ꯔꯤꯕ꯭ꯌꯨꯠ ꯇꯧꯅꯗꯣꯏꯅꯤ꯫ ꯑꯗꯨꯅ ꯚꯣꯂꯨꯟꯇꯔꯤ ꯀꯣꯟꯇ꯭ꯔꯤꯕ꯭ꯌꯨꯁꯟ ꯑꯣꯏꯒꯗꯕꯗꯨꯗ ꯁꯨꯝ ꯇꯣꯏꯁꯤꯜꯂꯛꯄ ꯍꯥꯏꯒꯗ꯭ꯔꯥ, ꯁꯨꯝ ꯃꯈꯜꯒꯤ ꯃꯌꯥꯝ ꯌꯥꯎꯔꯛ ꯇꯥꯔꯒꯗꯤ ꯃꯥ ꯁꯦꯜ ꯌꯥꯝ ꯄꯥꯏꯔꯝꯕ ꯌꯥꯏ, ꯄꯥꯏꯔꯝꯗꯕꯁꯨ ꯌꯥꯏ, ꯑꯐꯣꯔꯗ ꯇꯧꯕ ꯉꯝꯃꯕꯁꯨ ꯌꯥꯏ, ꯑꯗꯨꯕꯨ ꯄꯤꯅꯤꯡꯉꯛꯇꯕ ꯍꯥꯏꯒꯗ꯭ꯔꯥ ꯃꯉꯣꯟꯗꯁꯨ, ꯍꯥꯏꯗꯤ ꯄꯤꯅꯤꯡꯕ ꯄꯤꯅꯤꯡꯗꯕ ꯍꯥꯏꯁꯦ ꯃꯥꯅ ꯂꯩꯕꯥꯛ ꯅꯨꯡꯁꯤꯕ ꯅꯨꯡꯁꯤꯗꯕꯒꯤ ꯋꯥ ꯅꯠꯇꯦ, ꯌꯥꯝ ꯅꯨꯡꯁꯤꯔꯝꯕꯗꯤ ꯌꯥꯏ, ꯑꯗꯨꯕꯨ ꯃꯥꯅ ꯍꯥꯏꯐꯦꯠ ꯂꯨꯄꯥ 10ꯗꯨꯁꯨ ꯇꯣꯏꯁꯤꯜꯂꯛꯑꯗꯤ, ꯉꯁꯥꯏ ꯑꯣꯖꯥ ꯍꯥꯏꯕꯤꯈꯤꯕꯗꯣ, ꯑꯩꯈꯣꯏ ꯂꯝꯕꯤ ꯆꯠꯄ ꯃꯇꯝꯗ 10ꯗꯣ ꯇꯣꯏꯁꯤꯜꯂꯛꯑꯒꯗꯤ ꯄꯤꯕ ꯉꯝꯃꯛꯇꯕꯒꯤ, ꯄꯤꯅꯤꯡꯉꯛꯇꯕꯒꯤ ꯋꯥꯐꯝ ꯑꯃ ꯂꯥꯛꯄꯅꯤꯅ, ꯌꯥꯝ ꯐꯕ ꯃꯔꯝ ꯑꯃ ꯑꯣꯏꯇꯥꯔꯒꯁꯨ ꯄꯤꯕ ꯉꯝꯃꯣꯏꯗꯕꯒꯤ ꯑꯩꯉꯣꯟꯗ, ꯑꯗꯨꯕꯨ ꯄꯤꯍꯧꯗ꯭ꯔꯒꯅ ꯑꯩꯉꯣꯟꯗ ꯑꯃꯨꯛ ꯌꯥꯝ ꯃꯤꯐꯠꯇ ꯇꯥꯍꯟꯕꯒꯤ ꯄꯣꯠꯇꯨꯅꯤ꯫ ꯑꯩ ꯑꯣꯖꯥ ꯖꯤꯅꯦꯟꯗ꯭ꯔ ꯂꯥꯛꯆꯒꯦ꯫ ꯑꯣꯖꯥ, ꯁꯤ ꯌꯥꯝ ꯐꯖꯕ ꯑꯃꯅ ꯑꯃ ꯃꯇꯦꯡ ꯄꯥꯡꯅꯕ, ꯀꯤ ꯄꯣꯠꯁꯛꯇꯤ ꯑꯩꯈꯣꯏꯒꯤ ꯄꯣꯌꯦꯡ ꯄꯥꯡꯅꯕꯗꯒꯤ ꯂꯩꯔꯦ, ꯑꯗꯨꯒ ꯑꯩꯈꯣꯏꯒꯤ ꯍꯔꯥꯎ ꯀꯨꯝꯍꯩꯒꯤ ꯃꯇꯝꯗ ꯁꯦꯜ ꯈꯥꯏꯅꯕꯁꯨ ꯂꯩꯔꯦ, ꯂꯩꯀꯥꯏꯒꯤ ꯊꯕꯛ ꯊꯧꯔꯝꯗꯁꯨ ꯂꯩꯔꯦ, ꯑꯗꯨꯒ ꯑꯩꯈꯣꯏ ꯑꯦꯅꯤ ꯑꯉꯥꯡ ꯑꯃꯗ, ꯑꯍꯟ ꯑꯃꯗ ꯃꯇꯦꯡ ꯄꯥꯡꯉꯤꯃꯤ ꯍꯥꯏꯗꯨꯅ ꯑꯩꯈꯣꯏꯅ ꯁꯦꯜ ꯑꯣꯏꯅ ꯄꯤꯕꯒꯤ, ꯑꯩꯈꯣꯏ ꯃꯅꯤꯄꯨꯔꯗꯗꯤ ꯁꯦꯜ ꯄꯤꯕꯁꯦ ꯍꯥꯏꯇꯥꯔꯦ, ꯁꯦꯜ ꯊꯥꯕꯗꯒꯤ ꯄꯤꯕꯗꯒꯤ ꯌꯥꯝ ꯆꯠꯅꯕꯤ ꯑꯃ ꯂꯩꯕꯅꯤꯅ, ꯑꯗꯨꯋꯥꯏꯗꯒꯤ ꯍꯧꯔꯛꯄꯁꯨ ꯑꯗꯨꯝ ꯑꯣꯏꯔꯝꯗꯧ ꯃꯥꯜꯂꯦ꯫ ꯃꯁꯤ ꯌꯥꯝ ꯀꯥꯟꯅꯕꯔꯣꯝꯗ ꯌꯦꯡꯉꯁꯨ ꯌꯥꯔꯦ, ꯑꯗꯣ ꯀꯥꯟꯅꯗꯕꯔꯣꯝꯗꯁꯨ ꯑꯗꯨꯝ ꯃꯁꯤꯒꯤ ꯃꯤꯁꯌꯨꯁ ꯇꯧꯕ ꯀꯥꯡꯕꯨꯁꯨ ꯂꯩꯔꯝꯗꯧ ꯃꯥꯜꯂꯦ꯫ ꯑꯗꯨꯕꯨ ꯃꯤꯁꯌꯨꯁꯁꯤꯅ ꯃꯔꯝ ꯑꯣꯏꯔꯒꯔꯥ ꯃꯌꯥꯝꯗ ꯍꯧꯖꯤꯛ ꯐꯤꯜ ꯇꯧꯔꯛꯂꯤꯕ ꯃꯤ ꯂꯣꯏꯅꯃꯛꯇ ꯅꯠꯇ꯭ꯔꯁꯨ ꯃꯤꯑꯣꯏ ꯈꯔꯗ, ꯍꯥꯏꯗꯤ ꯃꯁꯤ ꯑꯣꯄꯟꯂꯤ ꯁꯨꯃꯥꯏꯅ ꯗꯣꯅꯦꯁꯟ ꯇꯧꯍꯜꯂꯤꯁꯤꯕꯨ ꯀꯩꯅꯣ, ꯃꯁꯤ ꯂꯩꯉꯥꯛꯅꯒ ꯀꯩꯝꯇ ꯆꯦꯛ ꯇꯧꯗ꯭ꯔꯤ ꯀꯩꯅꯣ, ꯄꯨꯂꯤꯁꯅ ꯀꯩꯝꯇ ꯆꯦꯛ ꯇꯧꯗ꯭ꯔꯤ ꯀꯩꯅꯣ ꯍꯥꯏꯕꯒꯤ ꯋꯥꯐꯝ ꯈꯔ ꯈꯔ ꯉꯥꯡꯕ ꯍꯧꯅꯔꯛꯏꯁꯤ ꯌꯥꯝ ꯐꯕ ꯑꯣꯏꯇꯥꯔꯒꯗꯤ ꯀꯔꯧꯕꯒꯤ ꯃꯌꯥꯝꯅ ꯁꯨꯃꯥꯏꯅ ꯉꯥꯡꯅꯒꯗꯅꯣ ꯍꯥꯏꯕꯒꯤ ꯋꯥꯍꯪꯗꯨꯅꯤ ꯑꯩ ꯑꯣꯖꯥ ꯆꯤꯡꯂꯦꯟꯗ ꯂꯥꯛꯆꯩ꯫ ꯀꯔꯤ ꯋꯥꯐꯝ ꯊꯝꯕꯤꯅꯤ? ꯑꯩ ꯉꯁꯥꯏ ꯃꯃꯥꯡꯗꯁꯨ ꯊꯝꯖꯈ꯭ꯔꯦ꯫ ꯉꯁꯥꯏꯒꯤ ꯌꯦꯡꯁꯤꯟꯒꯗꯧꯔꯤꯕ ꯀꯥꯡꯕꯨꯗꯣ, ꯑꯣꯀꯦ, ꯃꯗꯨꯋꯥꯏꯗ ꯑꯌꯥꯝꯕ ꯊꯣꯔꯛꯄꯗꯧꯅ ꯇꯧꯋꯦ꯫ ꯍꯧꯔꯛꯐꯝꯁꯦ ꯑꯗꯨꯋꯥꯏꯗꯒꯤ꯫ ꯑꯗꯨꯅ ꯍꯧꯖꯤꯛꯁꯦ ꯑꯩꯈꯣꯏꯅ ꯁꯨꯝ ꯂꯩꯀꯥꯏ ꯂꯩꯀꯥꯏꯗꯁꯨ ꯌꯦꯡꯕ ꯃꯇꯝꯁꯤꯗꯩꯗ ꯇꯣꯉꯥꯟꯅ ꯑꯩꯈꯣꯏ ꯑꯣꯔꯒꯅꯥꯏꯖ ꯑꯣꯏꯕ ꯄꯩꯁꯥ ꯇꯥꯟꯕ, ꯍꯥꯏꯗꯤ ꯂꯥꯟꯅ ꯏꯂꯤꯒꯦꯜ ꯑꯣꯏꯅ ꯄꯩꯁꯥ ꯇꯥꯟꯕ ꯀꯥꯡꯕꯨ ꯑꯃ, ꯃꯗꯨꯒꯤ ꯇꯨꯡꯗ ꯃꯌꯥꯝ ꯂꯩꯔꯝꯕ ꯌꯥꯏꯀꯣ꯫ ꯃꯔꯝꯗꯤ ꯃꯁꯤ ꯑꯩꯈꯣꯏꯒꯤ ꯃꯥꯐꯤꯌꯥ ꯑꯣꯏꯅꯒ ꯊꯣꯔꯛꯄ ꯑꯇꯩꯗꯤ ꯇꯧꯅꯔꯤꯕꯅꯦꯕ꯫ ꯁꯤꯒꯤ ꯑꯩꯈꯣꯏ ꯅꯦꯠꯋꯥꯔꯀꯤꯡ ꯑꯃ ꯂꯩꯗꯅ, ꯁꯤ ꯃꯦꯂꯥ ꯇꯧꯔꯁꯨ ꯄꯩꯁꯥ ꯇꯥꯜꯂꯒ ꯃꯗꯨꯗ ꯖ꯭ꯋꯥꯔ ꯇꯧꯗꯅ ꯃꯗꯨ ꯇꯧꯕ, ꯑꯗꯒꯤ ꯃꯈꯜ ꯃꯈꯜꯒꯤ ꯇꯣꯉꯥꯟ ꯇꯣꯉꯥꯟꯕ ꯂꯣꯇꯔꯤ ꯇꯧꯕ ꯌꯥꯏ, ꯑꯗꯩ ꯑꯃ ꯇꯧꯕ ꯌꯥꯏ, ꯑꯗꯒꯤ ꯍꯥꯎꯁꯤꯁꯤ ꯃꯤꯡ ꯑꯃ ꯑꯩꯈꯣꯏꯒꯤ ꯋꯥꯏꯔꯒ ꯅꯠꯇ꯭ꯔꯒ ꯃꯗꯨꯒꯤ ꯀꯃꯤꯁꯟ ꯌꯦꯟꯅꯔꯒ ꯇꯧꯔꯛꯄ ꯌꯥꯏ꯫ ꯁꯤꯒꯨꯝꯕ ꯃꯈꯜꯒꯤ ꯑꯩꯈꯣꯏꯒꯤ ꯁꯦ, ꯍꯥꯏꯗꯤ ꯊꯕꯛ ꯍꯥꯏꯇꯥꯔꯦ, ꯃꯁꯤ ꯌꯥꯝꯅ ꯂꯨꯀ꯭ꯔꯦꯇꯤꯞ ꯑꯣꯏꯕ, ꯌꯥꯝꯅ ꯄ꯭ꯔꯣꯐꯤꯇꯦꯕꯜ ꯑꯣꯏꯕ ꯖꯣꯕ ꯇꯧꯅ ꯈꯟꯕ, ꯃꯗꯨ ꯇꯧꯕ ꯀꯥꯡꯕꯨ ꯑꯃ ꯌꯥꯎꯔꯤ꯫ ꯑꯗꯣ ꯉꯁꯥꯏꯒꯤ ꯑꯩꯈꯣꯏ ꯃꯥꯒꯤ ꯙꯔꯃ ꯀꯔꯃꯒꯤ ꯋꯥꯗ ꯂꯥꯛꯀꯥꯟꯗ, ꯌꯥꯝ ꯄꯥꯏꯖꯗꯕꯅ ꯈꯤꯇꯪ ꯃꯥꯒꯤ ꯗꯣꯅꯦꯁꯟ ꯄꯤꯕ ꯅꯠꯇ꯭ꯔꯒ ꯑꯉꯝꯕ ꯈꯔ ꯄꯤꯕ, ꯌꯥꯝ ꯄꯥꯏꯕꯅ ꯑꯩꯈꯣꯏꯒꯤ ꯃꯥꯏ ꯑꯉꯝꯕꯗꯨ ꯄꯤꯕ ꯍꯥꯏꯕꯁꯤꯁꯨ, ꯃꯁꯤꯁꯨ ꯑꯔꯥꯟꯕ ꯑꯃꯅꯦꯕ꯫ ꯍꯥꯏꯗꯤ ꯌꯥꯝ ꯌꯥꯝ ꯄꯥꯏꯕꯗꯨꯅ ꯑꯩꯅ ꯁꯦ ꯂꯨꯄꯥ ꯂꯥꯈ 1 ꯄꯤꯁꯜꯂꯕ, 2 ꯄꯤꯁꯜꯂꯕ, ꯈꯤꯇꯪ ꯄꯥꯏꯕ ꯑꯩꯅ ꯂꯨꯄꯥ 10, 20 ꯄꯤꯁꯜꯂꯕ, ꯑꯗꯨꯋꯥꯏꯗꯨꯗꯒꯤꯅꯤ ꯍꯧꯔꯛꯀꯗꯣꯏꯁꯦ꯫ ꯑꯗꯨꯁꯨ ꯑꯃꯅꯦꯕ꯫ ꯑꯗꯨꯅ ꯍꯧꯔꯛꯐꯝꯁꯦ ꯀꯗꯥꯏꯗꯅꯣ ꯁꯤ? ꯉꯁꯤ ꯑꯩ ꯅꯍꯥꯟ ꯁꯣꯔꯥꯠ ꯑꯃ ꯆꯠꯂꯦ꯫ ꯁꯣꯔꯥꯠꯇꯨꯗ ꯑꯩꯈꯣꯏ ꯚꯥꯕꯣꯛ ꯃꯥꯏ ꯇꯥꯕ ꯍꯥꯏꯅ ꯑꯃ ꯂꯩ ꯃꯥꯜꯂꯦ꯫ ꯃꯃꯥꯡ ꯐꯝꯕꯁꯤ ꯂꯣꯏ ꯊꯥꯒꯗꯕ꯫ ꯑꯗ ꯂꯥꯛꯏꯕꯁꯤꯡꯁꯤꯗꯤ ꯃꯥꯒꯤ ꯏꯟꯀꯝꯒꯤ ꯍꯧꯖꯤꯛꯀꯤ ꯄ꯭ꯔꯣꯕ꯭ꯂꯦꯝꯁꯤ ꯂꯩꯕ ꯌꯥꯎꯏ, ꯂꯩꯇꯕ ꯌꯥꯎꯏ꯫ ꯑꯗ ꯂꯩꯇꯕꯗꯨꯁꯨ ꯃꯗꯨꯒꯤ ꯃꯥꯏꯁꯤ ꯉꯥꯛꯅꯅꯕ ꯍꯣꯠꯅꯕꯁꯤꯗꯩꯗ ꯉꯁꯥꯏꯒꯤ ꯃꯌꯥꯝꯁꯤ ꯊꯨꯡꯅꯕ ꯊꯥꯕꯁꯦ, ꯑꯣꯕ꯭ꯂꯤꯒꯦꯁꯟ ꯑꯃ ꯐꯤꯜ ꯇꯧꯔꯛꯄ꯫ ꯑꯣꯕ꯭ꯂꯤꯒꯦꯁꯟ ꯑꯃ ꯑꯗꯨ ꯐꯤꯜ ꯇꯧꯍꯜꯂꯛꯏꯁꯦ꯫ ꯃꯗꯨ ꯑꯦꯛꯁꯦꯞꯇꯦꯠ ꯑꯣꯏꯕ, ꯁꯣꯁꯥꯏꯇꯤꯁꯤꯅ ꯃꯗꯨ ꯏꯀꯥꯏ ꯈꯨꯝꯅꯕ, ꯑꯦꯛꯁꯦꯞꯇꯦꯠ ꯑꯣꯏꯕ, ꯑꯗꯒꯤ ꯑꯩꯈꯣꯏꯒꯤ ꯍꯨꯔꯥꯟꯖꯔꯒꯁꯨ ꯄꯩꯁꯥꯕꯨ ꯄꯥꯏꯔꯒꯗꯤ ꯃꯥꯁꯤ ꯔꯤꯒꯥꯔꯗ ꯇꯧꯅꯕ꯫ ꯃꯥꯁꯤ ꯑꯩꯅ ꯉꯁꯥꯏ ꯍꯥꯏꯖꯈ꯭ꯔꯦ, ꯃꯤꯍꯨꯠ ꯑꯣꯏꯅ ꯊꯥꯒꯠꯂꯛꯏꯅꯦꯕ꯫ ꯑꯩꯅ ꯉꯁꯥꯏ ꯍꯥꯏꯖꯔꯤꯗꯨ ꯑꯩꯈꯣꯏ ꯋꯤꯅꯤꯡ ꯀꯦꯟꯗꯤꯗꯦꯠꯁꯤ ꯑꯁꯤꯒꯨꯝꯕꯅꯒ ꯑꯣꯏꯔꯛꯏꯁꯦ꯫ ꯃꯥꯁꯤ ꯑꯩꯈꯣꯏ ꯑꯥꯏꯗꯤꯌꯦꯜ ꯑꯣꯏꯈꯠꯂꯛꯏꯕꯅꯦꯕ꯫ ꯍꯥꯏꯗꯤ ꯂꯩꯕꯥꯛꯁꯤꯒꯤ ꯃꯥꯏ ꯑꯉꯝ ꯑꯊꯧ ꯑꯣꯏꯅꯒ ꯎꯈꯠꯂꯛꯏꯕꯅꯦ꯫ ꯑꯗꯨꯅ ꯃꯗꯨꯋꯥꯏꯗꯨꯗ ꯑꯩꯈꯣꯏꯒꯤ ꯊꯥꯕ ꯍꯧꯔꯛꯄꯁꯤꯗꯩꯗ, ꯁꯣꯔꯥꯠꯀꯤꯁꯤꯗꯩꯗ ꯑꯍꯟꯁꯤꯡꯁꯦ ꯐꯝꯕꯗ ꯆꯟꯗ꯭ꯔꯦꯕ꯫ ꯆꯟꯗ꯭ꯔꯦ꯫ ꯑꯗ ꯅꯍꯥ ꯑꯃ ꯐꯝꯕ ꯂꯥꯛꯑꯒ ꯃꯥꯅ, "ꯑꯦ, ꯑꯩ ꯑꯍꯟ ꯑꯝꯇ ꯄꯝꯖꯒꯦꯅ" ꯍꯥꯏꯔꯒ ꯃꯥꯁꯦ ꯐꯝꯈ꯭ꯔꯦꯕ꯫ ꯑꯗꯩꯗ, "ꯏꯕꯨꯡꯉꯣ, ꯅꯪ ꯆꯍꯤ ꯌꯧꯗ꯭ꯔꯤꯅꯦꯅ" ꯍꯥꯏ꯫ "ꯑꯦ, ꯑꯩ ꯀꯩꯅꯣ ꯇꯧꯋꯦ", ꯃꯥ ꯈꯔꯁꯨ ꯅꯤꯁꯥꯁꯨ ꯈꯔ ꯄꯥꯏꯕ ꯃꯥꯜꯂꯦꯕ꯫ "ꯑꯦ, ꯄꯝꯃꯗꯕꯅꯦꯅ" ꯍꯥꯏ, ꯃꯥ ꯑꯍꯟ ꯑꯃ ꯑꯗꯨꯝ ꯄꯝꯈ꯭ꯔꯦ꯫ ꯑꯗꯣ ꯃꯥ ꯄꯩꯁꯥ ꯌꯦꯜꯂꯛꯄꯁꯤꯗ ꯃꯥꯁꯦ ꯌꯧꯔꯛꯅꯅꯕꯅꯦꯕ ꯇꯧꯔꯤꯁꯦ꯫ ꯑꯗꯨꯅ ꯍꯧꯖꯤꯛ ꯑꯩꯈꯣꯏꯒꯤ ꯈꯔ ꯏꯅꯥꯛ ꯈꯨꯟꯕ, ꯑꯗꯒꯤ ꯁꯦꯟ ꯃꯁꯤꯗ ꯑꯩꯈꯣꯏꯒꯤ ꯀꯩꯁꯨ ꯂꯩꯇꯅ ꯈꯟꯕ ꯍꯥꯏꯇꯥꯔꯦ, ꯁꯤ ꯀꯜꯆꯔꯁꯤꯗ ꯉꯥꯎꯔꯕ ꯀꯥꯡꯕꯨꯗꯗꯤ, ꯃꯃꯥ ꯃꯄꯥꯒꯤ ꯁꯣꯔꯥꯠꯇꯐꯥꯎꯗ ꯑꯍꯜ ꯂꯃꯟꯒꯤ ꯂꯩꯈꯤꯗꯕꯁꯤꯡꯗꯨꯒꯤ ꯃꯥꯒꯤ ꯑꯋꯥ ꯑꯅꯥ ꯇꯦꯡꯊꯥꯕꯗꯨꯒꯤ ꯃꯍꯨꯠꯇꯨꯗ, ꯉꯁꯥꯏꯒꯤ ꯄꯩꯁꯥꯁꯤ ꯂꯦꯞꯇꯅ ꯊꯥꯖꯅꯔꯛꯇꯅ, ꯑꯩꯈꯣꯏꯒꯤ ꯂꯦꯞꯁꯛ ꯇꯧꯔꯝꯕ, ꯐꯝꯊꯛ ꯇꯧꯔꯝꯕ ꯀꯥꯡꯕꯨꯁꯦ ꯍꯧꯖꯤꯛꯇꯤ ꯍꯤꯞꯁꯛ ꯑꯣꯜꯂꯛꯄꯁꯦ꯫ ꯍꯥꯏꯗꯤ ꯍꯤꯞꯄ ꯅꯠꯇ꯭ꯔꯒꯗꯤ ꯑꯩꯈꯣꯏꯒꯤ ꯑꯗꯨꯝ ꯍꯤꯞꯇꯅ ꯍꯦꯛ ꯍꯧꯕꯗꯒꯤꯅ ꯂꯣꯏꯕꯧꯁꯦ ꯑꯗꯨꯝ ꯍꯤꯞꯇꯅ ꯇꯧꯕ ꯃꯌꯥꯝꯁꯨ ꯌꯥꯎꯁꯜꯂꯛꯑꯦꯕ꯫ ꯃꯁꯤ ꯑꯐꯕ ꯑꯩꯈꯣꯏꯒꯤ ꯈꯨꯗꯝ ꯅꯠꯇꯦꯕ꯫ ꯔꯤꯐ꯭ꯂꯦꯛꯁꯟ ꯑꯃꯅꯦꯕ꯫ ꯁꯣꯁꯥꯏꯇꯤꯁꯤꯒꯤ ꯐꯠꯆꯤꯜꯂꯛꯇ꯭ꯔꯤꯕ, ꯃꯣꯠꯁꯤꯜꯂꯛꯏꯕ ꯁꯣꯁꯥꯏꯇꯤꯁꯤꯒꯤ ꯔꯤꯐ꯭ꯂꯦꯛꯁꯟ ꯑꯃꯅꯦꯕ꯫ ꯑꯗꯣ ꯃꯁꯤ ꯁꯁꯇꯦꯟ ꯇꯧꯕꯁꯨ ꯋꯥꯒꯗꯧꯕ, ꯁꯁꯇꯦꯅꯦꯕꯜ ꯑꯣꯏꯕ ꯄꯣꯠ ꯑꯃ ꯅꯠꯇꯦꯕ꯫ ꯑꯗꯨꯅ ꯑꯗꯒꯤ ꯑꯃꯨꯛ ꯉꯁꯥꯏꯒꯤ ꯌꯥꯝꯅ ꯆꯦꯔꯤꯇꯤ ꯀꯣꯖ ꯑꯃꯒꯤ, ꯁ꯭ꯄꯣꯔꯠꯁꯀꯤ ꯍꯥꯏꯔꯣ, ꯅꯠꯇ꯭ꯔꯒꯅ ꯑꯩꯈꯣꯏꯒꯤ ꯀꯔꯤꯒꯨꯝꯕ ꯑꯥꯔꯊꯀ꯭ꯋꯦꯛ ꯇꯧꯕꯒꯤ ꯍꯥꯏꯔꯣ, ꯅꯠꯇ꯭ꯔꯒꯅ ꯑꯩꯈꯣꯏꯒꯤ ꯅꯣꯡꯂꯩ ꯅꯨꯡꯁꯤꯠꯀꯤ ꯀꯩꯅꯣꯝ ꯇꯧꯈꯤꯗꯅ, ꯁꯤꯒꯨꯝꯕꯒꯤ, ꯅꯠꯇ꯭ꯔꯒꯅ ꯁꯦ, ꯃꯥꯒꯤ ꯂꯩꯕꯥꯛꯀꯤ ꯏꯁꯨ ꯑꯃ꯫ ꯃꯔꯥꯏꯕꯛ ꯊꯤꯔꯤꯕ ꯀꯥꯡꯕꯨꯁꯤꯡꯒꯤ ꯆꯞ ꯆꯥꯅ ꯃꯥꯒꯤ ꯆꯦꯔꯤꯇꯤ, ꯃꯗꯨꯒꯤꯗꯃꯛꯇ ꯃꯇꯦꯡ ꯄꯥꯡꯅꯅꯕꯒꯤ ꯃꯥꯁ ꯀꯂꯦꯛꯁꯟ ꯇꯧꯖꯕ, ꯑꯉꯝ ꯑꯉꯝꯕ ꯂꯨꯄꯥ 10 ꯍꯥꯞꯄꯦ, ꯑꯗꯨꯝ ꯂꯧꯕꯤꯕ, ꯅꯠꯇ꯭ꯔꯒꯅ ꯍꯥꯞꯄꯛꯇ꯭ꯔꯦ, ꯑꯩꯈꯣꯏꯒꯤ ꯃꯗꯨꯗ ꯅꯨꯡꯉꯥꯏꯅ ꯑꯗꯨꯝ ꯆꯠꯈꯤꯕ, ꯂꯩꯖꯗꯕꯁꯤꯡꯗꯨꯒꯤꯀꯣ꯫ ꯑꯗꯨꯁꯨ ꯑꯀꯛꯅꯕ ꯑꯌꯥꯝꯕ ꯁꯦꯟꯐꯝꯗꯤ ꯂꯧꯗꯕ꯫ ꯑꯩ ꯁꯝꯅ ꯍꯥꯏꯔꯕꯗ ꯃꯥꯁ ꯀꯂꯦꯛꯁꯟ ꯍꯥꯏꯁꯤꯗꯤ ꯉꯁꯥꯏꯒꯤꯗꯨ ꯂꯝꯕꯤꯗ ꯁꯣꯔꯣꯛꯇ ꯊꯠꯂꯦ ꯍꯥꯏꯔꯤꯗꯣ, ꯃꯗꯨ ꯂꯝꯕꯤꯗꯤ ꯅꯨꯡꯉꯥꯏꯇꯕꯗꯤ ꯌꯥꯏꯑꯕ꯫ ꯑꯗꯣ ꯃꯣꯏ ꯃꯤ 10ꯗ ꯑꯣꯏꯔꯁꯨ 20ꯗ ꯑꯣꯏꯔꯁꯨ ꯊꯣꯛꯑꯒ ꯂꯨꯄꯥ 5, 10 ꯄꯤꯔꯝꯕꯗ ꯅꯣꯗꯤ ꯍꯥꯏꯗꯦꯕ, ꯑꯣꯕꯖꯦꯛꯁꯟꯗꯤ ꯄꯤꯗꯦꯕ꯫ ꯍꯟꯗꯛꯀꯤ ꯌꯥꯎꯁꯪꯒꯤꯗꯨꯗꯁꯨ ꯑꯩ ꯃꯐꯝ ꯃꯌꯥꯝ ꯑꯃ ꯁꯨꯝ ꯆꯠꯄꯁꯤꯗꯩꯗ ꯑꯩꯈꯣꯏꯒꯤ ꯅꯨꯄꯤ ꯃꯆꯥꯁꯤꯡꯁꯦ ꯊꯥꯕꯜ ꯆꯣꯡꯅꯤꯅ, ꯊꯥꯕꯜ ꯍꯥꯏꯁꯤ ꯍꯧꯖꯤꯛꯇꯤ ꯄꯩꯁꯥ ꯆꯥꯎꯅ ꯆꯪꯈ꯭ꯔꯕ ꯑꯃꯅꯦꯕ꯫ ꯂꯤꯂꯥ ꯇꯧꯅꯤ, ꯑꯗꯣ ꯂꯝꯕꯤꯗ ꯂꯨꯄꯥ 10, 10ꯗꯒꯤ ꯍꯦꯟꯅ ꯂꯧꯗꯦꯕꯀꯣ꯫ ꯍꯥꯏꯗꯤ ꯑꯗꯨꯅ ꯑꯃ, ꯑꯗꯨ ꯅꯠꯇꯕ ꯆꯣꯝꯂꯞ ꯆꯣꯝꯂꯞ ꯁꯦ ꯂꯤꯂꯥ ꯑꯩꯅ ꯄꯨꯊꯣꯛꯑꯦ, ꯊꯥꯕꯜ ꯑꯩꯅ ꯄꯨꯊꯣꯛꯑꯦ ꯇꯧꯔꯛꯑꯒꯗꯤ ꯃꯥꯁꯦ ꯑꯩꯈꯣꯏ ꯇ꯭ꯔꯦꯞ ꯇꯧꯈꯤꯅꯦꯕ꯫ ꯑꯩꯈꯣꯏꯅ ꯀꯔꯅꯒꯤ ꯋꯥꯔꯤ ꯌꯥꯝ ꯂꯤꯔꯤꯗꯣ꯫ ꯍꯥꯏꯗꯤ ꯃꯥꯒꯤ ꯋꯥꯈꯜꯁꯤꯒ ꯐꯟꯗꯤꯡ ꯇꯧꯔꯛꯏꯕꯁꯤꯒ ꯌꯥꯝ ꯃꯔꯤ ꯂꯩꯅꯩꯌꯦꯕ꯫ ꯐꯟ ꯄꯨꯊꯣꯛꯏꯕ ꯁꯣꯔꯁꯁꯤꯒ ꯑꯗꯩ ꯃꯥꯒ ꯌꯥꯝ ꯃꯔꯤ ꯂꯩꯅꯩꯌꯦꯕ꯫ ꯑꯗꯨꯅ ꯃꯥꯏꯀꯦꯜ ꯆꯣꯗꯣꯁꯀꯤꯅ ꯌꯥꯝ ꯐꯖꯅ ꯍꯥꯏꯕ ꯑꯩꯈꯣꯏꯒꯤ ꯐꯟꯗꯤꯡ ꯗꯥꯏꯁꯦꯟ ꯍꯥꯏꯅ꯫ ꯍꯥꯏꯗꯤ ꯆꯍꯤ ꯆꯨꯞꯄꯁꯦ, ꯆꯍꯤ ꯆꯨꯞꯄꯁꯦ ꯑꯩꯈꯣꯏꯒꯤ ꯃꯥꯒꯤ ꯂꯩꯉꯥꯛꯀꯤ ꯃꯥꯌꯣꯛꯇ ꯋꯥ ꯉꯥꯡꯍꯟꯕ, ꯋꯥ ꯉꯥꯡꯍꯟꯕ꯫ ꯑꯗꯨꯒ ꯃꯥꯒꯤ ꯁꯛꯇꯤꯒꯤ ꯂꯥꯜ ꯂꯥꯛꯄ ꯅꯨꯃꯤꯠꯇꯣ, ꯃꯗꯨꯒꯤ ꯅꯨꯃꯤꯠꯇꯨꯗ ꯈꯛꯇꯪ ꯁꯨꯇꯤ ꯄꯤꯊꯣꯛꯈꯤꯕ꯫ ꯉꯁꯤꯗꯤ ꯌꯥꯎꯔꯛꯀꯅꯨꯀꯣ ꯍꯥꯏꯅ꯫ ꯑꯇꯩ ꯃꯇꯝꯗꯅ ꯉꯥꯡꯅꯤꯡꯕ ꯉꯥꯡꯉꯣ, ꯗꯣꯅꯦꯁꯟ ꯍꯥꯞꯀꯅꯤ, ꯄꯩꯁꯥ ꯍꯥꯞꯀꯅꯤ, ꯑꯗꯨꯒ ꯍꯥꯏꯔꯤꯕ ꯅꯨꯃꯤꯠꯁꯤ ꯈꯤꯇꯪꯗꯤ, ꯃꯔꯝꯗꯤ ꯑꯩꯈꯣꯏꯅ ꯁꯛꯇꯤ ꯄꯥꯏꯕ ꯅꯨꯃꯤꯠꯁꯤ ꯈꯤꯇꯪꯗꯤ ꯅꯣꯏ ꯇꯨꯃꯤꯟꯅ ꯂꯩꯕꯤꯌꯨꯅ ꯂꯩꯍꯟꯕꯁꯦ, ꯃꯁꯤ ꯐꯟꯗꯤꯡ ꯗꯥꯏꯁꯦꯟ ꯍꯥꯏ꯫ ꯃꯁꯤ ꯃꯔꯨꯑꯣꯏꯅ ꯑꯐ꯭ꯔꯤꯀꯥꯒꯨꯝꯕ ꯀꯩꯒꯨꯝꯕꯗ ꯌꯥꯝ ꯇꯧꯕ꯫ ꯄꯩꯁꯥꯁꯤ ꯑꯔꯩ ꯑꯔꯩ ꯄꯤꯁꯟꯕ, ꯃꯣꯏꯗ ꯄꯤꯁꯟꯕ, ꯃꯣꯏ ꯃꯥꯏꯛꯇꯁꯨ ꯉꯥꯡꯍꯟꯕ, ꯑꯗꯒꯤ ꯔꯥꯏꯠꯀꯤ ꯃꯔꯝꯗ ꯀꯔꯤꯗ ꯃꯌꯥꯝꯁꯤ ꯇꯧꯍꯜꯂꯀꯥꯟꯗ ꯍꯥꯏꯔꯤꯕ ꯌꯥꯝ ꯃꯔꯨ ꯑꯣꯏꯕ ꯔꯥꯏꯠꯀꯤ ꯑꯦꯛꯁꯔꯁꯥꯏꯁ ꯇꯧꯕ ꯅꯨꯃꯤꯠꯇꯨꯗꯗꯤ ꯃꯈꯣꯏꯁꯦ ꯑꯩꯈꯣꯏꯒꯤ, ꯀꯔꯤ ꯍꯥꯏꯅꯤ, ꯑꯗꯨꯋꯥꯏꯒꯤ ꯃꯇꯝ ꯈꯔꯁꯤ ꯍꯥꯏꯇꯥꯔꯦꯅꯦ, ꯃꯁꯤ ꯃꯦꯇꯔꯅꯤꯇꯤ ꯂꯤꯞ ꯂꯧꯕꯗꯧꯅ ꯂꯧꯍꯟꯈꯤꯕ꯫ ꯁꯤꯒꯨꯝꯕ ꯃꯌꯥꯝꯁꯨ ꯊꯣꯛꯇꯕ ꯅꯠꯇꯦꯕ꯫ ꯑꯗꯨꯒ ꯑꯩ ꯌꯨꯝ ꯌꯨꯝꯗ ꯑꯩ ꯑꯃ ꯍꯥꯏꯖꯅꯤꯡꯕ ꯑꯃꯅ, ꯌꯨꯝꯗ ꯌꯥꯝꯅ ꯑꯣꯔꯒꯅꯥꯏꯖ ꯑꯣꯏꯕ ꯀꯥꯡꯕꯨ ꯑꯃ, ꯁ꯭ꯄꯣꯔꯠꯁꯀꯤ ꯃꯤꯡꯗ, ꯑꯇꯩ ꯑꯇꯩꯒꯤ ꯃꯤꯡꯗ ꯐꯣꯇꯣ ꯎꯠꯂꯒ ꯄꯩꯁꯥ ꯈꯥꯏꯕ ꯀꯥꯡꯕꯨ ꯑꯃ ꯆꯠꯂꯤꯁꯦ꯫ ꯑꯩ ꯃꯁꯤꯃꯗꯤ ꯑꯩꯉꯣꯟꯗꯁꯨ ꯃꯁꯤ ꯐꯤꯜ ꯇꯧꯋꯦ꯫ ꯐꯣꯇꯣ ꯍꯥꯏꯗꯤ ꯐꯣꯇꯣꯁꯤ ꯐꯥꯛꯇꯣꯛꯑꯅꯤ, ꯑꯗꯨꯒ ꯑꯣꯖꯥ ꯑꯩꯈꯣꯏ 5000, ꯑꯣꯖꯥ ꯑꯗꯨꯗ ꯆꯠꯆꯔꯨꯔꯦ, ꯆꯠꯆꯔꯨꯔꯦ꯫ ꯌꯥꯝ ꯁꯦꯂꯦꯛꯇꯤꯞ ꯑꯣꯏꯕ ꯀꯣꯟꯇ꯭ꯔꯤꯕ꯭ꯌꯨꯁꯟ꯫ ꯍꯥꯏꯗꯤ ꯃꯥꯁ ꯀꯂꯦꯛꯁꯟ ꯅꯠꯇꯕ꯫ ꯍꯥꯏꯗꯤ ꯑꯣꯖꯥꯁꯤꯡꯁꯦ ꯈꯪꯗꯣꯛꯑꯒ, ꯑꯗꯨꯒ ꯑꯇꯩꯁꯨ ꯍꯥꯟꯅ ꯍꯧꯔꯣꯏꯕ꯫ ꯑꯩ ꯅꯣꯡꯃꯗꯤ ꯁꯨꯃꯥꯏꯅ ꯍꯥꯏ ꯃꯣꯏꯅ, "ꯑꯣꯖꯥ, ꯉꯔꯥꯡ ꯏꯝꯄꯦꯛꯀꯤ ꯗꯤꯁꯀꯁꯟ ꯑꯣꯖꯥ ꯌꯦꯡꯖꯩ, ꯑꯣꯖꯥ ꯙꯔꯃꯤ ꯍꯣꯏ, ꯑꯣꯖꯥ ꯍꯣꯏ ꯉꯥꯡꯕꯗꯣ ꯑꯁ ꯌꯥꯝ ꯅꯨꯡꯉꯥꯏꯈ꯭ꯔꯦ, ꯂꯩꯕꯥꯛꯀꯤ ꯑꯣꯏꯕ" ꯁꯤ ꯍꯥꯟꯅ ꯍꯧꯔꯛꯑꯦꯕ꯫ ꯑꯗꯨꯒ ꯀꯔꯤ ꯍꯥꯏꯒꯦ, ꯍꯦꯛ ꯂꯣꯏꯕꯗꯨꯗ ꯐꯣꯇꯣꯁꯤꯗ ꯎꯠꯂꯒ, "ꯑꯣꯖꯥ, ꯁꯤꯒꯤ 5000ꯁꯤ ꯑꯃꯨꯛꯇ ꯇꯧꯕꯤꯌꯨ" ꯍꯥꯏꯌꯦꯕ꯫ "ꯍꯥꯏꯁꯤ ꯑꯩꯈꯣꯏꯒꯤ ꯑꯣꯖꯥ ꯗꯣꯅꯔ ꯑꯣꯏꯕꯤꯌꯨ 5000ꯁꯦ"꯫ ꯑꯗꯣ ꯋꯥꯁꯦ ꯉꯥꯡꯍꯟꯕꯁꯤ ꯑꯩꯈꯣꯏ ꯃꯅꯤꯡ ꯃꯃꯥꯡ ꯊꯠꯂꯒ ꯊꯝꯈ꯭ꯔꯦꯕ꯫ ꯑꯗ ꯑꯩꯅ ꯈꯜꯂꯦ, ꯃꯁꯥꯁꯨ ꯂꯣꯏ ꯐꯩ ꯇꯧꯔꯤ ꯃꯌꯥꯝꯁꯤ, ꯃꯣꯏꯅ ꯇꯧꯔꯤꯁꯤ ꯌꯥꯝꯅ ꯖꯦꯅ꯭ꯋꯤꯟ ꯑꯣꯏꯔꯒꯗꯤ ꯀꯩꯁꯨ ꯀꯥꯏꯗꯦꯕ꯫ ꯖꯦꯅ꯭ꯋꯤꯟ ꯑꯣꯏꯔꯒꯗꯤ ꯃꯤꯌꯥꯝꯒꯤ ꯀꯣꯟꯇ꯭ꯔꯤꯕ꯭ꯌꯨꯁꯟ, ꯃꯤꯌꯥꯝꯒꯤ ꯃꯇꯦꯡ ꯑꯗꯨꯝ ꯐꯪꯅꯦꯕ꯫ ꯖꯦꯅ꯭ꯋꯤꯟ ꯑꯣꯏꯔꯤꯕ꯭ꯔꯥ ꯑꯣꯏꯗꯕ꯭ꯔꯥ ꯍꯥꯏꯁꯦ, ꯃꯁꯤ ꯆꯞ ꯆꯥꯅ ꯈꯪꯗꯕ ꯁꯤꯒꯨꯝꯕ ꯃꯈꯜꯒꯤ ꯑꯩꯈꯣꯏꯒꯤ ꯏꯟꯗꯁꯇ꯭ꯔꯤ ꯑꯃꯗꯧꯅ, ꯕꯤꯖꯤꯅꯦꯁ ꯇꯧꯅ, ꯁꯔꯚꯥꯏꯚꯦꯜꯒꯤ ꯁ꯭ꯇ꯭ꯔꯦꯇꯦꯖꯤ ꯇꯧꯅ ꯃꯁꯤꯒꯨꯝꯕꯁꯤ ꯆꯠꯄꯁꯤ ꯂꯩꯔꯕ꯭ꯔꯥ? ꯁꯤꯃ꯫ ꯑꯗꯒꯤ ꯁꯤꯒꯤ ꯃꯊꯛꯁꯤꯗꯩꯗ ꯑꯩꯈꯣꯏꯒꯤ ꯂꯩꯀꯥꯏ ꯂꯩꯀꯥꯏꯗ ꯑꯩꯈꯣꯏꯒꯤ ꯑꯣꯔꯒꯅꯥꯏꯖ ꯑꯣꯏꯗꯅ ꯀꯥꯡꯕꯨ ꯈꯔꯅ ꯑꯌꯥꯕ ꯂꯧꯔꯤꯕ꯭ꯔꯥ ꯂꯧꯗꯕ꯭ꯔꯥ ꯈꯪꯗꯦ꯫ ꯃꯁꯤ ꯃꯦꯂꯥ ꯃꯌꯥꯝ ꯇꯧꯔꯤꯕꯁꯤꯗꯩꯗ ꯑꯩꯈꯣꯏꯒꯤ ꯖꯨꯍꯥꯔꯒꯤ ꯃꯦꯂꯥ ꯃꯌꯥꯝ ꯌꯥꯎꯁꯜꯂꯤꯕ ꯃꯅꯨꯡꯁꯤꯗꯩꯗ, ꯃꯁꯤꯅ ꯃꯁꯤꯁꯨ ꯂꯧꯔꯤꯕ꯭ꯔꯥ ꯂꯧꯗꯕ꯭ꯔꯥ ꯈꯪꯗꯦ꯫ ꯑꯗꯨꯅ ꯁꯨꯃꯥꯏꯅ ꯇꯧꯗꯅ ꯑꯩꯈꯣꯏꯒꯤ ꯌꯥꯝꯅ ꯏꯂꯤꯒꯦꯜ ꯑꯣꯏꯕ ꯃꯈꯜꯒꯤ ꯑꯩꯈꯣꯏꯒꯤ ꯁꯦꯜꯒꯤ ꯁꯤꯒꯨꯝꯕ ꯃꯈꯜꯒꯤ ꯏꯀꯣꯅꯣꯃꯤꯛ ꯀ꯭ꯔꯥꯏꯝꯁ ꯃꯌꯥꯝꯁꯤ ꯌꯥꯝꯅ ꯂꯦꯞꯇꯅ ꯍꯦꯟꯒꯠꯂꯛꯏꯕ ꯃꯅꯤꯄꯨꯔꯗ꯫ ꯑꯇꯩ ꯑꯇꯩꯁꯨ ꯌꯥꯝ ꯂꯩꯔꯤꯀꯣ, ꯍꯥꯏꯅꯤꯡꯕ ꯌꯥꯝ ꯂꯩꯕ ꯁ꯭ꯋꯥꯏꯁꯤꯗꯩꯗ꯫ ꯏꯀꯣꯅꯣꯃꯤꯛ ꯀ꯭ꯔꯥꯏꯝꯁ ꯃꯅꯤꯄꯨꯔꯗ ꯍꯧꯖꯤꯛ ꯍꯧꯖꯤꯛ ꯃꯤꯠꯅ ꯐꯣꯡꯅ ꯎꯕ ꯏꯀꯣꯅꯣꯃꯤꯛ ꯀ꯭ꯔꯥꯏꯝꯁ ꯃꯈꯜ ꯃꯌꯥꯝ ꯑꯃ, ꯕꯤꯖꯤꯅꯦꯁꯀꯤ ꯀ꯭ꯔꯥꯏꯝꯁ ꯃꯌꯥꯝ ꯑꯃ꯫ ꯑꯗꯣ ꯍꯧꯖꯤꯛ ꯌꯥꯝꯅ ꯂꯨꯔꯤꯗꯤ ꯑꯩꯈꯣꯏꯒꯤ ꯃꯁꯤꯗ ꯀꯅꯥꯅ ꯌꯦꯡꯍꯟꯒꯗꯒꯦꯅ ꯍꯥꯏꯔꯛꯄꯁꯦ, ꯃꯁꯤ ꯀꯨꯞꯅ ꯍꯦꯛꯇ ꯆꯪꯍꯟꯅ ꯊꯤꯔꯨꯔꯀꯥꯟꯗꯗꯤ ꯃꯁꯤ ꯑꯩꯈꯣꯏ ꯅꯦꯛꯁꯁ ꯃꯌꯥꯝ ꯍꯦꯛꯇ ꯂꯩꯔꯝꯕ꯫ ꯑꯩ ꯆꯥꯎꯈꯠꯂꯀꯥꯟꯗꯗꯤ ꯅꯦꯛꯁꯁ ꯍꯦꯛꯇ ꯂꯩꯔꯝꯃꯦꯕ꯫ ꯄꯤꯛꯄꯗꯨꯗꯤ, ꯃꯗꯨꯗꯤ ꯑꯩꯈꯣꯏꯒꯤ ꯍꯥꯏꯗꯤ ꯃꯍꯤꯛ ꯃꯇꯥꯡꯅ ꯇꯧꯕꯗꯨꯗꯤ ꯑꯗꯨꯋꯥꯏꯗꯨꯗꯗꯤ ꯀꯩꯅꯣ ꯑꯣꯏꯔꯣꯏꯕ꯫ ꯑꯆꯧꯕ ꯍꯥꯏꯗꯤ ꯃꯥꯒꯤ ꯔꯨꯠꯇꯨ ꯊꯤꯔꯛꯄ ꯃꯇꯝꯗꯗꯤ ꯉꯁꯥꯏꯒꯤ ꯑꯆꯧ ꯑꯁꯥꯡ, ꯑꯗꯩ ꯕꯤꯖꯤꯅꯦꯁꯃꯦꯟꯁꯤꯡ, ꯄꯣꯂꯤꯇꯤꯁꯤꯌꯥꯟꯁꯤꯡ, ꯑꯗꯩ ꯌꯥꯝ ꯄꯥꯋꯔꯐꯨꯜ ꯑꯣꯏꯕ ꯁꯨꯝꯕꯁꯦ ꯍꯦꯛꯇ ꯌꯥꯎꯔꯝꯕ꯫ ꯁꯨꯝꯕ ꯃꯈꯜꯒꯤ ꯏꯂꯤꯒꯦꯜ ꯑꯣꯏꯕ ꯃꯈꯜꯒꯤ ꯀ꯭ꯔꯥꯏꯝꯁ ꯃꯌꯥꯝꯁꯤꯗꯀꯣ꯫ ꯑꯗꯨꯅ ꯃꯁꯥꯏꯁꯤꯗ ꯑꯩꯈꯣꯏꯒꯤ ꯆꯦꯛꯁꯤꯟꯕ ꯍꯥꯏꯁꯤ ꯃꯁꯤ ꯑꯩꯈꯣꯏ ꯃꯤꯌꯥꯝꯒꯤꯁꯨ ꯌꯥꯝꯅ ꯃꯔꯨꯑꯣꯏꯕ ꯔꯣꯜ ꯑꯃ ꯂꯩꯌꯦꯕ꯫ ꯃꯔꯝꯗꯤ ꯃꯤꯌꯥꯝꯁꯤꯅ ꯑꯩꯈꯣꯏ ꯌꯥꯝ ꯁꯦꯟꯁꯤꯇꯤꯚ ꯑꯣꯏꯗ꯭ꯔꯕ ꯑꯣꯏꯗꯤ, ꯑꯗꯩ ꯌꯥꯝꯅ ꯀꯣꯟꯁꯤꯌꯁ ꯑꯣꯏꯗ꯭ꯔꯕ ꯑꯣꯏꯗꯤ, ꯁꯣꯁꯤꯌꯦꯜ ꯀꯣꯟꯁꯤꯌꯁ ꯑꯣꯏꯗ꯭ꯔꯕ, ꯄꯣꯂꯤꯇꯤꯀꯦꯜ ꯀꯣꯟꯁꯤꯌꯁ ꯑꯣꯏꯗꯕ ꯃꯐꯝꯗꯗꯤ ꯍꯥꯏꯔꯤꯕꯁꯤꯡꯁꯤꯅ ꯃꯈꯣꯏꯅ ꯑꯩꯈꯣꯏꯒꯤ, ꯀꯔꯤ ꯍꯥꯏꯅꯤ, ꯃꯈꯣꯏꯒꯤ ꯍꯥꯔꯚꯦꯁ ꯇꯧꯕ ꯌꯥꯕꯒꯤ ꯑꯗꯨꯒꯨꯝꯕ ꯖꯒꯥ ꯑꯃ ꯑꯣꯏꯗꯣꯔꯤꯅꯦꯕ꯫ ꯑꯗꯨ ꯃꯤꯌꯥꯝꯅ ꯀꯣꯟꯁꯤꯌꯁ ꯑꯣꯏꯕ ꯃꯊꯧ ꯇꯥꯏ, ꯌꯥꯝꯅ ꯃꯤꯍꯨꯠ ꯅꯍꯨꯝꯁꯤꯡꯅ ꯁꯦꯟꯁꯤꯇꯤꯚ ꯑꯣꯏꯅ ꯂꯩꯕ ꯃꯊꯧꯗꯤ ꯇꯥꯔꯤ꯫ ꯑꯗꯨꯕꯨ ꯉꯁꯥꯏ ꯑꯣꯖꯥ ꯆꯤꯡꯂꯦꯟꯁꯨ ꯊꯝꯕꯤꯔꯤꯕ, ꯑꯣꯖꯥ ꯆꯤꯡꯂꯦꯟ ꯏꯁꯥꯃꯛꯇ ꯑꯍꯥꯟꯕꯗ ꯇꯞꯇꯥꯏ ꯊꯥꯒꯠꯂꯒ ꯃꯅꯤꯡ ꯃꯃꯥꯡ ꯊꯠꯂꯒ ꯑꯣꯕ꯭ꯂꯥꯏꯖ ꯇꯧꯍꯟꯕ ꯍꯥꯏꯇꯥꯔꯦ꯫ ꯄꯤꯗ꯭ꯔꯒꯗꯤ ꯑꯣꯖꯥꯁꯤ ꯃꯌꯥꯝ ꯃꯥꯡꯗ ꯆꯪꯁꯤ ꯁꯤꯕ, ꯆꯉꯥꯟ ꯍꯥꯠꯄꯒꯤ ꯐꯤꯕꯝꯗ ꯂꯩꯔꯕꯅꯤꯅ ꯑꯣꯖꯥ ꯆꯤꯡꯂꯦꯟꯁꯨ ꯃꯣꯏꯒꯤ ꯚꯤꯛꯇꯤꯝ ꯑꯣꯏꯕ ꯍꯥꯏꯇꯥꯔꯦ꯫ ꯃꯣꯏꯒꯤꯗꯣ ꯖꯦꯅ꯭ꯋꯤꯟ ꯑꯣꯏꯕ꯭ꯔꯥ ꯑꯣꯏꯗꯕ꯭ꯔꯥ, ꯑꯣꯊꯦꯟꯇꯤꯛ ꯀꯌꯥꯝ ꯑꯣꯏꯒꯦ ꯑꯣꯏꯗꯕ꯭ꯔꯥ ꯈꯪꯗꯕꯤꯗ ꯉꯥꯏꯍꯥꯛꯇꯪꯒꯤ ꯀꯩꯅꯣꯁꯤꯅ, ꯄ꯭ꯔꯣꯕ꯭ꯂꯦꯝꯁꯤꯅ ꯍꯥꯏꯗꯤ ꯑꯣꯕ꯭ꯂꯤꯒꯦꯁꯟꯗꯨꯅ ꯃꯔꯝ ꯑꯣꯏꯗꯨꯅ ꯄꯤꯗ ꯌꯥꯗꯕꯗꯒꯤ ꯄꯤꯕ ꯑꯗꯨꯝ ꯐꯤꯕꯝ ꯂꯥꯛꯇꯣꯏꯅꯤ꯫ ꯑꯗꯨꯒꯤ ꯀꯟꯗꯤꯁꯟ ꯂꯥꯛꯑꯕꯅꯤꯅ, ꯑꯗꯨꯝꯕꯒꯤ ꯐꯤꯕꯝ ꯌꯥꯎꯁꯜꯂꯛꯑꯕꯅꯤꯅ ꯂꯣꯏꯅꯃꯛ ꯑꯗꯨ ꯉꯥꯛꯇꯅꯤ, ꯂꯨꯇꯔ ꯉꯥꯛꯇꯅꯤ, ꯂꯥꯟꯅ ꯁꯤꯖꯤꯟꯅꯒꯦꯅ ꯁꯦꯜ ꯈꯣꯝꯕ ꯂꯥꯛꯄꯅꯤ, ꯅꯠꯇ꯭ꯔꯒ ꯁꯦꯜ ꯈꯣꯝꯃꯝꯕꯅꯤ, ꯈꯥꯏꯔꯝꯕꯅꯤ ꯍꯥꯏꯕꯒꯤ ꯅꯠꯇꯕ, ꯑꯗꯨꯝꯕ ꯈꯔ ꯌꯥꯎꯁꯜꯂꯛꯑꯕꯅꯤꯅ ꯍꯧꯖꯤꯛꯇꯤ ꯆꯦꯛ ꯇꯧꯕ ꯃꯊꯧ ꯇꯥꯔꯕ꯭ꯔꯥ ꯍꯥꯏꯕꯗꯨꯅꯤ꯫ ꯆꯦꯛ ꯇꯧꯅꯕꯒꯤꯗꯃꯛꯇꯗꯤ ꯍꯣꯏ, ꯃꯅꯤꯄꯨꯔꯒ ꯑꯁꯥꯝꯒ ꯑꯗꯨꯒ ꯑꯇꯣꯞꯄ ꯁ꯭ꯇꯦꯠꯁꯤꯡꯒ ꯃꯥꯒꯤ ꯗꯣꯅꯦꯁꯟ ꯇꯧꯕꯒꯤ ꯃꯑꯣꯡ, ꯑꯗꯨꯒ ꯃꯥꯒꯤ ꯂꯝꯗꯨꯒꯤ ꯆꯠꯅꯕꯤ ꯂꯣꯏ ꯈꯦꯠꯅꯔꯝꯒꯅꯤ꯫ ꯈꯦꯠꯅꯕ ꯇꯥꯔꯒꯁꯨ ꯃꯁꯤꯗ ꯑꯩꯈꯣꯏꯒꯤ ꯑꯦꯗꯃꯤꯅꯤꯁꯇ꯭ꯔꯦꯁꯟꯒꯤ ꯃꯥꯏꯀꯩꯗꯒꯤ, ꯒꯚꯔꯟꯃꯦꯟꯠꯀꯤ ꯃꯥꯏꯀꯩꯗꯒꯤ ꯀꯔꯤꯒꯨꯝꯕ ꯑꯦꯛ ꯃꯆꯥꯒꯨꯝꯕ ꯅꯠꯇ꯭ꯔꯒ ꯃꯁꯤꯗ ꯑꯊꯤꯡꯕꯒꯨꯝꯕ ꯊꯝꯕ ꯃꯊꯧ ꯇꯥꯏꯅ ꯈꯟꯕꯤꯕ꯭ꯔꯥ? ꯇꯧꯔꯒꯗꯤ ꯃꯁꯤꯅ ꯍꯦꯟꯅ ꯁꯣꯁꯦꯜ ꯑꯣꯔꯗꯔꯗ ꯀꯥꯏꯔꯛꯀꯅꯤ ꯍꯥꯏꯅ ꯈꯟꯕꯤꯕ꯭ꯔꯥ? ꯑꯩ ꯑꯣꯖꯥ ꯙꯔꯃꯕꯤꯔꯗ ꯂꯥꯛꯆꯒꯦ꯫ ꯍꯧꯖꯤꯛ ꯂꯩꯔꯤꯕ ꯃꯅꯤꯄꯨꯔꯒꯤ ꯃꯥꯒꯤ ꯊꯥꯛꯁꯤꯗꯗꯤ ꯉꯁꯥꯏ ꯑꯣꯖꯥꯅ ꯍꯥꯏꯕꯤꯒꯨꯝꯅꯅꯦ, ꯀꯩꯒꯨꯝꯕ ꯁ꯭ꯄꯣꯔꯠꯁ ꯑꯣꯏꯔꯣ, ꯇꯣꯉꯥꯟ ꯇꯣꯉꯥꯟꯕ ꯃꯥꯒꯤ ꯑꯩꯈꯣꯏꯅ ꯃꯣꯏꯁꯤ ꯒ꯭ꯔꯨꯝ ꯇꯧꯕꯗ ꯀꯥꯟꯅꯩ ꯀꯥꯏꯅ ꯈꯟꯖꯕꯗꯣ, ꯃꯣꯏꯒꯤ ꯑꯣꯏꯅꯗꯤ ꯗꯣꯅꯦꯁꯟ ꯇꯧꯕ ꯀꯥꯏꯗꯦꯅ ꯈꯜꯂꯤ꯫ ꯑꯗꯨꯅ ꯑꯩꯅ ꯈꯟꯕꯗ ꯍꯦꯛꯇ ꯊꯤꯡꯕ ꯅꯠꯇꯕ, ꯑꯩꯈꯣꯏꯒꯤ ꯇꯣꯉꯥꯟꯕ ꯂꯨꯞ ꯈꯔ, ꯇꯣꯉꯥꯟꯕ ꯂꯨꯞ ꯈꯔ, ꯁꯤꯗꯤ ꯕꯣꯜ ꯂꯨꯞꯇꯤ ꯁꯨꯃꯥꯏ ꯁꯨꯃꯥꯏꯅ ꯈꯥꯏꯕ ꯌꯥꯏ ꯈꯣꯠꯄ ꯌꯥꯏ꯫ ꯁꯔꯀꯥꯔꯅ ꯁꯤꯗ ꯃꯤꯠꯌꯦꯡ ꯈꯤꯇꯪ ꯆꯪꯉꯤ ꯍꯥꯏꯕꯒꯤ ꯄꯣꯠ ꯈꯔ ꯇꯧꯍꯟꯕꯗꯤ ꯌꯥꯝ ꯐꯔꯦ꯫ ꯍꯦꯛꯇ 100% ꯑꯗꯨꯗꯨ ꯊꯤꯡꯉꯤ ꯍꯥꯏꯕꯒꯤ ꯅꯠꯇꯕꯗꯀꯣ, ꯃꯔꯝ ꯆꯥꯗ꯭ꯔꯗꯤ ꯊꯤꯡꯕ ꯗꯔꯀꯥꯔ ꯂꯩꯗꯅ꯫ ꯂꯣꯁꯤ ꯀꯔꯤꯝ ꯅꯠꯇꯦꯅ, ꯑꯊꯤꯡꯕꯅꯤ ꯀꯩꯅꯣ꯫ ꯑꯊꯤꯡꯕꯗꯨꯗ ꯃꯔꯝ ꯆꯥꯕꯩ ꯋꯥꯅꯦꯕ꯫ ꯔꯤꯖꯅꯦꯕꯜ ꯔꯦꯁꯇ꯭ꯔꯦꯟꯗꯨꯅꯦꯕ ꯂꯣ ꯍꯥꯏꯁꯦ꯫ ꯑꯗꯨꯒ ꯑꯦꯅꯤ ꯊꯕꯛ ꯑꯃ ꯇꯧꯀꯥꯟꯗ ꯋꯤꯗꯥꯎꯠ ꯑꯦꯅꯤ ꯔꯤꯖꯅꯦꯕꯜ ꯔꯤꯖꯅꯤꯡ ꯂꯩꯇꯕ ꯄꯣꯠ ꯃꯌꯥꯝ ꯑꯃ ꯇꯧꯀꯥꯟꯗ, ꯋꯤꯗꯥꯎꯠ ꯑꯦꯅꯤ ꯔꯦꯁꯇ꯭ꯔꯦꯟ, ꯃꯥꯏ ꯑꯊꯤꯡꯕ ꯔꯦꯁꯇ꯭ꯔꯤꯛꯁꯟ ꯂꯩꯇ꯭ꯔꯒꯗꯤꯀꯣ, ꯑꯦꯛꯖꯤꯁꯇꯤꯡ ꯑꯣꯐ the ꯂꯣꯁꯤ, rule of ꯂꯣꯒꯤ ꯄꯣꯠꯁꯨ ꯂꯩꯇꯦꯗꯅ꯫ ꯑꯗꯨꯅ ꯁꯔꯀꯥꯔꯒꯤꯗꯤ ꯇꯧꯔꯤꯕ ꯄꯣꯠꯁꯤ ꯃꯁꯤ ꯃꯔꯝ ꯆꯥꯗ꯭ꯔꯦ ꯍꯥꯏꯕꯗꯗꯤ ꯑꯗꯨꯝ ꯍꯦꯛꯇ ꯂꯣ ꯑꯃ ꯁꯦꯝꯒꯗꯕꯅꯤ꯫ ꯑꯗꯨꯅ ꯃꯔꯝ ꯑꯣꯏꯗꯨꯅ ꯃꯤꯌꯥꯝꯗ ꯋꯦꯜꯐꯤꯌꯔ ꯂꯩꯗꯣꯏꯅꯦꯕ꯫ ꯇꯧꯐꯝ ꯊꯣꯛꯏ꯫ ꯇꯧꯕꯇꯕꯨ ꯉꯁꯥꯏ ꯍꯥꯏꯖꯕꯗꯣ, ꯑꯩꯈꯣꯏꯒꯤ ꯍꯧꯖꯤꯛꯀꯤ ꯑꯈꯟꯅꯕ ꯈꯔ ꯑꯗꯨꯒꯨꯝꯕꯗꯨꯗꯤ ꯔꯤꯒꯨꯂꯦꯁꯟ ꯑꯃꯗꯤ ꯇꯧꯕꯤꯕ ꯇꯥꯔꯦ꯫ ꯑꯗꯒꯤ ꯑꯃꯅ ꯄ꯭ꯔꯖꯥ ꯑꯩꯈꯣꯏꯅꯁꯨ ꯃꯤꯌꯥꯝꯒꯤ ꯊꯕꯛ ꯇꯧꯖꯔꯤꯕ ꯑꯩꯈꯣꯏꯅꯁꯨ ꯈꯔ ꯈꯟꯕꯤꯕ ꯇꯥꯏꯅ꯫ ꯍꯥꯏꯗꯤ ꯅꯤꯔꯤꯕ ꯄꯣꯠꯇꯤ ꯗꯣꯅꯦꯁꯟꯗꯣ, it should be donation with their wish ꯀꯣ꯫ ꯑꯩꯅ ꯄꯥꯝꯖꯕ ꯊꯥꯛꯇ, ꯑꯩꯅ ꯉꯝꯖꯕ ꯊꯥꯛꯇ ꯁꯤ ꯍꯥꯞꯆꯒꯦ ꯍꯥꯏꯕꯗꯤ ꯑꯦꯛꯁꯦꯞ ꯇꯧꯕ ꯇꯥꯔꯦ꯫ ꯑꯗꯣ ꯉꯁꯥꯏꯒꯤ ꯏꯝꯄꯣꯖꯤꯁꯟꯒꯥꯏꯗꯨꯗꯤ ꯃꯣꯔꯦꯜ ꯑꯣꯕ꯭ꯂꯤꯒꯦꯁꯟ ꯑꯃ ꯂꯩꯕꯗꯧꯅ ꯇꯧꯕ, ꯑꯗꯒꯤ ꯑꯗꯨꯗꯤ ꯇꯣꯛꯄꯤ ꯇꯥꯔꯦꯀꯣ꯫ ꯑꯗꯣ ꯑꯅꯤꯁꯨꯕꯗ ꯑꯩꯈꯣꯏꯒꯤ ꯃꯤ ꯍꯥꯌꯔ ꯇꯧꯕꯗꯣ, ꯑꯗꯨꯝꯇꯒ ꯇꯣꯛꯄꯤ ꯇꯥꯔꯦ꯫ ꯁꯣ ꯂꯣꯡ ꯑꯦꯖ ꯍꯥꯌꯔ ꯇꯧꯔꯤꯉꯩ ꯑꯗꯨꯝ ꯀꯃꯤꯁꯟ ꯂꯩꯕꯅꯤꯅ ꯏꯐ ꯐꯔꯣꯏ ꯅꯠꯇ꯭ꯔꯥ? ꯑꯗꯨꯅ ꯑꯩꯅ ꯈꯟꯕꯗ ꯄꯣꯠ ꯑꯣꯏꯅ ꯂꯧꯕꯗꯨꯁꯨ ꯀꯥꯏꯗꯦꯗꯅ꯫ ꯁꯦ, ꯀꯩꯅꯣꯃꯒꯤ ꯐꯥꯎꯟꯗꯦꯁꯟ ꯇꯧꯒꯗꯕ, ꯐꯥꯎꯟꯗꯦꯁꯟ ꯗꯦ ꯇꯧꯒꯗꯕ ꯂꯨꯞ ꯑꯃꯒꯤ ꯃꯥꯅ ꯐꯥꯎꯟꯗꯦꯁꯟ ꯗꯦꯗꯨꯗ ꯆꯪꯕ ꯄꯣꯠ ꯃꯥ ꯈꯥꯏꯖꯕ ꯌꯥꯏ ꯀꯩꯅꯣ꯫ ꯗꯨꯀꯥꯟ ꯑꯃꯗꯒꯤ ꯆꯦꯡ ꯁꯦꯔ ꯑꯗꯨꯃ, ꯆꯦꯡ ꯕꯦꯒ ꯇꯪꯈꯥꯏ ꯑꯃ ꯄꯤꯕꯤꯔꯛꯀꯦꯔꯗꯤ ꯑꯣꯖꯥ ꯀꯥꯏꯗꯦꯗꯅꯀꯣ꯫ ꯑꯗꯨ ꯇꯧꯕꯤꯒꯦꯔꯥ, ꯑꯗꯥ ꯇꯧꯕꯤꯒꯦꯔꯥ ꯇꯧꯔꯒ ꯇꯧꯐꯝ ꯊꯣꯛꯄꯗꯣ ꯇꯧꯕ ꯑꯗꯨꯝ ꯌꯥꯏꯑꯕ꯫ ꯑꯗꯒꯤꯗꯤ ꯏꯁꯤꯡ ꯃꯥꯏꯁꯤꯡ, ꯑꯗꯒꯤ ꯀꯔꯤ ꯇꯣꯉꯥꯟ ꯇꯣꯉꯥꯟ ꯄꯤꯅꯔꯤꯗꯅ, ꯑꯆꯥ ꯑꯊꯛ ꯑꯗꯨꯝ ꯃꯥꯒꯤ ꯁꯥꯕ, ꯃꯦꯅꯨꯐꯦꯛꯆꯔ ꯇꯧꯕꯁꯦ ꯑꯗꯨꯝ ꯄꯤꯔꯤꯗꯅ꯫ ꯑꯗꯨꯃꯥꯏꯅꯒ ꯄꯣꯠ ꯑꯣꯏꯅꯒ ꯂꯧꯕꯁꯦ, ꯁꯤꯒꯤ ꯆꯠꯅꯕꯤ ꯑꯃꯁꯨ ꯑꯩ ꯂꯩꯕ ꯌꯥꯝ ꯐꯩ ꯈꯜꯂꯤ꯫ ꯑꯗꯨꯒ ꯑꯣꯖꯥꯅ ꯉꯁꯥꯏ ꯍꯥꯏꯕꯤꯕ ꯑꯗꯨꯃꯥꯏꯅꯅꯦ, ꯑꯩꯈꯣꯏꯒꯤꯗꯤ MNC ꯀꯔꯤ ꯀꯔꯤ ꯑꯃ ꯑꯃ ꯌꯥꯝ ꯆꯥꯎꯕ ꯀꯩ ꯀꯩ ꯂꯩꯇ꯭ꯔꯤꯕꯅꯤꯅꯀꯣ, ꯗꯤꯄꯥꯔꯠꯃꯦꯟꯁꯤꯡꯁꯤꯅ ꯈꯔ ꯍꯦꯟꯅ, ꯗꯤꯄꯥꯔꯠꯃꯦꯟ ꯑꯆꯧꯕꯁꯤꯡꯁꯤꯅꯁꯨ ꯃꯥꯏ ꯃꯥꯏꯒꯤ ꯇꯣꯉꯥꯟ ꯇꯣꯉꯥꯟꯕ ꯈꯔꯗꯤ ꯁ꯭ꯄꯣꯟꯁꯔ ꯇꯧꯕ ꯌꯥꯏꯗꯅ꯫ ꯑꯗ ꯑꯗꯨꯒꯨꯝꯕꯁꯤꯅ ꯇꯣꯉꯥꯟꯕ ꯑꯃꯗꯤ ꯑꯣꯏꯔꯦ꯫ ꯑꯗꯨꯒ ꯁꯔꯀꯥꯔꯒꯤ ꯃꯥꯌꯣꯛꯇ ꯑꯩꯈꯣꯏ ꯔꯥꯏꯠꯇꯁꯨ, ꯔꯥꯏꯠ ꯍꯥꯏꯁꯦ ꯚꯣꯇꯤꯡ ꯔꯥꯏꯠ ꯈꯛꯇ ꯄꯣꯂꯤꯇꯤꯀꯦꯜ ꯔꯥꯏꯠ ꯅꯠꯇꯦꯕ꯫ ꯑꯩꯈꯣꯏꯒꯤ right to react against the government ꯀꯣ, if they deviates the willingness of the people ꯀꯣ꯫ ꯄ꯭ꯔꯖꯥꯅ ꯄꯥꯝꯕ ꯄꯣꯠꯇꯕꯨ ꯄꯣꯂꯤꯁꯤ ꯐꯣꯔꯃꯨꯂꯦꯠ ꯇꯧꯔꯗꯕ, ꯏꯝꯄ꯭ꯂꯤꯃꯦꯟ ꯇꯧꯗ꯭ꯔꯀꯥꯟꯗꯗꯤ ꯂꯥꯡꯕ ꯗꯔꯀꯥꯔꯅꯤꯅ꯫ ꯑꯗꯨꯒꯤ ꯃꯨꯚꯃꯦꯟꯗꯨꯒꯤ ꯄꯩꯁꯥꯗꯤ ꯆꯪꯅꯤꯅ ꯑꯗꯨꯁꯨ꯫ ꯑꯗꯨꯗꯤ ꯑꯗꯨ ꯈꯥꯏꯕꯗꯨꯗꯤ ꯃꯣꯏꯗꯤ ꯈꯥꯏꯗꯤ ꯌꯥꯔꯣꯏꯗꯅ꯫ ꯍꯥ? ꯑꯗꯒꯤꯗꯤ ꯑꯗꯨꯕꯨꯗꯤ ꯇꯨꯃꯤꯟꯅ ꯃꯇꯦꯡ ꯄꯥꯡꯉꯤꯁꯨ ꯇꯨꯃꯤꯟꯅ ꯄꯥꯡꯉꯅꯤ, ꯑꯆꯧ ꯑꯁꯥꯡ ꯀꯅꯥꯕꯨ ꯐꯣꯡꯅ ꯄꯥꯡꯉꯔꯣꯏꯗꯅ꯫ ꯑꯗꯨꯒꯨꯝꯕ ꯃꯇꯥꯡꯒ ꯂꯥꯛꯄꯁꯤꯗꯗꯤ ꯉꯁꯥꯏꯒꯤ ꯀ꯭ꯔꯥꯎꯗ ꯐꯟꯁꯦ ꯃꯌꯥꯝꯗꯒꯤ ꯐꯖꯅ ꯈꯣꯝꯃꯒ ꯒ꯭ꯌꯥꯟ ꯇꯥꯍꯟꯕ, ꯊꯥꯏꯅ ꯇꯧꯔꯝꯕꯗꯣ, ꯏꯔꯥꯕꯣꯠꯅ ꯇꯧꯏꯒ ꯍꯥꯏꯁꯦ, ꯏꯔꯥꯕꯣꯠꯇ ꯅꯠꯇꯦ, ꯑꯗꯨꯝ ꯐꯅ ꯁꯥꯡꯅ ꯆꯠꯊꯔꯛꯑꯦꯕ꯫ ꯑꯗꯨꯒꯗꯨ ꯈꯔ ꯍꯧꯗꯣꯛꯄ ꯑꯩ ꯃꯊꯧ ꯇꯥꯕ꯭ꯔꯥ ꯍꯥꯏꯅ ꯑꯩ ꯊꯝꯖꯒꯦ ꯑꯩ ꯃꯥꯏꯀꯩꯗꯒꯤ꯫ ꯑꯣꯀꯦ, ꯀ꯭ꯔꯥꯎꯗ ꯐꯟꯗꯤꯡꯁꯤꯁꯨ ꯀ꯭ꯔꯥꯎꯗꯁꯤꯡꯁꯤꯅ ꯃꯤꯌꯥꯝꯅ ꯚꯣꯂꯨꯟꯇꯔꯤꯂꯤ ꯍꯥꯏꯔꯤꯕ ꯀꯣꯖꯁꯦ, ꯃꯔꯝꯁꯦ ꯈꯪꯉꯀꯥꯟꯗ, ꯑꯣꯀꯦ, ꯑꯩꯒꯤ ꯁꯦꯜꯁꯤ ꯁꯤꯗ ꯆꯠꯇꯣꯏꯅꯤ, ꯁꯤꯒꯤꯗꯃꯛꯇ ꯆꯪꯗꯣꯏꯅꯤ, ꯑꯗꯨꯗꯤ ꯃꯇꯦꯡ ꯄꯥꯡꯕ ꯌꯥꯏꯅ ꯃꯥꯏꯁꯦ ꯍꯥꯏꯗꯨꯅ ꯃꯣꯏꯅ ꯂꯣꯏꯅ ꯃꯁꯤꯗ ꯗꯣꯅꯦꯠ ꯇꯧꯔꯛꯇꯣꯏꯅꯤ꯫ ꯑꯗꯨꯕꯨ ꯍꯧꯖꯤꯛꯀꯤ ꯐꯤꯕꯝ ꯂꯩꯁꯤꯗꯤ ꯃꯣꯔꯦꯜ ꯑꯣꯕ꯭ꯂꯤꯒꯦꯁꯟ ꯑꯃ ꯐꯤꯜ ꯇꯧꯍꯟꯕ, ꯍꯥꯏꯗꯤ ꯑꯩꯅ ꯋꯤꯂꯤꯡꯂꯤ ꯄꯤꯒꯦ ꯍꯥꯏꯅ ꯈꯟꯕꯒꯤ ꯃꯍꯨꯠꯇ ꯅꯪ ꯄꯤꯗ꯭ꯔꯒꯗꯤ ꯅꯪꯗꯣ ꯌꯥꯝ ꯐꯠꯇꯕ ꯃꯤ ꯑꯃ ꯇꯥꯍꯟꯕꯒꯤ ꯃꯑꯣꯡ ꯑꯃ ꯉꯁꯥꯏ ꯑꯣꯖꯥ ꯆꯤꯡꯂꯦꯟꯁꯨ ꯇꯥꯛꯄꯤꯈꯤꯕ, ꯂꯣꯏꯅ ꯐꯖꯅ ꯊꯥꯒꯠꯄꯤꯔꯒ, ꯂꯥꯁꯇ ꯄꯩꯁꯥꯗꯣ ꯄꯤꯗ ꯌꯥꯔꯣꯏꯗꯕ ꯁꯤꯆꯨꯋꯦꯁꯟ ꯂꯥꯛ ꯇꯥꯔꯒꯗꯤ ꯑꯗꯨꯋꯥꯏꯗꯨꯗ ꯈꯤꯇꯪ ꯐꯔꯛ ꯇꯥꯔꯦ ꯍꯥꯏꯕꯅꯤ꯫ ꯑꯗꯨꯒ ꯑꯥꯎꯠꯁꯣꯔꯁ ꯇꯧꯕꯒꯤ, ꯍꯥꯏꯗꯤ ꯃꯤ ꯈꯔ ꯊꯥꯗꯣꯛꯑꯒ ꯑꯥꯎꯠꯁꯣꯔꯁ ꯇꯧꯔꯒ ꯑꯩꯈꯣꯏꯒꯤ ꯁꯦꯜ ꯈꯥꯏꯍꯟꯕ ꯂꯩ ꯇꯥꯔꯒꯗꯤ ꯃꯗꯨꯁꯨ ꯐꯠꯇꯦ ꯍꯥꯏꯕꯅꯤ꯫ ꯑꯗꯨꯝꯕꯗꯨ ꯆꯦꯛ ꯇꯧꯕ ꯃꯊꯧ ꯇꯥꯏꯗꯤ ꯍꯥꯏ꯫ ꯑꯗꯨꯒ ꯃꯤꯌꯥꯝꯁꯨ ꯈꯤꯇꯪ ꯁꯦꯟꯁꯤꯇꯤꯚ ꯑꯣꯏꯅ ꯂꯩꯕ ꯃꯊꯧꯕꯨꯗꯤ ꯇꯥꯏ꯫ ꯑꯗꯨꯕꯨ ꯃꯤꯌꯥꯝꯗꯤ ꯈꯪꯉꯣꯏꯗꯣꯏꯅꯤ, ꯏꯆꯝ ꯆꯝꯅ ꯂꯥꯛꯄ, ꯍꯥꯏꯗꯤ ꯀꯅꯥꯅꯣꯝꯅ ꯁꯦꯜ ꯈꯥꯏꯔꯛꯄ ꯃꯇꯝꯗ ꯅꯠꯇ꯭ꯔꯒ ꯗꯣꯅꯦꯁꯟ ꯂꯧꯒꯦꯅ ꯌꯨꯝꯗ ꯂꯥꯛꯄ ꯃꯇꯝꯗ ꯑꯩꯈꯣꯏꯅ ꯃꯗꯨ ꯃꯣꯏꯁꯦ ꯑꯣꯊꯦꯟꯇꯤꯛ ꯑꯣꯏꯕ꯭ꯔꯥ ꯑꯣꯏꯗꯕ꯭ꯔꯥ ꯍꯥꯏꯕꯁꯨ ꯆꯦꯛ ꯇꯧꯕ ꯉꯝꯃꯣꯏꯗꯣꯏꯅꯤ꯫ ꯑꯗꯨꯅ ꯉꯁꯥꯏꯒꯤ ꯃꯣꯔꯦꯜ ꯑꯣꯕ꯭ꯂꯤꯒꯦꯁꯟ ꯑꯃ ꯃꯌꯥꯝ ꯂꯣꯏ ꯄꯤꯅꯔꯤꯅ ꯑꯩ ꯄꯤꯍꯧꯗ꯭ꯔꯒꯗꯤ ꯑꯩꯗꯪ ꯁꯤꯡꯒꯜ ꯑꯥꯎꯠ ꯇꯧꯕ ꯌꯥꯝ ꯃꯤꯐꯠꯇ ꯇꯥꯒꯗꯧꯅꯤꯅ ꯄꯤꯗ ꯌꯥꯔꯣꯏꯗꯣꯏ ꯋꯥꯐꯝ ꯂꯥꯛꯀꯅꯤ꯫ ꯑꯗꯨꯅ ꯁ꯭ꯋꯥꯏꯁꯤꯗ ꯀꯃꯥꯏꯅ ꯇꯧꯔꯒ ꯃꯣꯏꯈꯩꯗꯤ ꯗꯣꯅꯦꯁꯟ ꯂꯧꯕ ꯌꯥꯅꯤ, ꯁꯨꯝꯕ ꯑꯣꯔꯒꯅꯥꯏꯖꯦꯁꯟꯅ ꯗꯣꯅꯦꯁꯟ ꯂꯧꯕ ꯌꯥꯅꯤꯅ ꯈꯥꯏꯗꯣꯛꯄꯁꯨ ꯑꯃꯨꯛ ꯉꯝꯃꯣꯏꯗꯣꯏꯅꯤ꯫ ꯑꯗꯨꯅ ꯁ꯭ꯋꯥꯏꯁꯤꯗ ꯆꯥꯟꯁ ꯂꯧꯔꯒ ꯑꯗꯨꯝ, ꯆꯥꯟꯁ ꯂꯧꯕ ꯍꯥꯏꯕ ꯇꯥꯔꯦ, ꯃꯤꯑꯣꯏ ꯈꯔ, ꯑꯣꯔꯒꯅꯥꯏꯖꯦꯁꯟ ꯈꯔ ꯑꯗꯨꯝ ꯃꯈꯣꯏꯁꯨ ꯗꯣꯅꯦꯁꯟꯒꯤ ꯀꯩꯅꯣꯁꯤꯗ ꯌꯥꯎꯔꯛꯇꯣꯏꯅꯤ, ꯍꯥꯏꯗꯤ ꯁꯦꯜ ꯈꯥꯏꯕꯒꯤ ꯋꯥꯐꯝꯁꯤ, ꯀ꯭ꯔꯥꯎꯗ ꯐꯟꯗꯤꯡꯁꯤꯗ꯫ ꯑꯗꯨꯅ ꯃꯁꯤ ꯂꯣꯏ ꯆꯦꯛ ꯇꯧꯕꯁꯨ ꯉꯝꯗꯧ ꯃꯥꯟꯗꯦ꯫ ꯀꯔꯤ ꯇꯧꯕ ꯌꯥꯏꯅ ꯈꯟꯕꯤ? ꯑꯩ ꯑꯣꯖꯥꯗ ꯂꯥꯛꯆꯒꯦ, ꯑꯣꯖꯥ ꯁꯅꯥꯇꯣꯝꯕ꯫ ꯑꯩꯈꯣꯏꯒꯤ ꯒꯣꯔꯃꯦꯟ ꯄꯣꯂꯤꯁꯤꯁꯤ ꯀꯔꯝꯍꯥꯏꯅ ꯁꯦꯝꯒꯦ ꯍꯥꯏ ꯀꯥꯟꯗ, ꯑꯩꯈꯣꯏ ꯄ꯭ꯔꯖꯥꯒꯤ ꯑꯄꯥꯝꯕ, ꯄ꯭ꯔꯖꯥꯒꯤ ꯃꯤꯍꯨꯜꯁꯤ ꯌꯦꯡꯉꯀꯥꯟꯗ ꯁꯤ ꯃꯣꯏ ꯄꯣꯂꯤꯁꯤꯁꯤ ꯁꯦꯝꯃꯤꯕꯅꯤ꯫ ꯇꯁꯦꯡꯅ ꯗꯣꯅꯦꯁꯟꯁꯤꯅ ꯃꯅꯤꯄꯨꯔꯁꯤ ꯌꯥꯝ ꯋꯥꯍꯜꯂꯕ, ꯃꯅꯤꯄꯨꯔ ꯄ꯭ꯔꯖꯥꯁꯤ ꯌꯥꯝ ꯋꯥꯍꯜꯂꯒꯗꯤ ꯃꯣꯏ ꯄꯣꯂꯤꯁꯤ ꯁꯦꯝꯕ ꯗꯔꯀꯥꯔ ꯂꯩ꯫ ꯃꯗꯨꯒꯤ ꯁ꯭ꯇꯦꯖꯇꯨ ꯌꯧꯔꯕ꯭ꯔꯥ ꯌꯧꯗ꯭ꯔꯤꯕ꯭ꯔꯥ ꯍꯥꯏꯕꯗꯨꯃꯁꯨ ꯑꯃꯨꯛ ꯈꯟꯅꯕ ꯗꯔꯀꯥꯔ ꯂꯩ꯫ ꯃꯔꯝꯗꯤ ꯑꯩꯈꯣꯏ ꯒꯣꯔꯃꯦꯟ ꯑꯃ ꯍꯥꯏꯁꯦ ꯑꯩꯅ ꯅꯪ ꯑꯩ ꯔꯨꯜ ꯇꯧꯕꯤꯌꯣ ꯍꯥꯏꯅ ꯑꯩꯅ ꯃꯉꯣꯟꯗ ꯚꯣꯠ ꯊꯥꯗꯔꯤꯕꯅꯤ꯫ ꯑꯗ ꯑꯩꯅ ꯇꯁꯦꯡꯅ ꯃꯗꯨ ꯅꯨꯡꯉꯥꯏꯔꯛꯇ꯭ꯔꯒꯗꯤ ꯃꯣꯏꯗ ꯄꯣꯂꯤꯁꯤ ꯁꯦꯝꯃꯣ ꯍꯥꯏꯕ ꯌꯥꯔꯦ ꯃꯣꯏꯅ꯫ ꯑꯗꯨꯕꯨ ꯑꯩꯈꯣꯏ ꯏꯟꯗꯤꯌꯥ, ꯑꯩꯈꯣꯏ ꯗꯤꯃꯣꯀ꯭ꯔꯦꯁꯤ ꯆꯠꯄ ꯍꯥꯏꯁꯦ, ꯑꯁꯤ ꯑꯩꯈꯣꯏꯗ ꯃꯁꯤ ꯕꯔꯗꯟꯅꯦꯅ ꯂꯧꯒꯦꯁꯨ ꯂꯧ, ꯅꯠꯇ꯭ꯔꯒ ꯃꯁꯤ ꯑꯩꯈꯣꯏꯅꯗꯤ ꯗꯤꯛꯇꯦꯇꯔ, ꯃꯣꯅꯥꯔꯀꯤ ꯁꯤꯁꯇꯦꯝ, ꯀꯝꯃꯨꯅꯤꯁ ꯑꯁꯤꯁꯨ ꯅꯠꯇ꯭ꯔꯕꯅꯤꯅ, ꯑꯩꯈꯣꯏꯗꯤ ꯗꯤꯃꯣꯀ꯭ꯔꯦꯁꯤꯅꯤꯅ, ꯁꯪꯕꯤꯙꯥꯟꯅ ꯗꯤꯃꯣꯀ꯭ꯔꯦꯇꯤꯛ ꯀꯟꯇ꯭ꯔꯤ ꯍꯥꯏꯅ ꯍꯥꯏꯔꯤꯕꯅꯤꯅ, ꯑꯩꯈꯣꯏ ꯄ꯭ꯔꯖꯥꯒꯤ, ꯑꯗ ꯄ꯭ꯔꯖꯥ ꯔꯨꯜ ꯇꯧꯔꯤꯕ ꯁꯤ ꯃꯌꯥꯝꯁꯤꯡꯁꯤꯒꯤ ꯑꯋꯥꯕ ꯁꯤꯁꯨ ꯑꯗꯨꯝ ꯑꯩꯈꯣꯏꯁꯨ ꯊꯦꯡꯅꯕ ꯇꯥꯕꯅꯤ꯫ ꯃꯣꯏꯅ ꯇꯧꯔꯛꯄ ꯃꯇꯝꯗ ꯑꯣꯔ ꯑꯦꯛꯁꯟꯁꯤ ꯂꯧꯈꯠꯂꯛꯄ ꯃꯇꯝꯗꯨꯗ ꯑꯩꯒꯤ ꯑꯄꯥꯝꯕꯗꯨ ꯇꯧꯔꯛꯇ꯭ꯔꯦ꯫ ꯃꯁꯤ ꯁꯪꯕꯤꯙꯥꯟꯅ, ꯑꯩꯈꯣꯏꯅꯗꯤ ꯒꯅꯇꯟꯇ꯭ꯔ ꯆꯠꯄ ꯂꯩꯕꯥꯛꯅꯤ, ꯑꯗꯨꯅ ꯁꯪꯕꯤꯙꯥꯟꯅ ꯄꯤꯕ ꯅꯤꯌꯣꯝꯗꯨꯗ ꯆꯠꯂꯕꯅꯤ ꯍꯥꯏꯅ, ꯍꯧꯖꯤꯛ ꯀꯝꯃꯨꯅꯤꯁ ꯀꯟꯇ꯭ꯔꯤꯒ ꯑꯣꯏꯔꯝꯃꯗꯤ ꯑꯣꯔ ꯅꯤꯡꯊꯧ ꯄꯥꯟꯕ ꯂꯩꯕꯥꯛ ꯑꯣꯏꯔꯝꯃꯒꯗꯤ ꯊꯣꯛ ꯍꯦꯛꯇ ꯇꯧꯕ ꯌꯥꯕ꯫ ꯑꯩꯈꯣꯏꯒꯤꯅ ꯃꯗꯨ ꯍꯦꯛꯇꯁꯨ ꯌꯥꯗꯕ꯫ ꯑꯩꯈꯣꯏꯗꯤ ꯒꯅꯇꯟꯇ꯭ꯔ ꯍꯥꯏꯁꯦ ꯃꯁꯤ ꯕꯔꯗꯟꯅꯦꯅ ꯂꯧꯒꯦꯁꯨ ꯌꯥꯔꯦ, ꯂꯧꯗꯕꯁꯨ ꯌꯥꯔꯣꯏ, ꯃꯔꯝꯗꯤ ꯁꯪꯕꯤꯙꯥꯟꯅ ꯄꯤꯔꯝꯃꯕꯅꯦꯕ꯫ ꯑꯗꯨꯅ ꯁꯨꯝꯕ ꯃꯌꯥꯝꯁꯦ ꯃꯨꯟꯅ ꯌꯦꯡꯉꯒ ꯑꯩꯈꯣꯏꯗꯤ ꯊꯕꯛꯇꯨ ꯇꯧꯕ ꯇꯥꯕꯅꯤ꯫ ꯑꯗꯨꯕꯨ ꯍꯧꯖꯤꯛꯀꯤ ꯗꯣꯅꯦꯁꯟꯁꯤꯅ ꯇꯁꯦꯡꯅ ꯋꯥꯍꯜꯂꯒꯗꯤ ꯑꯩꯈꯣꯏꯒꯤ ꯒꯣꯔꯃꯦꯟ ꯄꯣꯂꯤꯁꯤ ꯑꯁꯤ ꯄ꯭ꯔꯖꯥꯒꯤ ꯑꯄꯥꯝꯕꯗꯨ ꯌꯦꯡꯉ ꯁꯦꯝꯗꯣꯔꯤꯕꯅꯦꯕ꯫ ꯑꯗꯨꯕꯨ ꯀꯌꯥꯃꯨꯛ ꯌꯥꯝꯅ ꯋꯥꯔꯒꯦ ꯍꯥꯏꯕꯗꯨ ꯌꯦꯡꯉꯒ ꯃꯣꯏꯒꯤ ꯋꯥꯈꯟꯗꯨ, ꯃꯥꯏꯟ ꯑꯦꯄ꯭ꯂꯤꯀꯦꯁꯟ ꯍꯥꯏꯇꯥꯔꯦ, ꯊꯥꯗꯔꯣ꯫ ꯂꯣꯗꯣ ꯑꯦꯄ꯭ꯂꯥꯏ ꯇꯧꯔꯦ, ꯀꯔꯝ ꯀꯔꯝꯕ ꯂꯥꯎꯊꯣꯛ ꯇꯥꯔꯦ, ꯀꯔꯝ ꯀꯔꯝꯕ ꯃꯈꯜꯒꯤ, ꯉꯁꯥꯏ ꯑꯣꯖꯥ ꯙꯟꯕꯤꯅꯒ ꯍꯥꯏꯔꯤꯕ ꯀꯔꯝ ꯀꯔꯝꯕ ꯃꯈꯜꯒꯤ ꯗꯣꯅꯦꯁꯟ ꯇꯧꯕ ꯌꯥꯏ, ꯁ꯭ꯄꯣꯔꯠꯁꯀꯤꯗꯃꯛꯇ ꯑꯣꯏꯔꯗꯤ ꯌꯥꯏ ꯍꯥꯏꯒꯦꯔꯥ, ꯃꯟꯗꯤꯔ ꯁꯥꯕꯩꯁꯨ ꯌꯥꯏ ꯍꯥꯏꯒꯦꯔꯥ, ꯅꯠꯇ꯭ꯔꯒꯅ ꯑꯇꯩ ꯑꯇꯩ ꯑꯩꯈꯣꯏ ꯗꯦꯁꯇꯤꯇ꯭ꯌꯨꯠ ꯆꯤꯜꯗ꯭ꯔꯦꯟ ꯃꯌꯥꯝ ꯃꯁꯤ ꯁꯦꯝꯒꯠꯅꯅꯕ ꯃꯥꯗꯔ ꯇꯦꯔꯦꯁꯥ ꯕꯤꯁꯀꯨꯠ ꯅꯤꯕ ꯆꯠꯂꯤꯕꯅꯤ꯫ ꯑꯗꯨꯃꯥꯏꯅ ꯇꯧꯗꯅ ꯑꯗꯨꯝꯕꯒꯤ ꯃꯑꯣꯡꯗꯣ ꯀꯔꯤꯒꯤꯅꯣ ꯍꯥꯏꯕꯗꯨꯃ ꯒꯣꯔꯃꯦꯟꯗ ꯑꯦꯄ꯭ꯂꯥꯏ ꯇꯧꯍꯟꯁꯤꯔꯥ? ꯑꯦꯄ꯭ꯂꯥꯏ ꯇꯧꯔ ꯒꯣꯔꯃꯦꯟ "ꯑꯣꯀꯦ, ꯅꯪ ꯗꯣꯅꯦꯁꯟ ꯆꯠꯆꯔꯣ" ꯑꯅ ꯑꯗꯨꯃꯥꯏꯅ ꯂꯥꯎꯊꯣꯛꯄꯤꯒꯦꯔꯥ? ꯅꯠꯇ꯭ꯔꯒꯅ ꯀꯩꯝꯇ ꯋꯤꯗꯥꯎꯠ ꯋꯥꯔꯅꯤꯡ ꯒꯣꯔꯃꯦꯟꯗ ꯄꯥꯎ ꯑꯝꯇ ꯄꯤꯔꯝꯗꯅ ꯍꯦꯛꯇ ꯄꯪꯇꯧ ꯇꯧꯕ, ꯑꯗꯨꯝꯕ ꯑꯟꯆꯦꯛ ꯗꯣꯅꯦꯁꯟ ꯍꯥꯏꯕ ꯇꯥꯔꯦ꯫ ꯗꯣꯅꯦꯁꯟꯗꯨ ꯄꯪꯆꯠ ꯆꯠꯄꯗꯨꯁꯨ ꯌꯥꯍꯟꯗꯕ, ꯃꯔꯝꯗꯤ ꯃꯥꯅ ꯃꯤꯉꯣꯟꯗ ꯑꯟꯗ꯭ꯌꯨ ꯑꯩꯈꯣꯏꯒꯤ ꯍꯔꯥꯁꯃꯦꯟ ꯑꯃꯗꯤ ꯄꯤꯗꯣꯔꯤꯕꯅꯦꯕ꯫ ꯃꯤ ꯏꯃꯨꯡꯗꯨꯗ, ꯃꯥꯡꯒꯣꯟꯗꯨꯗ, ꯁꯨꯃꯥꯡꯗꯨꯗ ꯂꯦꯞꯄꯒ ꯗꯣꯅꯦꯁꯟ ꯄꯤꯌꯣꯅ ꯂꯥꯎꯔꯨꯗꯣꯔꯤꯕꯅꯤ꯫ ꯑꯗꯨ ꯃꯤ ꯊꯣꯡ ꯂꯣꯜꯂꯒ ꯂꯩꯕꯁꯨ ꯌꯥꯎꯔꯤꯕꯅꯤ꯫ ꯑꯗꯨꯗꯤ ꯊꯦꯡꯅꯕ ꯇꯟꯕꯗꯒꯤ꯫ ꯑꯗꯨ ꯃꯌꯥꯝꯁꯤ ꯌꯦꯡꯉꯒ ꯑꯐꯕ ꯑꯃ ꯂꯥꯛꯑꯣ ꯍꯥꯏꯕ ꯇꯥꯔꯦꯅꯦ, ꯈꯟꯅꯕꯁꯤꯗꯒꯤ꯫ ꯃꯗꯨꯅꯦ ꯑꯩ ꯋꯥꯈꯜꯗꯤ꯫ ꯑꯣꯀꯦ꯫ ꯑꯗꯨꯕꯨ ꯗꯣꯅꯦꯁꯟꯁꯤꯅ ꯑꯩꯈꯣꯏ ꯃꯅꯤꯄꯨꯔꯤ ꯃꯤꯌꯥꯝꯁꯦ ꯀꯌꯥꯝ ꯌꯥꯝ ꯋꯥꯍꯜꯂꯒꯦ? ꯋꯥꯍꯜ ꯇꯥꯔꯒꯗꯤ ꯑꯗꯨꯋꯥꯏꯗꯨꯗ ꯔꯦꯒꯨꯂꯦꯁꯟ ꯑꯃ ꯃꯊꯧ ꯇꯥꯗꯧ ꯃꯥꯜꯂꯦ ꯍꯥꯏꯕꯅꯤ꯫ ꯑꯗꯨ ꯋꯥꯍꯟꯗꯕ ꯇꯥꯔꯒꯁꯨ ꯍꯧꯖꯤꯛ ꯂꯩꯔꯤꯕ ꯐꯤꯕꯝꯁꯤꯗ ꯇꯞꯅ ꯇꯞꯅ ꯁꯨꯝ ꯆꯥꯎꯊꯣꯔꯛ ꯇꯥꯔꯒꯗꯤ ꯑꯋꯥꯕꯒꯤ, ꯑꯩꯈꯣꯏ ꯃꯅꯤꯄꯨꯔꯤ ꯃꯤꯁꯤꯡꯁꯤ ꯂꯣꯏ ꯄꯨꯛꯆꯦꯜ ꯆꯥꯎꯕ, ꯑꯗꯨꯒ ꯁꯦꯜ ꯄꯤꯕꯒꯤ ꯃꯇꯦꯡ ꯄꯥꯡꯕꯒꯤ ꯍꯩꯅꯕꯤꯁꯤ ꯑꯉꯥꯡ ꯑꯣꯏꯔꯤꯉꯩꯗꯒꯤ ꯂꯣꯏ ꯇꯝꯕꯤꯔꯛꯄ, ꯑꯩꯈꯣꯏꯒꯤ ꯂꯨ ꯇꯣꯡꯗ ꯌꯥꯎꯔꯛꯄ ꯑꯩꯈꯣꯏꯒꯤ ꯁꯣꯁꯦꯜ ꯐꯦꯕ꯭ꯔꯤꯛ ꯑꯃ ꯑꯣꯏꯕꯅꯤꯅ ꯁꯦꯜ ꯄꯤꯕ, ꯀꯅꯥꯅꯣꯝꯗ ꯃꯇꯦꯡ ꯄꯥꯡꯕ, ꯃꯔꯝ ꯑꯃꯒꯤꯗꯃꯛꯇ ꯑꯩꯈꯣꯏ ꯃꯇꯦꯡ ꯄꯥꯡꯕ ꯍꯥꯏꯕꯁꯦ ꯃꯌꯥꯝ ꯂꯣꯏ ꯆꯥꯎꯊꯣꯛꯆꯕ ꯐꯤꯜ ꯇꯧꯅꯕꯅꯤꯅ, ꯁꯝꯇꯥꯏꯝꯁ ꯉꯝꯃꯛꯇꯕꯗꯨꯗ ꯋꯥꯈꯜꯁꯦ ꯈꯜꯂꯛꯄ, ꯑꯗꯨꯒ ꯃꯌꯥꯝ ꯄꯪꯇꯧꯗ ꯇꯧꯕ ꯈꯛꯇꯪ ꯃꯤꯁ ꯃꯦꯅꯦꯖꯃꯦꯟ ꯃꯥꯟꯕ ꯃꯑꯣꯡ ꯎꯔꯛꯄꯗꯒꯤ ꯍꯧꯖꯤꯛꯇꯤ ꯃꯌꯥꯝ ꯐꯣꯡꯅ ꯍꯥꯏꯅꯔꯛꯄ ꯍꯧꯔꯦ ꯗꯣꯅꯦꯁꯟꯒꯤ ꯃꯇꯥꯡꯁꯤꯗ꯫ ꯑꯟꯆꯦꯛ ꯗꯣꯅꯦꯁꯟ ꯀꯃꯥꯏꯅ ꯄꯪꯇꯧꯗ ꯇꯧꯍꯜꯂꯤꯕꯅꯣ, ꯃꯁꯤ ꯆꯦꯛ ꯇꯧꯕ ꯃꯊꯧ ꯇꯥꯔꯕ ꯍꯥꯏꯕꯅꯤ꯫ ꯑꯗꯨꯗ ꯁ꯭ꯋꯥꯏꯁꯤꯗ ꯑꯟꯆꯦꯛ ꯗꯣꯅꯦꯁꯟꯁꯤ ꯆꯦꯛ ꯇꯧꯒꯦ ꯅꯠꯇ꯭ꯔꯒ ꯃꯁꯤ ꯈꯤꯇꯪ ꯐꯖꯅ ꯇꯧꯍꯟꯒꯦ ꯍꯥꯏꯕꯒꯤ ꯋꯥꯐꯝ ꯑꯃ ꯂꯥꯛꯇꯥꯔꯒꯗꯤ ꯉꯁꯥꯏꯒꯤ ꯗꯣꯅꯦꯁꯟꯅ ꯀꯌꯥꯝ ꯁꯣꯛꯍꯜꯂꯒꯦ ꯍꯥꯏꯕꯒꯤ ꯋꯥꯐꯝꯗꯨꯅꯤ꯫ ꯑꯗꯨꯒ ꯅꯠꯇ꯭ꯔꯒ ꯀꯔꯝ ꯀꯔꯝꯕꯅ ꯃꯔꯝ ꯆꯥꯏ ꯍꯥꯏꯕ ꯈꯟꯗꯣꯛꯄ, ꯃꯗꯨ ꯄ꯭ꯔꯦꯛꯇꯤꯀꯦꯜ ꯑꯣꯏꯅ ꯌꯥꯒꯗꯧꯔꯤꯕ꯭ꯔꯥ ꯍꯥꯏꯕꯒꯤ ꯋꯥꯐꯝꯁꯨ ꯂꯩꯔꯦ꯫ ꯑꯩ ꯑꯣꯖꯥ ꯆꯤꯡꯂꯦꯟꯒꯤꯁꯨ ꯃꯣꯠ ꯂꯧꯖꯒꯦ, ꯀꯔꯤ ꯍꯥꯏꯕꯤꯅꯤꯡꯉꯤ? ꯑꯩꯈꯣꯏ ꯄꯕ꯭ꯂꯤꯛ ꯄ꯭ꯂꯦꯁꯦꯁꯁꯤꯡꯗ, ꯁꯦ ꯃꯥꯔꯀꯦꯠꯇ, ꯀꯩꯊꯦꯜꯗ ꯅꯠꯇ꯭ꯔꯒ ꯁ꯭ꯇ꯭ꯔꯤꯠꯇ ꯇꯧꯕ ꯃꯇꯝꯗꯗꯤ ꯑꯗꯨꯝ ꯂꯩꯔꯝꯒꯅꯤ ꯈꯜꯂꯦ꯫ DC ꯑꯌꯥꯕ ꯆꯪꯉꯦꯕ꯫ ꯍꯥꯏꯗꯤ ꯃꯥꯏ ꯑꯣꯊꯣꯔꯤꯇꯤꯒꯤ ꯑꯌꯥꯕ ꯁꯣꯏꯅ ꯆꯪꯅꯤ꯫ ꯑꯗꯨꯒꯤ ꯆꯦꯗꯨ ꯌꯥꯎꯗꯅ ꯍꯦꯛꯇ ꯆꯠꯄ ꯈꯣꯠꯄ ꯑꯗꯨ ꯌꯥꯔꯣꯏꯕ꯫ ꯑꯣꯀꯦ꯫ ꯑꯗꯣ ꯑꯩꯅ ꯑꯃ ꯄꯟꯖꯅꯤꯡꯕꯅ ꯗꯣꯅꯦꯁꯟ ꯍꯥꯏꯕꯁꯦ ꯌꯥꯝ ꯐꯖꯕ ꯐꯣꯝ ꯑꯃꯅꯦꯕ꯫ ꯃꯤꯌꯥꯝꯒ ꯍꯛꯊꯦꯡꯅꯅ ꯃꯔꯤ ꯂꯩꯅꯕ ꯃꯥꯁ ꯀꯂꯦꯛꯁꯟꯁꯤꯗꯤ꯫ ꯑꯗ ꯃꯥꯁ ꯀꯂꯦꯛꯁꯟꯁꯤꯗ ꯑꯩꯈꯣꯏꯅ ꯑꯃꯨꯛ ꯁꯣꯏꯔꯛꯏꯁꯤꯅ, ꯎꯔꯤꯁꯤꯅ ꯀꯔꯝꯍꯥꯏꯅ ꯎꯒꯦꯗ, ꯑꯩꯈꯣꯏꯒꯤ ꯃꯅꯤ ꯕꯦꯒꯇ ꯍꯥꯞꯆꯤꯟꯕ, ꯍꯥꯏꯗꯤ ꯑꯩꯈꯣꯏꯅ ꯗꯣꯅꯦꯁꯟꯁꯤ ꯄꯤꯔꯀꯥꯟꯗ ꯃꯅꯤ ꯕꯦꯒꯇ ꯍꯥꯞꯆꯤꯟꯕꯒꯤ ꯑꯗꯨꯒꯤ ꯗꯣꯅꯦꯁꯟꯒꯤ ꯐꯣꯝꯁꯤ ꯅꯠꯇꯕ, ꯕꯣꯛꯁ ꯄꯥꯏꯔꯒ ꯆꯠꯄꯁꯦ, ꯍꯥꯏꯗꯤ ꯌꯨꯝ ꯌꯨꯝꯗ ꯕꯣꯛꯁ ꯄꯥꯏꯔꯒ ꯆꯠꯄ꯫ ꯑꯗꯨ ꯑꯣꯏꯔꯒꯗꯤ ꯑꯩꯅ 5 ꯍꯥꯞꯄ, ꯑꯩꯅ 10 ꯍꯥꯞꯄ, 20 ꯍꯥꯞꯄꯗꯨ ꯃꯗꯨ ꯏꯁꯨ ꯑꯣꯏꯔꯔꯣꯏꯕ꯫ ꯑꯗꯒꯤ ꯑꯃꯅ ꯃꯥꯏꯀ꯭ꯔꯣꯐꯣꯟꯗ ꯂꯥꯎꯊꯣꯛꯅꯕꯒꯤ ꯃꯔꯝ ꯑꯣꯏꯗ꯭ꯔꯦ꯫ ꯁꯦ, ꯁꯝꯅ ꯍꯥꯏꯔꯕꯗ ꯃꯥꯅ ꯂꯨꯄꯥ 500, ꯑꯗꯒꯤ ꯑꯗꯨꯒꯤ ꯏꯃꯨꯡꯗꯨꯅ ꯑꯩꯈꯣꯏꯒꯤ ꯑꯦꯗꯨꯅ ꯑꯩꯈꯣꯏꯒꯤ ꯂꯨꯄꯥ 1000, ꯁꯨꯝ ꯁꯨꯝ ꯈꯔ ꯈꯔ ꯆꯥꯎꯈꯠꯂꯛꯑꯒ ꯂꯨꯄꯥ 50ꯒ ꯍꯥꯞꯆꯕꯗꯨꯗꯤ ꯃꯥꯗꯤ ꯂꯩꯕ ꯉꯝꯗ꯭ꯔꯦꯕ, ꯏꯀꯥꯏꯔꯦꯕ꯫ ꯑꯗꯨꯅ ꯃꯥꯒꯤ ꯂꯩꯖꯕ ꯑꯩꯈꯣꯏꯒꯤ ꯌꯦꯟ ꯑꯅꯤ ꯑꯍꯨꯝꯈꯛ ꯂꯩꯖꯕꯗꯨ ꯌꯣꯟꯊꯣꯛꯑꯀꯥꯟꯗ ꯃꯥ ꯄꯩꯁꯥ ꯑꯣꯏꯅ ꯍꯥꯞꯄꯨꯕꯒꯤ ꯍꯣꯔꯦꯟ ꯃꯥꯏꯀ꯭ꯔꯣꯐꯣꯟ ꯂꯥꯎꯊꯣꯔꯛꯑꯗꯕꯅꯤꯅ, ꯂꯩꯀꯥꯏꯗꯅꯤꯀꯣ ꯇꯧꯅꯔꯤꯁꯦ꯫ ꯑꯗꯨꯅ ꯁꯤꯒꯨꯝꯕ ꯃꯈꯜꯒꯤ ꯑꯩꯈꯣꯏ ꯗꯣꯅꯦꯁꯟ ꯍꯥꯏꯕꯁꯦ ꯃꯁꯤ ꯑꯩꯈꯣꯏ ꯀꯝꯄꯤꯇꯤꯁꯟ ꯑꯣꯏꯅ ꯎꯍꯜꯂꯛꯇꯨꯅ ꯇꯧꯔꯛꯏꯁꯤꯗꯤ ꯉꯁꯥꯏꯒꯤ ꯂꯥꯏꯔꯕꯁꯤꯡ, ꯂꯩꯖꯗꯕꯁꯤꯡꯗꯨꯗꯒꯤ ꯊꯣꯔꯛꯄ ꯅꯠꯇꯦꯅ ꯑꯩ ꯉꯁꯥꯏ ꯊꯝꯖꯔꯤꯗꯣ꯫ ꯃꯁꯤ ꯍꯧꯗꯣꯛꯏꯕ ꯀꯥꯡꯕꯨꯁꯦ, ꯃꯁꯤꯅ ꯑꯩꯈꯣꯏꯒꯤ ꯌꯥꯝꯅ ꯅꯤꯡꯊꯤꯖꯅ ꯃꯣꯏꯅ ꯈꯔ ꯇꯣꯛꯄꯤꯕ ꯑꯃ ꯆꯪꯉꯦꯕ꯫ ꯗꯣꯅꯦꯁꯟ ꯄꯤꯖꯒꯦꯅ ꯉꯥꯏ ꯂꯩꯕ ꯀꯥꯡꯕꯨꯁꯦ꯫ ꯑꯗꯨꯅꯤ ꯍꯥꯏꯔꯤꯁꯦ꯫ ꯑꯗꯨꯅ ꯄꯤꯖꯕꯗ ꯊꯣꯏꯅ ꯀꯧꯔꯒ ꯄꯤꯕꯁꯨ ꯌꯥꯎꯔꯤꯕꯅꯤ꯫ ꯃꯔꯝꯗꯤ ꯃꯗꯨ ꯃꯥꯅ ꯀꯥꯟꯅꯩꯌꯦꯕ꯫ ꯑꯗꯨ ꯃꯥꯒꯤꯗꯤ ꯏꯟꯗꯁꯇ꯭ꯔꯤꯅꯦꯕ꯫ ꯃꯉꯣꯟꯗ ꯇꯧꯔꯤꯁꯤ ꯃꯥꯗꯤ ꯑꯦꯛꯁꯄꯦꯟꯗꯤꯆꯔ ꯅꯠꯇꯦ, ꯏꯟꯚꯦꯁꯠꯃꯦꯟꯠꯅꯦꯕ꯫ ꯃꯗꯨꯒꯤ ꯔꯤꯇꯔꯟ ꯁꯣꯏ ꯂꯥꯛꯀꯅꯦꯕ꯫ ꯔꯤꯇꯔꯟ ꯁꯣꯏ ꯂꯥꯛꯀꯅꯤ꯫ ꯑꯗꯨꯅ ꯑꯩꯅ ꯑꯃꯒ ꯑꯔꯣꯏꯕꯗ ꯍꯥꯏꯖꯅꯤꯡꯕꯁꯤ, ꯑꯩꯈꯣꯏꯒꯤ ꯊꯋꯥꯟꯃꯤꯆꯥꯛ ꯃꯁꯤꯡ ꯊꯤꯔꯨꯗ ꯑꯣꯏꯅ ꯊꯥꯈꯤꯕ ꯁꯥꯏꯟꯇꯤꯁ ꯑꯃꯒ, ꯑꯗꯒꯤ ꯑꯩꯈꯣꯏꯒꯤ ꯄꯩꯁꯥ ꯈꯥꯏꯕ ꯃꯁꯤꯡ ꯀꯌꯥꯝ ꯂꯩꯒꯦꯅ ꯃꯅꯤꯄꯨꯔꯗ ꯊꯥꯈꯤꯕ ꯑꯃꯒ, ꯑꯍꯥꯟꯕꯩ ꯊꯋꯥꯟꯃꯤꯆꯥꯛ ꯊꯤꯕ ꯃꯁꯤꯡꯗꯨꯗꯤ ꯃꯁꯤꯡ ꯄꯨꯔ ꯍꯜꯂꯛꯑꯦ, ꯃꯅꯤꯄꯨꯔꯗ ꯄꯩꯁꯥ ꯈꯥꯏꯕ ꯃꯤ ꯃꯁꯤꯡ ꯊꯤꯈꯤꯕꯗꯨꯗꯤ ꯍꯧꯖꯤꯛꯐꯥꯎ ꯍꯜꯂꯛꯇꯦ꯫ ꯉꯁꯥꯏ ꯌꯥꯝꯃꯟꯈꯤꯗꯅꯀꯣ꯫ ꯑꯗꯨꯅ ꯉꯁꯥꯏꯒꯤ ꯃꯅꯤꯄꯨꯔꯗ ꯁꯨꯝꯕ ꯊꯣꯛꯂꯛꯏꯕ ꯃꯌꯥꯝꯁꯦ, ꯃꯁꯤ ꯉꯁꯥꯏ ꯍꯥꯏꯕꯤꯈꯤꯕ ꯑꯩꯈꯣꯏ ꯁ꯭ꯄꯣꯔꯠꯁꯇꯒꯁꯤ ꯁ꯭ꯄꯣꯔꯠꯁ ꯇꯧꯕ ꯗꯔꯀꯥꯔ ꯂꯩꯀꯦ ꯍꯥꯏꯁꯦ, ꯑꯩꯈꯣꯏꯒꯤ ꯒꯚꯔꯟꯃꯦꯟꯠꯁꯤꯅ ꯃꯥꯒꯤ ꯏꯀꯣꯅꯣꯃꯤꯛ ꯑꯦꯛꯇꯤꯚꯤꯇꯤꯁꯇꯒꯤ ꯇꯞꯅ ꯇꯞꯅ ꯋꯤꯗ꯭ꯔꯣ ꯇꯧꯔꯀꯥꯟꯁꯤꯗ ꯉꯁꯥꯏꯒꯤ ꯃꯥꯒꯤ ꯄꯩꯁꯥꯁꯦ ꯊꯥꯗꯔꯛꯇꯕꯁꯦ, ꯃꯗꯨꯒꯤꯗꯤ ꯑꯩꯈꯣꯏ ꯏꯀꯣꯅꯣꯃꯤꯛ ꯄꯣꯂꯤꯁꯤ ꯇ꯭ꯔꯥꯖꯦꯛꯇꯔꯤꯁꯤꯗ ꯌꯥꯎꯖꯔꯤꯅꯦꯕ, ꯏꯀꯣꯅꯣꯃꯤꯛ ꯔꯤꯐꯣꯔꯝꯁꯤꯗ꯫ ꯑꯗꯨꯅ ꯄꯩꯁꯥꯁꯤ ꯏꯀꯪ ꯊꯣꯔꯛꯄ, ꯗꯤꯄꯥꯔꯠꯃꯦꯟꯠ ꯃꯌꯥꯝꯁꯤ ꯏꯀꯪ ꯊꯣꯔꯛꯇꯅ ꯉꯁꯥꯏꯒꯤ ꯃꯁꯤꯒꯤ ꯄꯩꯁꯥꯁꯤ ꯂꯩꯇꯕꯒꯤ ꯑꯋꯥꯕ ꯑꯃ ꯃꯥꯌꯣꯛꯅꯕ ꯇꯥꯟꯖꯥ ꯑꯃ, ꯑꯗꯒꯤ ꯃꯤꯌꯥꯝꯁꯤ ꯁꯦꯟꯊꯣꯛ ꯂꯝꯕꯤꯁꯤ ꯂꯩꯁꯤꯜꯂꯛꯇꯕ, ꯑꯗꯨꯒꯤ ꯄꯣꯠ ꯑꯃꯁꯨ ꯂꯩꯔꯤꯕ꯫ ꯁꯤꯒꯁꯨ ꯍꯧꯖꯤꯛꯀꯤ ꯑꯅꯧꯕ ꯍꯧꯖꯤꯛꯀꯤ ꯍꯥꯏꯒꯠꯂꯛꯏꯕ ꯌꯨꯝ ꯌꯨꯝꯗ ꯆꯪꯗꯅ ꯑꯣꯔꯒꯅꯥꯏꯖ ꯑꯣꯏꯅ ꯈꯥꯏꯔꯤꯕ ꯈꯣꯠꯂꯤꯕ, ꯄꯩꯁꯥ ꯇꯥꯜꯂꯤꯕ ꯈꯣꯠꯂꯤꯕ ꯃꯌꯥꯝꯁꯤꯒꯁꯨ ꯈꯔꯈꯩ ꯑꯗꯨꯝ ꯂꯤꯡꯛ ꯂꯩꯅꯕ ꯄꯣꯠ ꯑꯃꯅꯦꯕ꯫ ꯑꯗꯨꯅ ꯑꯩꯅ ꯑꯔꯣꯏꯕꯗ ꯊꯝꯖꯅꯤꯡꯕꯁꯤ, ꯑꯩꯈꯣꯏꯒꯤ ꯔꯨꯜ ꯁꯦꯝꯕꯤꯔꯤꯕ ꯑꯗꯨꯒ ꯂꯣ ꯁꯦꯝꯕꯤꯔꯤꯕ ꯀꯥꯡꯕꯨꯁꯤꯡꯁꯦ, ꯃꯈꯣꯏꯁꯤ ꯇꯦꯟꯇꯦꯠ ꯑꯣꯏꯗꯕ ꯀꯥꯡꯕꯨꯁꯤꯡꯒꯤ ꯃꯔꯛꯇꯒꯤ ꯂꯥꯛꯇ꯭ꯔꯤ ꯐꯥꯎꯗꯤ ꯁꯤꯒꯤ ꯄ꯭ꯔꯣꯕ꯭ꯂꯦꯝꯁꯤꯗꯤ ꯑꯗꯨꯝ ꯉꯁꯤ ꯑꯩꯈꯣꯏꯒꯤ ꯂꯣꯏꯕ ꯃꯥꯟꯅꯤ꯫ ꯑꯗꯨ ꯃꯁꯤ ꯑꯦꯟꯂꯦꯁ ꯑꯣꯏꯅ sky will be the limit ꯑꯣꯏꯔꯒ ꯂꯩꯅꯦꯕ꯫ ꯑꯗꯨꯅ ꯑꯐꯕ ꯂꯣ ꯃꯦꯀꯔꯁꯦ, ꯃꯁꯤ ꯑꯩꯈꯣꯏ, ꯃꯁꯤ ꯄꯨꯊꯣꯛꯄ ꯑꯃ ꯆꯪꯉꯦꯕ꯫ ꯑꯗꯨꯅ ꯁ꯭ꯋꯥꯏꯁꯤꯗ ꯑꯩꯈꯣꯏꯒꯤ ꯂꯣ ꯃꯦꯀꯔ ꯈꯟꯕꯒꯤ ꯑꯩꯈꯣꯏꯒꯤ ꯃꯇꯥꯡꯁꯦ, ꯁꯤꯁꯨ ꯌꯥꯝ ꯃꯔꯨ ꯑꯣꯏꯕ ꯑꯃꯅꯦ ꯑꯩ ꯊꯝꯖꯅꯤꯡꯉꯤ꯫ Okay, everything is correlated ꯍꯥꯏꯇꯥꯔꯦ, ꯑꯃꯅ ꯑꯃꯗ ꯂꯣꯏꯅ ꯃꯔꯤ ꯂꯩꯅꯔꯝꯕ ꯑꯩꯈꯣꯏꯒꯤ ꯁꯣꯁꯤꯌꯦꯜ ꯐꯦꯕ꯭ꯔꯤꯛꯀꯤ, ꯑꯩꯈꯣꯏꯒꯤ ꯑꯦꯛꯖꯤꯁꯇꯦꯟꯁꯀꯤ ꯌꯥꯝ ꯃꯔꯨ ꯑꯣꯏꯕ ꯄꯣꯠꯁꯛ ꯑꯃ ꯑꯣꯏꯕꯅꯤꯅ, ꯑꯃꯅ ꯑꯃꯗ ꯂꯣꯏ ꯏꯟꯇꯔꯗꯤꯄꯦꯟꯗꯦꯟ, ꯏꯟꯇꯔꯀꯅꯦꯛꯇꯦꯗ ꯑꯣꯏꯕꯅꯤꯅ ꯂꯣꯏꯅꯃꯛꯁꯦ ꯆꯦꯛ ꯇꯧꯕ ꯃꯊꯧ ꯇꯥꯏ꯫ ꯑꯗꯨꯕꯨ ꯍꯧꯖꯤꯛꯀꯤ ꯑꯣꯏꯅꯗꯤ ꯑꯟꯆꯦꯛ ꯗꯣꯅꯦꯁꯟ, ꯈꯥꯏꯕ ꯀꯥꯡꯕꯨꯁꯨ ꯈꯔ ꯊꯣꯛꯄ ꯃꯥꯟꯕꯒꯤ ꯃꯑꯣꯡ ꯂꯩꯔꯤꯕ ꯃꯁꯤ ꯌꯥꯝ ꯐ꯭ꯔꯤꯂꯤ ꯇꯧꯔꯤꯕꯁꯤꯗꯁꯨ ꯈꯔ ꯃꯤꯠꯌꯦꯡ ꯆꯪꯍꯟꯕ ꯃꯊꯧ ꯇꯥꯏ ꯍꯥꯏꯕꯅꯤ꯫ ꯃꯤꯠꯌꯦꯡꯁꯤ ꯀꯗꯥꯏ ꯐꯥꯎꯕ ꯆꯪꯒꯗꯕꯅꯣ, ꯀꯔꯝꯕ ꯃꯑꯣꯡꯗ ꯆꯪꯒꯗꯕꯅꯣ, ꯃꯇꯨꯡ ꯇꯥꯕꯗ ꯑꯟꯆꯦꯛ ꯗꯣꯅꯦꯁꯟ ꯃꯌꯥꯝ ꯑꯃ ꯂꯩꯕ ꯇꯥꯔꯒꯗꯤ ꯂꯩꯍꯟꯗꯅꯕꯒꯤꯗꯃꯛꯇ ꯂꯩꯉꯥꯛꯀꯤ ꯃꯥꯏꯀꯩꯗꯒꯤ ꯀꯔꯤ ꯇꯧꯕ ꯇꯥꯒꯗꯒꯦ? ꯀꯔꯤꯒꯨꯝꯕ ꯂꯩꯉꯥꯛꯀꯤ ꯃꯥꯏꯀꯩꯗ ꯇꯧꯍꯧ ꯇꯥꯔꯒꯗꯤ ꯑꯜꯇꯤꯃꯦꯠꯂꯤ ꯑꯩꯈꯣꯏꯒꯤ ꯃꯣꯕ ꯖꯁꯇꯤꯁ ꯑꯗꯨꯝ ꯂꯥꯛꯄꯁꯨ ꯌꯥꯏ꯫ ꯃꯔꯝ ꯑꯗꯨꯅ ꯃꯗꯨ ꯊꯣꯛꯍꯟꯅꯤꯡꯗꯕ ꯊꯧꯗꯣꯛ ꯃꯌꯥꯝ, ꯑꯩꯈꯣꯏ ꯀꯟꯁꯤꯀ꯭ꯋꯦꯟꯁꯦꯁ ꯃꯌꯥꯝ ꯂꯥꯛꯇꯣꯏꯅꯤ꯫ ꯃꯗꯨ ꯂꯥꯛꯇ꯭ꯔꯤꯉꯩꯗ ꯍꯧꯖꯤꯛ ꯃꯤꯌꯥꯝꯅ ꯐꯣꯡ ꯐꯣꯡ ꯉꯥꯡꯅꯕ ꯍꯧꯔꯛꯂꯕ ꯑꯟꯆꯦꯛ ꯗꯣꯅꯦꯁꯟ ꯂꯩꯔꯕ꯭ꯔꯥ ꯍꯥꯏꯕꯒꯤ ꯋꯥꯍꯪꯁꯤꯒꯤ ꯄꯥꯎꯈꯨꯝꯁꯨ ꯂꯩꯉꯥꯛꯅ ꯊꯤꯗꯣꯛꯐꯝ ꯊꯣꯛꯏ, ꯑꯗꯨꯒ ꯃꯗꯨꯒꯤ ꯃꯇꯤꯛ ꯆꯥꯕ, ꯃꯔꯝ ꯆꯥꯕ ꯁ꯭ꯇꯦꯞꯁꯤꯡꯁꯨ ꯂꯧꯈꯠꯐꯝ ꯊꯣꯛꯏ꯫ ꯑꯣꯟ ꯗꯦꯠ ꯅꯣꯠ, ꯉꯁꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯆꯥꯅ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯆꯤꯡꯂꯦꯟ, ꯑꯣꯖꯥ ꯁꯅꯥꯇꯣꯝꯕ ꯑꯃꯗꯤ ꯑꯣꯖꯥ ꯙꯟꯕꯤꯔ ꯂꯩꯃꯤꯇꯣꯟ ꯉꯁꯤꯒꯤ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯍꯨꯝꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫